ꯅꯠꯇ꯭ꯔꯒ ꯃꯅꯤꯄꯨꯔꯤꯗ ꯋꯥꯔꯤ ꯁꯥꯕ ꯌꯥꯒꯅꯤ꯫ ꯈꯪꯍꯟꯖꯕ, ꯆꯍꯤ ꯈꯨꯗꯤꯡꯒꯤ ꯄꯥꯡꯊꯣꯛꯇꯨꯅ ꯂꯥꯛꯄ ꯗ꯭ꯔꯥꯏꯚꯔꯁ ꯗꯦ ꯑꯣꯕꯖꯥꯔꯕꯦꯁꯟ 33ꯔꯛ ꯁꯨꯕ ꯊꯧꯔꯝ ꯂꯥꯛꯂꯤꯕ ꯖꯅꯋꯥꯔꯤꯒꯤ ꯇꯥꯡ 14, ꯏꯪ 2022, ꯌꯥꯏꯐꯔꯕ ꯏꯔꯥꯏ ꯅꯨꯃꯤꯠ ꯑꯁꯤꯗ ꯏꯕꯣꯌꯥꯏꯃ ꯁꯨꯃꯥꯡ ꯂꯤꯂꯥ ꯁꯪꯂꯦꯟ ꯄꯦꯂꯦꯁ ꯀꯝꯄꯥꯎꯟꯗ ꯄꯥꯡꯊꯣꯛꯆꯔꯒꯅꯤ꯫ ꯊꯧꯔꯝ ꯑꯁꯤꯗ ꯊꯧꯕꯥꯜ ꯗꯤꯁꯇ꯭ꯔꯤꯛꯀꯤ ꯑꯣꯏꯅ ꯍꯥꯏꯀꯠ ꯂꯩꯀꯠ ꯇꯝꯕ ꯆꯠꯄꯤꯅꯤꯡꯕꯁꯤꯡꯅ ꯋꯥꯡꯖꯤꯡ ꯍꯣꯗꯥꯝꯕ ꯃꯅꯤꯡꯗ ꯂꯩꯕ ꯂꯩꯈꯤꯗ꯭ꯔꯕ ꯅꯤꯉꯣꯝꯕꯝ ꯒꯣꯕꯔꯙꯟ ꯁꯤꯡꯍꯒꯤ ꯂꯣꯏꯅꯕꯤ ꯅꯤꯉꯣꯝꯕꯝ ꯑꯣꯡꯕꯤ ꯄ꯭ꯔꯚꯥꯕꯇꯤ ꯗꯦꯕꯤꯗ ꯄꯥꯎ ꯐꯥꯎꯕꯤꯌꯨ꯫ Mobile number 6909683054꯫ ꯑꯃꯨꯛꯀ ꯍꯟꯅ, 6909683054꯫ ꯈꯪꯍꯟꯖꯕ, CBSEꯗ ꯑꯦꯐꯤꯂꯦꯠ ꯇꯧꯔꯕ ꯒ꯭ꯔꯦꯁ ꯀꯣꯇꯦꯖ ꯑꯦꯀꯥꯗꯃꯤ ꯀꯛꯆꯤꯡꯒꯤ ꯄ꯭ꯔꯤ ꯅꯔꯁꯔꯤꯗꯒꯤ ꯀ꯭ꯂꯥꯁ 9 ꯐꯥꯎꯕꯒꯤ ꯑꯣꯟꯂꯥꯏꯟ ꯀ꯭ꯂꯥꯁ ꯂꯥꯛꯂꯤꯕ ꯖꯅꯋꯥꯔꯤꯒꯤ ꯇꯥꯡ 10ꯗꯒꯤ ꯍꯧꯖꯔꯒꯅꯤ꯫ ꯍꯥꯏꯔꯤꯕ ꯀ꯭ꯂꯥꯁꯁꯤꯡ ꯑꯁꯤꯗ ꯃꯃꯥ ꯃꯄꯥ ꯑꯣꯏꯕꯁꯤꯡꯅ ꯑꯗꯣꯝꯒꯤ ꯑꯉꯥꯡꯁꯤꯡꯕꯨ ꯌꯥꯎꯍꯟꯕꯤꯗꯨꯅ ꯈꯨꯗꯣꯡꯆꯥꯕ ꯑꯁꯤ ꯂꯧꯕꯤꯌꯨ꯫ ꯄ꯭ꯔꯤ ꯅꯔꯁꯔꯤꯗꯒꯤ ꯀ꯭ꯂꯥꯁ 5 ꯐꯥꯎꯕꯒꯤ ꯗꯦ ꯕꯣꯔꯗꯤꯡꯒꯤ ꯈꯨꯗꯣꯡꯆꯥꯕꯁꯨ ꯂꯩꯖꯔꯤ, ꯑꯌꯨꯛ ꯄꯨꯡ 7ꯇꯒꯤ ꯅꯨꯡꯊꯤꯜ ꯄꯨꯡ 4 ꯐꯥꯎꯕ꯫ ꯑꯅꯤꯁꯨꯕꯗ, ꯅꯨꯄꯤ ꯃꯆꯥ ꯑꯃꯗꯤ ꯅꯨꯄꯥ ꯃꯆꯥꯁꯤꯡꯒꯤ ꯕꯣꯔꯗꯤꯡꯒꯤ ꯈꯨꯗꯣꯡꯆꯥꯕꯁꯨ ꯄꯤꯖꯔꯤ꯫ ꯒꯚꯔꯟꯃꯦꯟꯠꯀꯤ ꯑꯌꯥꯕ ꯍꯦꯛ ꯐꯪꯕꯒ ꯐꯤꯖꯤꯀꯦꯜ ꯀ꯭ꯂꯥꯁ ꯍꯧꯅꯅꯕ ꯊꯧꯔꯥꯡ ꯇꯧꯗꯨꯅ ꯂꯩꯖꯔꯤ꯫ ꯈꯪꯍꯟꯖꯔꯤꯕ KSH ꯆꯥꯎꯕꯁꯤꯡ, ꯄ꯭ꯔꯤꯟꯁꯤꯄꯥꯜ, ꯒ꯭ꯔꯦꯁ ꯀꯣꯇꯦꯖ ꯑꯦꯀꯥꯗꯃꯤ, ꯀꯛꯆꯤꯡ꯫ ꯑꯀꯨꯞꯄ ꯃꯔꯣꯜꯒꯤꯗꯃꯛ 9366424189, ꯑꯃꯨꯛꯇꯪꯒ ꯍꯟꯅ, 9366424189꯫ ꯂꯥꯌꯦꯡꯖꯔꯤ, ꯂꯥꯌꯦꯡꯖꯔꯤ꯫ ꯄꯥꯇꯣꯟ ꯃꯦꯃꯣꯔꯤꯌꯦꯜ ꯑꯥꯌꯨꯔꯕꯦꯗꯤꯛ ꯖꯣꯟꯗꯤꯁ ꯀ꯭ꯂꯤꯅꯤꯛ, ꯍꯩꯔꯣꯛ ꯄꯥꯔꯠ 3, ꯆꯝꯄꯥꯊꯣꯡ ꯔꯣꯗ, ꯊꯧꯕꯥꯜ ꯗꯤꯁꯇ꯭ꯔꯤꯛ, ꯃꯅꯤꯄꯨꯔ꯫ ꯌꯨ ꯊꯛꯄꯗꯒꯤ ꯂꯤꯚꯔ ꯆꯥꯎꯊꯣꯛꯄ, ꯂꯤꯚꯔ ꯁꯤꯔꯣꯁꯤꯁ ꯑꯣꯏꯔꯛꯀꯗꯕ, ꯄꯨꯛ ꯀꯟꯈꯠꯄ, ꯃꯤꯠ ꯑꯃꯗꯤ ꯍꯛꯆꯥꯡꯗ ꯍꯪꯒꯥꯝ ꯃꯄꯥꯟ ꯃꯆꯨ ꯀꯥꯔꯛꯄ ꯑꯃꯗꯤ ꯄꯣꯛꯄꯗ ꯉꯥꯏꯔꯤꯕ ꯑꯉꯥꯡꯁꯤꯡꯗ ꯖꯣꯟꯗꯤꯁ ꯅꯥꯔꯛꯄ ꯈꯨꯗꯤꯡꯃꯛ ꯑꯁꯤ ꯃꯇꯝ ꯆꯥꯅ ꯇꯥꯟꯅꯕꯤꯍꯧ꯫ ꯂꯤꯚꯔ ꯀꯦꯟꯁꯔꯗꯒꯤ ꯀꯟꯍꯧꯁꯤ꯫ ꯂꯥꯌꯦꯡꯕꯒꯤ ꯁꯦꯜ ꯂꯧꯖꯔꯣꯏ꯫ ꯃꯤꯌꯥꯝꯒꯤꯗꯃꯛ ꯂꯩꯖꯔꯦ ꯊꯣꯛꯆꯣꯝ ꯅꯤꯂꯆꯟꯗ꯭ꯔ ꯁꯤꯡ, ꯐꯤꯖꯤꯁꯤꯌꯥꯟ ꯏꯟ ꯖꯣꯟꯗꯤꯁ, ꯍꯩꯔꯣꯛ ꯄꯥꯔꯠ 3, ꯆꯝꯄꯥꯊꯣꯡ, ꯏꯟꯇꯔꯅꯦꯁꯅꯦꯜ ꯑꯦꯋꯥꯔꯗꯤ 2013, ꯅꯦꯄꯥꯜ ꯑꯃꯗꯤ ꯀꯥꯊꯃꯥꯟꯗꯨ꯫ ꯑꯀꯨꯞꯄ ꯃꯔꯣꯜꯒꯤꯗꯃꯛ ꯀꯣꯜ ꯇꯧꯕꯤꯌꯨ 9862498264, ꯂꯣꯏꯅꯅ 8014220728꯫ ꯑꯋꯥꯕ ꯐꯣꯡꯗꯣꯛꯄ꯫ ꯋꯥꯡꯖꯤꯡ ꯇꯦꯟꯊꯥ ꯀꯦꯟꯗ꯭ꯔꯒꯤ ꯃꯤꯍꯨꯠ ꯑꯣꯏꯖꯗꯨꯅ ꯑꯩꯍꯥꯛꯅ ꯃꯤꯅꯤꯁꯇꯔ ꯑꯣꯏꯔꯤꯉꯩꯗ ꯋꯥꯡꯖꯤꯡ ꯈꯨꯟꯖꯥꯒꯤ ꯃꯤꯑꯣꯏꯁꯤꯡꯒ ꯇꯥꯟꯅꯖꯗꯨꯅ ꯋꯥꯡꯖꯤꯡ ꯈꯨꯟꯖꯥꯕꯨ ꯏꯀꯥꯏ ꯈꯨꯝꯅꯖꯕ ꯎꯠꯆꯕ ꯑꯣꯏꯅ ꯋꯥꯡꯖꯤꯡ ꯅꯤꯡꯊꯧ ꯁꯪꯂꯦꯟ ꯑꯃꯗꯤ ꯃꯤꯌꯥꯝ ꯇꯤꯟꯐꯝ ꯁꯪꯂꯦꯟ ꯍꯥꯏꯕꯗꯤ ꯒꯦꯂꯦꯔꯤ ꯀꯠꯆꯗꯨꯅ ꯆꯍꯤꯒꯤ ꯋꯥꯡꯖꯤꯡ ꯅꯤꯡꯊꯧ ꯂꯥꯏꯔꯦꯝꯕ ꯂꯥꯏꯔꯦꯝꯕꯤ ꯍꯔꯥꯎꯕꯒꯤ ꯊꯧꯒꯜꯂꯣꯏ ꯑꯣꯏꯔꯤꯕꯤ ꯋꯥꯡꯖꯤꯡ SK ꯂꯩꯀꯥꯏꯗꯒꯤ ꯏꯃꯥ ꯃꯥꯏꯕꯤ ꯑꯍꯟꯊꯦꯝ ꯁꯣꯔꯣꯖꯤꯅꯤ ꯂꯩꯃꯅ ꯃꯅꯨꯡ ꯃꯇꯝ ꯆꯥꯗꯅ ꯂꯥꯏꯅꯥ ꯑꯃꯗꯒꯤ ꯆꯠꯂꯤꯕ ꯊꯥ ꯑꯁꯤꯒꯤ ꯇꯥꯡ 4ꯗ ꯅꯨꯡꯁꯤꯖꯔꯕ ꯃꯍꯥꯛꯀꯤ ꯏꯃꯨꯡ ꯃꯅꯨꯡ ꯃꯔꯨꯞ ꯃꯄꯥꯡ ꯈ꯭ꯋꯥꯏ ꯄꯨꯝꯅꯃꯛꯄꯨ ꯊꯥꯗꯣꯛꯂꯒ ꯃꯄꯨꯒꯤ ꯂꯩꯀꯣꯜꯗ ꯂꯩꯔꯥꯡ ꯂꯩꯅꯝ ꯑꯣꯏꯅ ꯈꯣꯡꯗꯣꯏꯈꯤꯕꯗ ꯇꯥꯏꯕꯪ ꯃꯤꯑꯣꯏꯕ ꯑꯣꯏꯕ ꯑꯩꯈꯣꯏꯅ ꯅꯤꯡꯉꯝꯍꯧꯗꯕ ꯑꯃꯗꯤ ꯅꯨꯡꯉꯥꯏꯖꯍꯧꯗꯕꯒꯤ ꯆꯩꯅꯥ ꯑꯗꯨ ꯃꯤꯌꯥꯝꯗ ꯑꯋꯥꯕ ꯐꯣꯡꯗꯣꯛꯆꯕꯒꯤ ꯄꯥꯎꯖꯦꯜ ꯗꯥꯏꯃꯟ ꯔꯦꯗꯤꯑꯣꯒꯤ ꯃꯇꯦꯡ ꯂꯧꯖꯔꯒ ꯄꯤꯖꯔꯤ꯫ ꯑꯋꯥꯕ ꯐꯣꯡꯗꯣꯛꯆꯔꯤꯕ ꯃꯣꯏꯔꯥꯡꯊꯦꯝ ꯍꯦꯃꯟꯇ, ꯐꯣꯔꯃꯔ ꯃꯤꯅꯤꯁꯇꯔ꯫ ꯀꯕꯤꯔꯥꯅꯤ ꯐꯨꯟꯗ꯭ꯔꯩꯃꯌꯨꯝ ꯖꯨꯕꯦꯗꯥꯕꯨ ꯊꯥꯒꯠꯄ ꯐꯣꯡꯗꯣꯛꯆꯔꯤ꯫ ꯅꯨꯡꯁꯪꯅ ꯃꯇꯝ ꯁꯥꯡꯅ ꯅꯥꯕ, ꯆꯤꯛꯄ ꯄꯣꯝꯕ, ꯈꯣꯡ ꯍꯥꯝꯕ ꯌꯥꯗꯕ, ꯏ ꯇꯥꯕ, ꯈꯣꯡ ꯇꯣꯏꯅ ꯇꯣꯏꯅ ꯍꯥꯝꯅꯤꯡ ꯍꯥꯝꯅꯤꯡ ꯇꯧꯕ, ꯍꯥꯝꯕ ꯌꯥꯗꯕ, ꯈ꯭ꯋꯥꯡ ꯅꯥꯕ, ꯂꯦꯡꯕꯥꯟ ꯅꯥꯕ ꯈꯨꯗꯤꯡꯃꯛ ꯑꯗꯨ ꯍꯤꯗꯥꯛ ꯑꯃꯨꯛꯇꯪ ꯊꯛꯄꯗ ꯄꯨꯡꯐ ꯐꯔꯦ ꯍꯥꯏꯅ ꯃꯦꯗꯥꯝꯕꯨ ꯍꯟꯅ ꯍꯟꯅ ꯊꯥꯒꯠꯄ ꯐꯣꯡꯗꯣꯛꯆꯔꯤ꯫ ꯊꯥꯒꯠꯄ ꯐꯣꯡꯗꯣꯛꯆꯔꯤꯕ ꯑꯌꯤꯡꯕꯤ ꯊꯥꯡꯒ꯫ ꯊꯥꯒꯠꯄ ꯐꯣꯡꯗꯣꯛꯆꯔꯤꯕ ꯊꯣꯛꯆꯣꯝ ꯕꯩꯒꯆꯟꯗ꯭ꯔ, ꯂꯩꯁꯥꯡꯊꯦꯝ ꯑꯋꯥꯡ ꯂꯩꯀꯥꯏ꯫ ꯊꯥꯒꯠꯄ ꯐꯣꯡꯗꯣꯛꯆꯔꯤꯕ ꯍꯩꯁꯅꯥꯝ ꯇꯣꯝꯕ ꯁꯤꯡ, ꯏꯊꯥꯏ ꯀꯣꯝꯄꯨꯛ꯫ ꯊꯥꯒꯠꯄ ꯐꯣꯡꯗꯣꯛꯆꯔꯤꯕ ꯁꯂꯤꯃꯥ, ꯂꯤꯂꯣꯡ ꯗꯥꯝ꯫ ꯊꯥꯒꯠꯄ ꯐꯣꯡꯗꯣꯛꯆꯔꯤꯕ ꯍꯩꯁꯅꯥꯝ ꯁꯥꯟꯇꯤꯀꯨꯃꯥꯔ ꯁꯤꯡ, ꯊꯥꯡꯒ ꯍꯩꯁꯅꯥꯝ꯫ ꯊꯥꯒꯠꯄ ꯐꯣꯡꯗꯣꯛꯆꯔꯤꯕ ꯁꯣꯒꯥꯏꯖꯝ ꯇꯣꯟꯗꯣꯟ ꯗꯦꯕꯤ, ꯀꯛꯆꯤꯡ꯫ ꯊꯥꯒꯠꯄ ꯐꯣꯡꯗꯣꯛꯆꯔꯤꯕ ꯃꯨꯃꯩ ꯂꯣꯡꯃꯩ, ꯃꯍꯥꯕꯂꯤ꯫ ꯊꯥꯒꯠꯄ ꯐꯣꯡꯗꯣꯛꯆꯔꯤꯕ ꯄ꯭ꯔꯚꯥꯕꯇꯤ, ꯂꯝꯂꯥꯏ꯫ ꯊꯥꯒꯠꯄ ꯐꯣꯡꯗꯣꯛꯆꯔꯤꯕ ꯌꯨꯝꯅꯥꯝ ꯇꯣꯝꯄꯣꯛꯄ ꯃꯩꯇꯩ, ꯂꯥꯡꯃꯩꯗꯣꯡ꯫ ꯈꯟꯅꯕꯤꯌꯨ ꯇꯥꯟꯅꯕꯤꯌꯨ, ꯀꯕꯤꯔꯥꯅꯤ ꯐꯨꯟꯗ꯭ꯔꯩꯃꯌꯨꯝ ꯖꯨꯕꯦꯗꯥ, ꯕꯦꯡꯒꯨꯟ ꯃꯈꯥ ꯃꯦꯟ ꯔꯣꯗ꯫ ꯑꯀꯨꯞꯄ ꯃꯔꯣꯜꯒꯤꯗꯃꯛ ꯀꯣꯟꯇꯦꯛ ꯅꯝꯕꯔ ꯄꯤꯖꯔꯤ, 9402783274꯫ ꯑꯃꯨꯛꯇꯪꯒ ꯍꯟꯅ, 9402783274꯫ ꯂꯨꯋꯥꯡ ꯑꯉꯣꯝ ꯄꯣꯛꯄ ꯄꯣꯛꯄꯒꯤ ꯄꯥꯎꯖꯦꯜ꯫ ꯂꯨꯋꯥꯡ ꯑꯉꯣꯝ ꯄꯣꯛꯄꯒꯤ ꯊꯧꯅꯤ ꯊꯧꯔꯝ ꯂꯥꯛꯂꯤꯕ ꯇꯥꯡ 14 ꯊꯥ 1 ꯏꯪ 2022 ꯋꯥꯛꯆꯤꯡꯒꯤ 12ꯅꯤ ꯄꯥꯟꯕ ꯏꯔꯥꯏ ꯅꯨꯃꯤꯠꯀꯤ ꯑꯌꯨꯛꯀꯤ ꯄꯨꯡ 6ꯀ ꯃꯤꯅꯤꯠ 3ꯗꯒꯤ ꯂꯥꯡꯄꯣꯛꯇ ꯂꯩꯕ ꯏꯕꯨꯙꯧꯒꯤ ꯁꯪꯂꯦꯟꯗ ꯄꯥꯡꯊꯣꯛꯆꯔꯒꯅꯤ꯫ ꯀꯣꯚꯤꯗꯅ ꯃꯔꯝ ꯑꯣꯏꯗꯨꯅ ꯂꯥꯏꯒꯤ ꯑꯣꯏꯕ ꯊꯧꯔꯝꯇꯃꯛ ꯄꯥꯡꯊꯣꯛꯆꯔꯒꯅꯤ꯫ ꯑꯔꯥꯞꯄ ꯑꯃꯗꯤ ꯑꯅꯛꯄꯗ ꯂꯩꯕꯤꯔꯤꯕ ꯁꯥꯒꯩ ꯖꯥꯠ ꯄꯨꯝꯅꯃꯛꯅ SOP ꯉꯥꯛꯅ ꯁꯔꯨꯛ ꯌꯥꯕꯤꯅꯕ ꯈꯪꯍꯟꯖꯔꯤ꯫ ꯄꯥꯎꯖꯦꯟꯖꯔꯤꯕ ꯂꯨꯋꯥꯡ ꯑꯉꯣꯝ ꯄꯣꯛꯄ ꯊꯧꯒꯜꯂꯨ ꯂꯥꯡꯄꯣꯛ, 98569445 9856944856꯫ ꯑꯃꯨꯛꯇꯪꯒ ꯍꯟꯅ, 9856944856꯫ ꯃꯌꯦꯡꯕꯝ ꯁꯥꯒꯩꯒꯤ ꯄꯥꯎꯖꯦꯜ꯫ ꯂꯥꯛꯂꯤꯕ ꯋꯥꯛꯆꯤꯡꯒꯤ 12ꯅꯤ ꯄꯥꯟꯕ ꯏꯔꯥꯏ ꯅꯨꯃꯤꯠ, ꯇꯥꯡ 14, ꯊꯥ 1, ꯏꯪ 2022, ꯑꯌꯨꯛ ꯑꯉꯟꯕꯗꯒꯤ ꯍꯧꯅ ꯆꯍꯤꯒꯤ ꯍꯩꯀꯠ ꯂꯩꯀꯠ ꯆꯥꯛꯂꯣꯟ ꯀꯠꯄ ꯏꯔꯥꯠ ꯊꯧꯅꯤꯕꯒꯤ ꯊꯧꯔꯝ ꯃꯌꯦꯡꯕꯝ ꯁꯥꯒꯩ ꯑꯄꯣꯛꯄꯒꯤ ꯁꯪꯂꯦꯟ, ꯀꯛꯆꯤꯡ ꯗꯤꯁꯇ꯭ꯔꯤꯛꯀꯤ ꯋꯥꯕꯒꯥꯏ ꯊꯤꯡꯉꯦꯜ ꯂꯩꯀꯥꯏꯗ ꯂꯩꯕꯗ ꯄꯥꯡꯊꯣꯛꯆꯔꯒꯅꯤ꯫ ꯊꯧꯔꯝ ꯑꯁꯤꯗ ꯑꯅꯛꯄ ꯑꯃꯗꯤ ꯑꯔꯥꯞꯄꯗ ꯂꯩꯕꯤꯔꯤꯕ ꯑꯍꯜ ꯂꯃꯟ, ꯏꯃꯥ ꯏꯕꯦꯜ, ꯏꯆꯤꯜ ꯏꯅꯥꯎ, ꯏꯆꯦ ꯏꯆꯜ ꯈ꯭ꯋꯥꯏ ꯈꯤꯕꯤꯛꯅ ꯃꯇꯝ ꯆꯥꯅ ꯂꯦꯡꯕꯤꯔꯛꯇꯨꯅ ꯊꯧꯔꯝ ꯑꯁꯤꯕꯨ ꯃꯄꯨꯡ ꯐꯥꯍꯟꯕꯤꯔꯅꯕ ꯍꯥꯏꯖꯔꯤ꯫ ꯄꯥꯎꯖꯦꯟꯖꯔꯤꯕ ꯃꯌꯦꯡꯕꯝ ꯔꯥꯃꯦꯁ꯭ꯋꯔ ꯃꯩꯇꯩ, ꯃꯌꯦꯡꯕꯝ ꯁꯥꯒꯩ ꯑꯄꯣꯛꯄ ꯀꯃꯤꯇꯤ, ꯋꯥꯕꯒꯥꯏ ꯊꯤꯡꯉꯦꯜ ꯂꯩꯀꯥꯏ, ꯀꯛꯆꯤꯡ ꯗꯤꯁꯇ꯭ꯔꯤꯛ, 9856765515꯫ ꯑꯃꯨꯛꯇꯪ ꯍꯟꯅ, 9856765515꯫ ꯂꯥꯌꯦꯡꯖꯔꯤ, ꯂꯥꯌꯦꯡꯖꯔꯤ꯫ ꯁ꯭ꯇꯦꯠ ꯑꯃꯗꯤ ꯅꯦꯁꯅꯦꯜ ꯑꯦꯋꯥꯔꯗ ꯐꯪꯂꯕ MD ꯖꯤꯌꯥ ꯎꯂꯛ ꯎꯁꯝꯅ BP ꯅꯨꯡꯁꯪ, ꯄꯨꯛꯇ ꯒ꯭ꯌꯥꯁꯇ꯭ꯔꯤꯛ ꯀꯥꯕ, ꯇꯥꯡ ꯇꯥꯡ ꯆꯤꯛꯄ, ꯁꯥꯏꯅꯁ, ꯇꯣꯟꯁꯤꯜ, ꯑꯥꯁꯃꯥ, ꯈ꯭ꯋꯥꯡ ꯅꯥꯕ, ꯁꯤꯡꯂꯤ ꯅꯥꯎꯔꯤ ꯁꯣꯟꯊꯕ, ꯈꯣꯡꯌꯥ ꯁꯥꯕ, ꯅꯨꯄꯤꯒꯤ ꯑꯣꯏꯕ ꯂꯥꯏꯅꯥꯁꯤꯡ ꯂꯥꯌꯦꯡꯖꯔꯤ꯫ ꯂꯥꯌꯦꯡꯖꯔꯤꯕ ꯃꯐꯝ ꯃꯔꯤ ꯊꯣꯛꯅ ꯊꯝꯖꯔꯤ꯫ ꯑꯍꯥꯟꯕꯗ ꯀꯦꯀ꯭ꯔꯨ ꯚꯤꯂꯥ ꯅꯣꯔꯊ AOC opposite ꯀꯦꯀ꯭ꯔꯨꯄꯥꯠꯇ ꯑꯌꯨꯛ ꯄꯨꯡ 10ꯗꯒꯤꯅ ꯅꯨꯃꯤꯗꯥꯡꯋꯥꯏꯔꯝ ꯄꯨꯡ 5 ꯐꯥꯎꯕ ꯂꯥꯌꯦꯡꯖꯔꯤ꯫ ꯑꯅꯤꯁꯨꯕꯗ ꯃꯌꯥꯡ ꯏꯝꯐꯥꯜ ꯀꯣꯟꯆꯥꯛ ꯕꯖꯥꯔꯗ ꯑꯌꯨꯛ ꯄꯨꯡ 6ꯇꯒꯤ ꯑꯌꯨꯛ ꯄꯨꯡ 9 ꯐꯥꯎꯕ ꯂꯥꯌꯦꯡꯖꯔꯤ꯫ ꯑꯍꯨꯝꯁꯨꯕꯗꯅ ꯌꯥꯏꯔꯤꯄꯣꯛ ꯕꯥꯃꯣꯟ ꯂꯩꯀꯥꯏ ꯀꯕꯔꯁꯇꯥꯟ ꯔꯣꯗꯇ ꯌꯨꯝꯁꯀꯩꯁ ꯅꯨꯃꯤꯠ ꯑꯃꯗꯤ ꯊꯥꯡꯖ ꯅꯨꯃꯤꯠ ꯈꯨꯗꯤꯡꯒꯤ ꯑꯌꯨꯛ ꯄꯨꯡ 10ꯗꯒꯤꯅ ꯅꯨꯡꯊꯤꯜ ꯄꯨꯡ 4 ꯐꯥꯎꯕ ꯂꯥꯌꯦꯡꯖꯔꯤ꯫ ꯃꯔꯤꯁꯨꯕꯗ ꯑꯣꯜ ꯕꯖꯥꯔ ꯖꯧꯃꯤ ꯀꯣꯂꯣꯅꯤ ꯁꯤꯁꯤꯄꯨꯔꯗ ꯂꯥꯌꯦꯡꯖꯔꯤ꯫ ꯍꯦꯟꯅ ꯑꯀꯨꯞꯄ ꯃꯔꯣꯜ ꯈꯪꯕꯤꯅꯤꯡꯕꯁꯤꯡꯅ ꯀꯣꯜ ꯇꯧꯕꯤꯔꯛꯎ, 8414825323꯫ ꯑꯃꯨꯛꯀ ꯍꯟꯅ, 8414825323꯫ ꯀꯔꯤꯒꯨꯝꯕ ꯑꯗꯣꯝ ꯑꯅꯥ ꯂꯥꯌꯦꯡꯕꯗ ꯁꯦꯜ ꯌꯥꯝꯅ ꯆꯪꯕꯒꯤ ꯑꯋꯥꯕ ꯃꯥꯌꯣꯛꯅꯔꯕ ꯑꯃꯗꯤ ꯑꯅꯥ ꯂꯥꯌꯦꯡꯕꯒꯤ ꯃꯇꯥꯡꯗ ꯈꯪꯅꯤꯡꯕ ꯏꯟꯐꯣꯔꯃꯦꯁꯟ ꯀꯌꯥ ꯐꯪꯗꯕꯒꯤ ꯑꯋꯥꯕ ꯃꯥꯌꯣꯛꯅꯔꯕ, ꯋꯥꯕꯤꯔꯒꯅꯨ, ꯏꯟꯗꯤꯌꯥ ꯍꯦꯜꯊ ꯀꯥꯔꯗ ꯑꯦꯞꯀꯤ ꯃꯇꯦꯡꯅ ꯑꯅꯥ ꯂꯥꯌꯦꯡꯕꯗ ꯄꯩꯁꯥ ꯆꯪꯕ ꯍꯟꯊꯍꯟꯕ ꯑꯃꯗꯤ ꯑꯅꯥ ꯂꯥꯌꯦꯡꯕꯒ ꯃꯔꯤ ꯂꯩꯅꯕ ꯏꯟꯐꯣꯔꯃꯦꯁꯟ ꯀꯌꯥ ꯂꯥꯏꯅ ꯐꯪꯕ ꯌꯥꯔꯦ꯫ ꯏꯟꯗꯤꯌꯥ ꯍꯦꯜꯊ ꯀꯥꯔꯗꯀꯤ ꯃꯦꯝꯕꯔꯁꯤꯞ ꯑꯣꯏꯕ ꯃꯤꯑꯣꯏꯁꯤꯡꯗ ꯄꯤꯔꯤꯕ ꯀꯥꯟꯅꯕꯁꯤꯡꯗꯤ, ꯑꯍꯥꯟꯕꯗ, hospital, diagnostic centre, dental care, optical store, pharmacy, medical equipment store, physiotherapy, home nursing care, ambulance ꯁꯔꯚꯤꯁꯅꯆꯤꯡꯕꯗ India health ꯀꯥꯔꯗꯀꯤ ꯃꯦꯝꯕꯔꯁꯤꯞ ꯑꯣꯏꯕ ꯃꯤꯑꯣꯏꯁꯤꯡꯅ 10 ꯇꯨ 30%ꯒꯤ ꯗꯤꯁꯀꯥꯎꯟ ꯐꯪꯕ ꯌꯥꯏ꯫ ꯑꯅꯤꯁꯨꯕꯗ, ꯑꯅꯥ ꯂꯥꯌꯦꯡꯈꯛ ꯅꯠꯇꯅ beauty salon, hotel, fast food, restaurant, gym and fitness, lifestyle and fashion store, cosmetic ꯄ꯭ꯔꯗꯛꯅꯆꯤꯡꯕꯗꯁꯨ India health ꯀꯥꯔꯗꯀꯤ ꯃꯦꯝꯕꯔꯁꯤꯞ ꯑꯣꯏꯕꯤꯕ ꯃꯤꯑꯣꯏ ꯈꯨꯗꯤꯡꯅ 10 ꯇꯨ 30%ꯒꯤ ꯗꯤꯁꯀꯥꯎꯟ ꯐꯪꯕ ꯌꯥꯏ꯫ ꯃꯁꯤꯗꯁꯨ ꯅꯠꯇꯅ health insurance, medical checkup package, medical tourism, medical loan facility, online doctor ꯀꯟꯁꯜꯇꯦꯁꯟꯅꯆꯤꯡꯕꯗꯁꯨ 10 two 30%ꯒꯤ ꯈꯨꯗꯣꯡꯆꯥꯕ ꯏꯟꯗꯤꯌꯥ ꯍꯦꯜꯊ ꯀꯥꯔꯗ ꯍꯣꯜꯗꯔꯁꯤꯡꯗ ꯄꯤꯖꯔꯤ꯫ ꯀꯥꯟꯅꯕꯁꯤꯡ ꯑꯁꯤ ꯂꯧꯅꯕꯒꯤꯗꯃꯛ ꯉꯁꯤꯃꯛ ꯒꯨꯒꯜ ꯄ꯭ꯂꯦ ꯁ꯭ꯇꯣꯔꯗ ꯆꯪꯕꯤꯗꯨꯅ India health card app download ꯇꯧꯕꯤꯌꯨ ꯑꯃꯗꯤ ꯃꯦꯝꯕꯔꯁꯤꯞ ꯑꯦꯟꯔꯣꯜ ꯇꯧꯕꯤꯌꯨ꯫ Download India Health Card app today. Please share. ꯅꯨꯡꯉꯥꯏꯔꯕ ꯄꯥꯎꯖꯦꯜ, ꯅꯨꯡꯉꯥꯏꯔꯕ ꯄꯥꯎꯖꯦꯜ꯫ ꯂꯥꯛꯂꯤꯕ ꯈ꯭ꯔꯤꯁꯃꯥꯁ ꯑꯃꯗꯤ ꯅ꯭ꯌꯨ ꯌꯔꯒꯤ ꯃꯔꯤ ꯂꯩꯅꯅ MM vision centre Khangabok, KM blooming higher ꯁꯦꯀꯦꯟꯗꯔꯤꯒꯤ ꯍꯦꯛ ꯃꯥꯌꯣꯛꯅꯕꯗ ꯂꯩꯔꯤꯕ ꯑꯁꯤꯗ ꯃꯤꯌꯥꯝꯒꯤꯗꯃꯛꯇ ꯃꯈꯜ ꯃꯈꯥ ꯀꯌꯥꯒꯤ ꯑꯅꯧ ꯑꯅꯧꯕ ꯐ꯭ꯔꯦꯝꯁꯤꯡ 50% ꯑꯣꯐꯔ ꯄꯤꯖꯔꯤ꯫ ꯈꯨꯗꯣꯡꯆꯥꯕꯁꯤꯡ ꯑꯁꯤ ꯉꯁꯤꯗꯒꯤ ꯍꯧꯔꯒ 2022ꯒꯤ ꯖꯅꯋꯥꯔꯤ ꯊꯥ ꯐꯥꯎꯕ ꯀꯥꯟꯅꯕ ꯑꯁꯤ ꯄꯤꯖꯒꯅꯤ꯫ ꯑꯗꯨꯒ ꯂꯣꯏꯅꯅ ꯂꯦꯟꯁꯀꯤ ꯑꯣꯏꯅ ꯃꯤꯌꯥꯝꯅ ꯈ꯭ꯋꯥꯏꯗꯒꯤ ꯄꯥꯝꯅꯔꯕ ꯁꯥꯇ꯭ꯔ ꯁꯥꯇ꯭ꯔꯤꯁꯤꯡꯒꯤ ꯑꯣꯏꯅ ꯑꯣꯟꯂꯥꯏꯟ ꯀ꯭ꯂꯥꯁ ꯇꯧꯕ, ꯃꯤꯠꯇ ꯁꯣꯛꯂꯛꯀꯗꯕ, ꯁꯥꯏꯅꯁ ꯅꯥꯕ, ꯀꯝꯄ꯭ꯌꯨꯇꯔ, ꯂꯦꯞꯇꯣꯞ, ꯃꯣꯕꯥꯏꯜ ꯁꯤꯖꯤꯟꯅꯕꯗ ꯉꯥꯛꯊꯣꯛꯄ ꯉꯝꯕ ꯅꯨꯡꯁꯥ ꯃꯉꯥꯜ, UV light ray, 100% full block ꯇꯧꯕ ꯕ꯭ꯂꯨ ꯀꯠ ꯂꯦꯟꯁꯁꯨ 50%ꯀꯤ ꯑꯣꯐꯔ ꯄꯤꯖꯔꯤ꯫ ꯃꯁꯤ ꯈꯛꯇ ꯅꯠꯇꯅ ꯃꯤꯠꯇ ꯆꯩꯅ ꯊꯤꯟꯕ, ꯆꯩ ꯃꯇꯦꯛ ꯆꯪꯈꯤꯕ, ꯌꯣꯠꯀꯨꯞ ꯆꯪꯈꯤꯕ, ꯐꯧ ꯆꯪꯈꯤꯕ ꯄꯨꯝꯅꯃꯛꯁꯤꯡ ꯑꯁꯤ ꯂꯧꯊꯣꯛꯄ ꯌꯥꯔꯕ ꯃꯐꯝ ꯑꯃꯅꯤ꯫ MM vision centre Khangabok, KM blooming higher ꯁꯦꯀꯦꯟꯗꯔꯤꯒꯤ ꯍꯦꯛ ꯃꯥꯌꯣꯛꯅꯕꯗ ꯍꯥꯡꯖꯔꯤ꯫ OPDꯒꯤ ꯃꯇꯝ ꯑꯌꯨꯛꯀꯤ ꯄꯨꯡ 8ꯗꯒꯤꯅ ꯅꯨꯡꯊꯤꯜ ꯄꯨꯡ 4:30 ꯐꯥꯎꯕ꯫ ꯁꯟꯗꯦ ꯑꯣꯐ ꯂꯩꯖꯗꯦ꯫ ꯑꯀꯨꯞꯄ ꯃꯔꯣꯜꯒꯤꯗꯃꯛ ꯀꯣꯜ ꯇꯧꯕꯤꯌꯨ 8787496898꯫ ꯑꯃꯨꯛꯀ ꯍꯟꯅ, 8787496898꯫ ꯂꯦꯡꯁꯤꯟꯕꯤꯔꯣ, ꯂꯦꯡꯁꯤꯟꯕꯤꯔꯣ꯫ ꯃꯤꯠꯀꯤꯗꯃꯛ ꯀ꯭ꯂꯤꯅꯤꯀꯦꯜ ꯁꯦꯟꯇꯔ ꯑꯃꯁꯨ ꯑꯣꯏꯔꯤꯕ MM vision centre Khangabok, opposite KM Blooming Higher Secondary School꯫ ꯅꯨꯡꯉꯥꯏꯔꯕ ꯄꯥꯎꯖꯦꯜ, ꯅꯨꯡꯉꯥꯏꯔꯕ ꯄꯥꯎꯖꯦꯜ꯫ ꯅꯥꯋꯥ ꯁꯤꯟꯗꯝꯀꯣꯟ, Pre Primary Teachers Training Course꯫ Pre Primary Teachers Training Centreꯅ ꯑꯣꯖꯥꯒꯤ ꯁꯤꯟꯐꯝꯕꯨ ꯄꯥꯝꯖꯕ ꯃꯤꯑꯣꯏꯁꯤꯡꯒꯤꯗꯃꯛ ꯑꯅꯧꯕ ꯕꯦꯆꯀꯤ ꯐꯣꯔꯝ ꯊꯥꯕ ꯍꯧꯖꯔꯤ꯫ ꯇ꯭ꯔꯦꯅꯤꯡ ꯑꯁꯤ ꯍꯦꯛ ꯂꯣꯏꯕꯒ ꯊꯕꯛ ꯇꯧꯕ ꯌꯥꯕꯒꯤ ꯈꯨꯗꯣꯡꯆꯥꯕꯁꯨ ꯃꯃꯥꯡꯗꯒꯤ ꯂꯦꯞꯇꯅ ꯑꯗꯨꯃꯛ ꯄꯤꯗꯨꯅ ꯂꯥꯛꯂꯤ꯫ ꯅꯨꯄꯤ ꯑꯣꯏꯕꯤꯁꯤꯡꯕꯨ ꯁꯦꯟꯊꯣꯛ ꯂꯝꯕꯤꯗ ꯂꯩꯍꯟꯗꯨꯅ ꯃꯤꯑꯣꯏ ꯀꯌꯥꯅ ꯏꯀꯥꯏ ꯈꯨꯝꯅꯕꯤꯕ ꯑꯗꯨꯒꯨꯝꯕ ꯑꯣꯖꯥꯒꯤ ꯁꯤꯟꯐꯝꯕꯨ ꯄꯥꯝꯖꯕꯁꯤꯡꯅ 8837483810, ꯑꯃꯨꯛ ꯍꯟꯅ 8837483810 ꯍꯥꯏꯔꯤꯕ ꯅꯝꯕꯔꯁꯤꯗ ꯀꯣꯜ ꯇꯧꯕꯤꯗꯨꯅ ꯉꯁꯤ ꯉꯁꯤꯃꯛ ꯈꯨꯗꯣꯡꯆꯥꯕ ꯂꯧꯕꯤꯌꯨ꯫ Admission open for new batch, qualification 10 pass and above. ꯑꯀꯛꯅꯕ ꯁꯤꯠ ꯃꯁꯤꯡ ꯈꯔ ꯈꯛꯇꯅꯤ꯫ ꯀꯣꯔꯁ ꯑꯁꯤ ꯊꯥ 6 ꯈꯛꯇꯅꯤ꯫ ꯀ꯭ꯂꯥꯁꯀꯤ ꯇꯥꯏꯃꯤꯡ ꯑꯌꯨꯛ ꯄꯨꯡ 8ꯗꯒꯤꯅ ꯄꯨꯡ 10, ꯄꯨꯡ 10ꯗꯒꯤꯅ ꯄꯨꯡ 12, ꯄꯨꯡ 12ꯗꯒꯤꯅ ꯄꯨꯡ 2꯫ ꯂꯣꯏꯅꯅ ꯑꯣꯟꯂꯥꯏꯟ ꯀ꯭ꯂꯥꯁꯀꯤꯗꯃꯛ ꯈꯨꯗꯣꯡꯆꯥꯕꯁꯨ ꯄꯤꯖꯔꯤ꯫ ꯇꯥꯟꯅꯕꯤꯌꯨ, ꯎꯅꯕꯤꯌꯨ, ꯅꯋꯥ ꯁꯤꯟꯗꯝ ꯀꯣꯟ, ꯑꯣꯐꯤꯁ, ꯆꯉꯥꯡꯒꯩ ꯃꯈꯥ ꯂꯩꯀꯥꯏ꯫ ꯏꯔꯝꯗꯝ ꯑꯁꯤꯗ ꯂꯩꯔꯤꯕ ꯌꯨꯠꯁꯤꯡꯕꯨ ꯊꯕꯛ ꯁꯨꯕꯒꯤ ꯍꯩꯅꯕꯤ ꯊꯝꯕꯗ ꯌꯨꯠꯁꯤꯡꯕꯨ ꯃꯤꯀꯞ ꯊꯣꯛꯍꯜꯂꯁꯤ꯫ ꯅꯤꯡꯊꯦꯝ ꯁꯔꯚꯤꯁꯅ ꯃꯈꯜ ꯈꯨꯗꯤꯡꯃꯛꯀꯤ ꯊꯕꯛ ꯆꯤꯜꯍꯥꯎ ꯊꯤꯗꯅ ꯁꯨꯖꯔꯤ꯫ ꯌꯨꯝꯒꯤ ꯗꯔꯀꯥꯔ ꯑꯣꯏꯕ ꯊꯕꯛ ꯈꯨꯗꯤꯡꯃꯛ ꯁꯤꯟꯃꯤ ꯋꯥꯔꯀꯔ ꯍꯥꯏꯕꯤꯔꯛꯄ ꯌꯥꯒꯅꯤ꯫ ꯄꯨꯡ 7 ꯊꯕꯛ ꯁꯨꯕ ꯃꯇꯝꯗ ꯁꯨꯞꯅꯇꯒꯤ ꯂꯨꯄꯥ 800꯫ ꯊꯕꯛ ꯁꯨꯕꯒꯤ ꯄꯩꯁꯥ ꯑꯁꯤ ꯄꯨꯡꯗ ꯂꯣꯏꯅꯃꯛ ꯆꯠꯇꯦ, ꯁ꯭ꯀ꯭ꯋꯥꯔ ꯐꯤꯠ ꯆꯠꯄꯁꯨ ꯌꯥꯎꯏ꯫ ꯀꯔꯤꯒꯨꯝꯕ ꯑꯗꯣꯝꯅ ꯄꯥꯝꯕꯤꯔꯕꯗꯤ ꯀꯣꯜ ꯇꯧꯕꯤꯔꯛꯎ, 8414980252, ꯂꯣꯏꯅꯅ 9612730427꯫ ꯅꯤꯡꯊꯦꯝ service, we serve all kind of works. ꯂꯣꯏꯅꯅ ꯑꯩꯈꯣꯏꯅ ꯁꯨꯖꯔꯤꯕ ꯊꯕꯛꯁꯤꯡꯒꯤ ꯃꯅꯨꯡꯗ ꯒꯨꯅꯤꯌꯥ ꯇꯧꯕ, ꯂꯩꯕꯥꯛ ꯍꯣꯟꯕ, house painting, construction, home tutor, room cleaning ꯑꯁꯤꯅꯆꯤꯡꯕꯅꯤ꯫ ꯑꯣꯐꯤꯁ ꯁꯉꯥꯏꯄ꯭ꯔꯧ ꯃꯅꯤꯡ ꯂꯩꯀꯥꯏ, ꯅꯤꯌꯥꯔ ꯏꯟꯁꯄꯌꯔ ꯁꯥꯏꯟꯁ ꯑꯦꯀꯥꯗꯃꯤ꯫ ꯏꯁꯥꯅ ꯏꯁꯥꯕꯨ ꯊꯕꯛ ꯄꯤꯔꯁꯤ, ꯊꯕꯛꯇ ꯆꯤꯜꯍꯥꯎ ꯊꯤꯔꯒꯨꯝꯁꯤ꯫ ꯅꯤꯡꯊꯦꯝ ꯁꯔꯚꯤꯁ꯫ ꯈꯪꯍꯟꯖꯕ ꯑꯃ, ꯔꯨꯗꯥ ꯑꯦꯀꯥꯗꯃꯤ ꯊꯧꯕꯥꯜꯒꯤ ꯑꯅꯧꯕ ꯁꯦꯁꯟ 2022-23ꯒꯤ ꯀ꯭ꯂꯥꯁ ꯅꯔꯁꯔꯤ ꯇꯨ 9 ꯐꯥꯎꯕꯒꯤ ꯑꯦꯗꯃꯤꯁꯟ ꯐꯣꯔꯝ ꯊꯥꯖꯔꯤ꯫ ꯔꯨꯗꯥ ꯑꯦꯀꯥꯗꯃꯤ ꯊꯧꯕꯥꯜꯗ ꯂꯦꯡꯁꯤꯟꯕꯤꯔꯛꯇꯨꯅ ꯑꯗꯣꯝꯒꯤ ꯏꯆꯥꯁꯤꯡꯕꯨ ꯃꯤꯡ ꯆꯟꯁꯤꯟꯕꯤꯌꯨ꯫ ꯑꯀꯨꯞꯄ ꯃꯔꯣꯜꯒꯤꯗꯃꯛ ꯂꯦꯡꯁꯤꯟꯕꯤꯔꯛꯎ ꯔꯨꯗꯥ ꯑꯦꯀꯥꯗꯃꯤ ꯊꯧꯕꯥꯜ꯫ ꯂꯣꯏꯅꯅ ꯀꯣꯜ ꯇꯧꯕꯤꯌꯨ 7640871184, ꯑꯃꯨꯛ ꯍꯟꯅ 7640871184꯫ Last date of form submission ꯂꯥꯛꯂꯤꯕ ꯖꯅꯋꯥꯔꯤꯒꯤ ꯇꯥꯡ 8, ꯏꯪ 2022, ꯂꯣꯏꯅꯅ ꯖꯅꯋꯥꯔꯤꯒꯤ ꯇꯥꯡ 9, ꯏꯪ 2022ꯗ ꯀꯃꯟ ꯑꯦꯟꯇ꯭ꯔꯥꯟꯁ ꯑꯦꯛꯖꯥꯝ ꯄꯥꯡꯊꯣꯛꯆꯒꯅꯤ꯫ Last date of admission 12 January 2022, ꯂꯣꯏꯅꯅ ꯑꯅꯧꯕ ꯁꯦꯁꯟ ꯍꯧꯒꯗꯕ ꯖꯅꯋꯥꯔꯤꯒꯤ ꯇꯥꯡ 13, ꯏꯪ 2022꯫ ꯂꯦꯡꯁꯤꯟꯕꯤꯔꯛꯎ, ꯂꯦꯡꯁꯤꯟꯕꯤꯔꯛꯎ, ꯔꯨꯗꯥ ꯑꯦꯀꯥꯗꯃꯤ, ꯊꯧꯕꯥꯜ꯫ ꯌꯥꯏꯔꯤꯄꯣꯛ ꯑꯦꯛꯁꯦꯂꯦꯟꯁꯤ ꯑꯣꯞꯇꯤꯀꯦꯜꯁ꯫ ꯏꯟꯁꯄꯦꯛꯇꯔ ꯇꯌꯥꯏ, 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 ꯂꯥꯛꯂꯦ, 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 ꯂꯥꯛꯂꯦ꯫ ꯏꯟꯁꯄꯦꯛꯇꯔ ꯇꯌꯥꯏ, ꯇꯌꯥꯏ, ꯇꯌꯥꯏ꯫ ꯑꯍꯥꯟꯕꯃꯛꯇꯗ ꯗꯥꯏꯃꯟ ꯔꯦꯗꯤꯑꯣ ꯆꯦꯅꯦꯜꯒꯤ ꯏꯟꯁꯄꯦꯛꯇꯔ ꯇꯌꯥꯏ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯇꯔꯥꯝꯅ ꯑꯣꯛꯆꯕ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯄꯨꯗꯨꯅ ꯂꯥꯛꯆꯔꯤ ꯏꯟꯁꯄꯦꯛꯇꯔ ꯇꯌꯥꯏ, 297ꯁꯨꯕ ꯇꯥꯡꯀꯛ꯫ ꯁꯟꯗꯣꯛꯆꯔꯤꯕ ꯊꯧꯔꯝ ꯑꯁꯤ ꯍꯧꯖꯤꯛ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕꯒ ꯀꯔꯤꯒꯨꯝꯕ ꯍꯤꯔꯝ ꯑꯃꯠꯇꯗ ꯃꯔꯤ ꯂꯩꯅꯖꯗꯦ꯫ ꯃꯤꯌꯥꯝꯒꯤ ꯑꯋꯥ ꯄꯣꯊꯥꯕ ꯅꯨꯡꯉꯥꯏꯅꯅꯕ ꯍꯣꯠꯅꯖꯕꯅꯤ꯫ ꯀꯔꯤꯒꯨꯝꯕ ꯊꯧꯗꯣꯛꯁꯤꯡ ꯑꯁꯤ ꯀꯅꯥꯒꯨꯝꯕꯒ ꯃꯔꯤ ꯂꯩꯅꯔꯝꯕ ꯇꯥꯔꯕꯗꯤ ꯃꯗꯨꯒꯤ ꯋꯥꯀꯠ ꯑꯩꯈꯣꯏ ꯂꯧꯖꯕ ꯉꯝꯖꯔꯣꯏ꯫ ꯉꯁꯤꯒ ꯅꯨꯃꯤꯠ 3ꯅꯤ ꯁꯨꯔꯦ꯫ ꯃꯍꯥꯛꯅ ꯃꯍꯥꯛꯀꯤ ꯃꯣꯕꯥꯏꯜ ꯅꯝꯕꯔ, ꯐꯣꯟ ꯀꯌꯥ ꯄꯥꯏꯕꯅꯣ ꯍꯥꯏꯕ ꯑꯩ ꯈꯪꯗꯦ꯫ ꯑꯩ ꯃꯥꯒꯤ ꯃꯄꯨꯔꯣꯏꯕꯅꯤ꯫ ꯃꯍꯥꯛꯅ ꯊꯕꯛ ꯆꯠꯄꯗ ꯑꯩꯉꯣꯟꯗ ꯍꯥꯏꯐꯝ ꯊꯣꯛꯄꯅꯤ꯫ ꯑꯗꯨꯕꯨ ꯑꯩꯉꯣꯟꯗ ꯃꯥꯅ ꯊꯕꯛꯁꯤ ꯆꯠꯂꯕꯁꯨ ꯆꯠꯇ꯭ꯔꯕꯁꯨ ꯑꯩꯉꯣꯟꯗ ꯀꯌꯥ ꯍꯥꯏꯅꯤꯡꯗꯦ꯫ ꯑꯩꯒ ꯃꯥꯒ ꯊꯃꯣꯏ ꯃꯁꯛ ꯈꯪꯅꯔꯀꯥꯟꯗ ꯌꯨꯝ ꯄꯥꯟꯅꯔꯛꯈꯤꯕꯅꯤ꯫ ꯑꯗꯨꯕꯨ ꯃꯥꯒꯤ ꯃꯑꯣꯡ ꯃꯇꯧ ꯑꯁꯤꯗꯤ, ꯋꯥꯔꯧꯕꯤꯕ ꯌꯥꯗꯦꯀꯣ꯫ ꯑꯩꯁꯨ ꯃꯥꯅ ꯌꯨꯝꯗ ꯍꯜꯂꯛꯇꯕ ꯅꯨꯃꯤꯠ ꯑꯗꯨ ꯄꯥꯕꯨꯡꯗ ꯑꯩꯅ ꯍꯥꯏꯖꯔꯤꯕꯗꯨ꯫ ꯍꯧꯖꯤꯛ ꯃꯥꯅ ꯍꯜꯂꯛꯇ꯭ꯔꯒ ꯄꯥꯕꯨꯡꯈꯣꯏꯅ ꯑꯩꯉꯣꯟꯗ ꯇꯥꯏꯅꯕꯒꯤ ꯃꯑꯣꯡꯁꯤꯗꯤ ꯑꯩ ꯅꯨꯡꯉꯥꯏꯇꯦ꯫ ꯏꯕꯨꯡꯉꯣ, ꯁꯨꯚꯝ, ꯑꯩꯅ ꯅꯉꯣꯟꯗ ꯇꯥꯏꯅꯕꯒꯤ ꯋꯥ ꯅꯠꯇꯦꯅꯦ ꯏꯕꯨꯡꯉꯣ꯫ ꯅꯈꯣꯏ ꯑꯅꯤꯒꯤ ꯃꯔꯤꯁꯤ ꯃꯇꯧ ꯀꯔꯝꯅ ꯐꯠꯈꯤꯗꯕꯅꯣ ꯍꯥꯏꯕ ꯑꯩ ꯈꯪꯗꯦ꯫ ꯅꯪꯁꯨ ꯃꯐꯝ ꯑꯁꯤꯗ ꯁꯦꯟ ꯄꯥꯏꯕ ꯃꯤ ꯑꯃꯅꯤ꯫ ꯑꯗꯨꯕꯨ ꯅꯪꯅ ꯁꯦꯟ ꯄꯥꯏꯕ ꯃꯤ ꯑꯃ ꯑꯣꯏꯔꯦ ꯍꯥꯏꯗꯅ, ꯅꯪꯒꯤ ꯕꯤꯖꯤꯅꯦꯁꯇ ꯃꯥꯏ ꯑꯣꯟꯁꯤꯜꯂꯦ ꯍꯥꯏꯗꯅ ꯏꯆꯥꯅꯨꯄꯤꯕꯨ ꯅꯪꯅ ꯊꯧꯑꯣꯏꯗꯕꯁꯤ ꯏꯕꯨꯡꯉꯣ, ꯌꯥꯝꯅ ꯀꯨꯏꯔꯕꯅꯤꯅꯦ꯫ ꯏꯆꯥꯅꯨꯄꯤꯅ ꯑꯩꯉꯣꯟꯗ ꯇꯝꯃꯛꯈꯤꯕ ꯋꯥꯐꯝꯁꯤꯡꯅ ꯅꯪꯅ ꯏꯆꯥꯅꯨꯄꯤꯕꯨ ꯀꯌꯥꯝ ꯊꯋꯥꯏ ꯌꯥꯎꯏ ꯌꯥꯎꯗꯦ ꯍꯥꯏꯕ ꯑꯩꯁꯨ ꯂꯣꯏꯅ ꯈꯪꯉꯤꯅꯦ꯫ ꯏꯆꯥꯅꯨꯄꯤꯅ ꯌꯨꯝ ꯑꯁꯤꯗꯒꯤ ꯍꯜꯂꯛꯇꯕ, ꯊꯣꯛꯈꯤꯕꯗꯒꯤ ꯑꯃꯨꯛ ꯍꯟꯅ ꯆꯪꯉꯛꯇꯕ ꯅꯪ ꯁꯣꯏꯗꯅ ꯄꯥꯝꯃꯝꯒꯅꯤ ꯍꯥꯏꯕ ꯏꯄꯥꯅ ꯃꯨꯟꯅ ꯈꯪꯉꯤꯀꯣ꯫ ꯑꯗꯨꯕꯨ ꯅꯪ ꯃꯁꯤꯃꯗꯤ ꯈꯪꯉꯨ, ꯏꯆꯥꯅꯨꯄꯤꯗꯨ ꯃꯐꯝ ꯑꯁꯤꯗ ꯏꯀꯣꯛ ꯀꯣꯛꯅ ꯊꯥꯈꯤꯕ ꯅꯠꯇꯦ꯫ ꯃꯤꯒ ꯌꯦꯡꯅꯕꯗ ꯏꯆꯥꯅꯨꯄꯤꯒꯤꯅꯦ ꯑꯩꯅ ꯎꯟꯈꯤꯕ ꯑꯎꯟꯄꯣꯠ ꯅꯪ ꯈꯪꯂꯤꯅꯤꯗ, ꯄꯥꯕꯨꯡ꯫ ꯔꯥꯅꯤꯇꯥꯗ ꯎꯟꯈꯤꯕ ꯑꯎꯟꯄꯣꯠ ꯑꯃꯗꯤ ꯃꯥꯅ ꯌꯨꯝꯗ ꯍꯜꯂꯛꯇꯕ, ꯃꯁꯤ ꯀꯔꯤ ꯃꯔꯤ ꯂꯩꯅꯒꯦ? ꯃꯥꯅ ꯌꯨꯝ ꯑꯁꯤꯗꯒꯤ ꯍꯜꯂꯛꯈꯤꯗꯕ ꯇꯥꯔꯒꯗꯤ ꯃꯤꯅ ꯑꯩꯕꯨ ꯀꯔꯤ ꯑꯣꯏꯅ ꯉꯥꯡꯅꯒꯅꯤ? ꯑꯗꯣ ꯄꯥꯕꯨꯡꯁꯨ ꯈꯔ ꯈꯟꯕꯤꯌꯨ꯫ ꯑꯩꯁꯨ ꯏꯖꯠ ꯑꯃ ꯂꯩꯕꯅꯤ꯫ ꯑꯩ ꯁꯦꯜ ꯊꯨꯝ ꯄꯥꯏ ꯍꯥꯏꯗꯨꯅ ꯃꯨꯛꯆꯕꯒꯤ ꯋꯥ ꯅꯠꯇꯦ꯫ ꯄꯥꯕꯨꯡ ꯈꯣꯏꯅ ꯏꯆꯥꯅꯨꯄꯤꯁꯦ ꯈꯔ ꯋꯥꯔꯛꯄ ꯋꯥꯠꯂꯦ꯫ ꯌꯥꯔꯦ, ꯌꯥꯔꯦ꯫ ꯁꯨꯕꯝ, ꯅꯪꯒꯤ ꯅꯨꯄꯤꯅꯤ, ꯅꯪꯅꯁꯨ ꯋꯥꯔꯛꯄ ꯌꯥꯏ꯫ ꯑꯗꯨꯒ ꯏꯆꯥꯅꯨꯄꯤ ꯍꯧꯖꯤꯛ ꯀꯗꯥꯏ ꯆꯠꯈꯤꯕꯅꯣ ꯍꯥꯏꯕ ꯈꯪꯗꯦ꯫ ꯑꯩ ꯆꯠꯂꯒꯦ꯫ ꯄꯨꯂꯤꯁꯇ ꯀꯦꯁ ꯑꯃꯗꯤ ꯇꯧꯕ ꯐꯩ꯫ ꯏꯆꯥꯅꯨꯄꯤꯕꯨ ꯐꯠꯇ ꯅꯨꯡꯗ ꯊꯣꯛꯂꯕꯗꯤ ꯑꯐꯕꯗꯤ ꯑꯣꯏꯔꯣꯏꯀꯣ꯫ ꯃꯆꯥꯅꯨꯄꯤ ꯐꯠꯇ꯭ꯔꯒ꯫ ꯂꯥꯎꯅꯦ ꯍꯦ, ꯁꯠ ꯁꯠ ꯅꯪꯕꯣ꯫ ꯀꯔꯤꯅꯣ ꯄꯣꯁꯃꯣꯔꯇꯦꯝꯒꯤ ꯔꯤꯄꯣꯔꯠ ꯀꯥꯏꯗꯨꯕꯨ ꯀꯔꯤ ꯀꯔꯤ ꯇꯧꯔꯒꯦꯅꯦ ꯍꯦ? ꯃꯤ ꯌꯥꯝ ꯇꯧꯅꯕꯗꯨ ꯃꯥꯟꯗ꯭ꯔꯕ ꯌꯦꯡꯉꯨꯅꯦ ꯍꯦ꯫ ꯁꯥꯔ, ꯄꯦꯇꯤꯗꯣ ꯃꯊꯛꯇ ꯆꯤꯡꯈꯠꯃꯟꯈ꯭ꯔꯦ ꯁꯥꯔ꯫ ꯈꯤꯇꯪ ꯆꯤꯡꯊꯁꯤ꯫ ꯍꯩ ꯃꯥ ꯆꯟꯗꯥꯟ, ꯀꯔꯤꯅꯣ ꯅꯪꯅ ꯑꯩꯒꯤ ꯄꯦꯇꯤꯁꯦ ꯑꯃꯨꯛ ꯌꯦꯡ ꯂꯩꯔꯤꯕꯅꯣ? ꯍꯩ ꯃꯥ ꯆꯟꯗꯥꯟ ꯅꯪꯕꯣ, ꯂꯥꯛꯏ ꯐꯤꯕꯝꯁꯦ ꯃꯥꯟꯗ꯭ꯔꯦ ꯌꯦꯡꯉꯨ ꯅꯪꯕꯣ꯫ ꯍꯩ ꯖꯣꯏꯀꯨꯃꯥꯔꯥ, ꯍꯩ ꯖꯣꯏꯀꯨꯃꯥꯔꯥ, ꯁꯥꯔ, ꯖꯣꯏꯀꯨꯃꯥꯔꯥ, ꯁꯥꯔ, ꯁꯥꯔ꯫ ꯌꯥꯝ ꯃꯥꯜꯂꯦ ꯁꯥꯔ꯫ ꯀꯔꯤ ꯍꯥꯏꯔꯛꯀꯗꯣꯏꯅꯣ ꯅꯣꯏ ꯗꯣꯛꯇꯔꯗꯨꯅ ꯄꯣꯁꯃꯣꯔꯇꯦꯝꯗ ꯅꯨꯄꯤ ꯃꯆꯥꯗꯨ ꯃꯊꯟꯇ ꯀꯔꯤꯅꯣ? ꯃꯣꯏ ꯍꯧꯖꯤꯛ ꯈꯟꯈꯤ ꯀꯔꯤ ꯍꯨꯗꯨ ꯂꯤꯛꯂꯤ ꯑꯆꯧꯕ ꯑꯃꯒ ꯊꯛꯆꯟꯗꯅ ꯁꯤꯔꯤꯕ꯭ꯔꯥ ꯍꯥꯏꯗꯣꯔꯤꯕ꯭ꯔꯥꯅꯦ? ꯍꯣꯏ, ꯀꯦꯁꯁꯤ ꯀꯔꯤꯅꯣ ꯃꯊꯟꯇ ꯁꯨꯁꯥꯏꯠ ꯑꯣꯏꯔꯗꯤ ꯈꯔ ꯐꯩ, ꯍꯥꯠꯂꯝ ꯈꯣꯠꯂꯝꯕ ꯇꯧꯔꯗꯤ ꯁꯥꯡꯇꯣꯛꯀꯅꯤꯅꯦ ꯍꯥ? ꯁꯥꯔ, ꯑꯗꯨꯒꯤꯗꯤ ꯊꯤꯒꯠꯂꯒ ꯑꯗꯨꯝ ꯌꯥꯅꯤꯗ꯫ ꯀꯔꯤ? ꯑꯩꯈꯣꯏꯅ ꯊꯤꯒꯠꯂꯒ ꯃꯤ ꯍꯥꯠꯄ ꯀꯥꯏꯗꯨ ꯐꯥꯔꯗꯤ ꯀꯔꯤꯅꯣꯅꯦ? ꯊꯕꯛꯁꯤ ꯇꯣꯛꯑꯝꯗꯥꯏꯁꯤꯗ ꯀꯔꯤꯅꯣ ꯁ꯭ꯇꯥꯔꯒ ꯅꯞꯇꯅ ꯇꯧꯗꯣꯔꯤꯕ꯭ꯔꯥ? ꯖꯣꯏꯀꯨꯃꯥꯔꯥ, ꯁꯥꯔ, ꯖꯣꯏꯀꯨꯃꯥꯔꯥ, ꯁꯥꯔ, ꯌꯧꯔꯦ ꯁꯥꯔ꯫ ꯗꯣꯛꯇꯔꯒꯤ ꯊꯣꯡ, ꯑꯣ, ꯊꯣꯡ ꯊꯤꯜꯂꯨꯔ ꯍꯩ, ꯃꯍꯥꯆꯟꯗꯥꯟ꯫ ꯀꯔꯤꯅꯣ ꯑꯩꯈꯣꯏ ꯆꯪꯉꯛꯀꯦꯅ ꯑꯌꯥꯕꯒ ꯈꯔ ꯂꯧꯅꯦ꯫ ꯃꯤꯒꯤ ꯀꯥꯅꯤ, ꯃꯤꯅ ꯆꯥꯎꯏ ꯍꯣꯏ꯫ ꯁꯥꯔ, ꯍꯜꯂꯣ ꯁꯥꯔ, ꯑꯩꯈꯣꯏ ꯑꯝꯇ ꯆꯪꯖꯔꯛꯀꯦ꯫ ꯌꯥꯅꯤ, ꯌꯥꯅꯤ, ꯆꯪꯁꯤꯟꯕꯤꯔꯣ꯫ ꯁꯥꯔ, ꯆꯪꯉꯣꯅ ꯍꯥꯏꯔꯤ꯫ ꯀꯔꯤ? ꯂꯥꯎꯅꯦ ꯍꯦ, ꯀꯅꯥ ꯂꯩꯒꯦꯅꯦ? ꯌꯥꯅꯤ, ꯌꯥꯅꯤ, ꯁꯥꯔ꯫ ꯆꯪꯁꯤꯟꯕꯤꯔꯣ꯫ ꯑꯣ, ꯗꯣꯛꯇꯔ ꯁꯥꯍꯦꯕ, ꯀꯔꯤꯅꯣ ꯅꯨꯄꯤ ꯃꯆꯥ ꯑꯃ ꯁꯤꯕꯒꯤ ꯑꯁꯤꯕ ꯍꯛꯆꯥꯡꯗꯨ ꯁꯤꯗ ꯊꯝꯈꯤꯕꯗꯨꯕꯣ? ꯀꯔꯤꯅꯣꯅꯦ, ꯀꯔꯝ ꯀꯥꯟꯗ ꯀꯃꯥꯏꯅ ꯇꯧꯕꯗ ꯁꯤꯔꯤꯅꯣꯅꯦ? ꯃꯥꯏ ꯃꯔꯝꯗꯨ ꯈꯤꯇ ꯈꯪꯒꯦꯅꯦ꯫ ꯑꯝꯇ ꯊꯤꯖꯤꯟ ꯈꯣꯠꯆꯤꯟꯗꯅ ꯇꯧꯔꯒ꯫ ꯃꯁꯥ ꯃꯊꯟꯇ ꯃꯃꯥ ꯃꯄꯥ ꯈꯠꯅꯕꯩ ꯊꯛꯂꯤꯕ꯭ꯔꯥ ꯀꯔꯤꯅꯣ? ꯃꯁꯥꯁꯨ ꯒ꯭ꯌꯥꯟ ꯇꯥꯗꯦ, ꯃꯃꯥꯏꯗꯨꯁꯨ ꯑꯝꯇ ꯂꯧꯐꯝ ꯈꯪꯗꯦ꯫ ꯀꯔꯤꯅꯣ, ꯆꯦ ꯆꯥꯡꯁꯨ ꯑꯝꯇ ꯌꯥꯎꯗꯦ꯫ ꯀꯔꯤꯅꯣ, ꯐꯣꯟ ꯅꯨꯡ ꯀꯔꯤ ꯀꯔꯥ ꯑꯃꯠꯇ ꯌꯥꯎꯗꯕꯤꯅꯤꯅꯦ꯫ ꯀꯔꯝꯅ ꯊꯤꯗꯣꯔꯤꯕꯅꯣ ꯈꯪꯗꯦꯅꯦ꯫ ꯁꯥꯔ, ꯗꯣꯛꯇꯔꯗꯗꯤ ꯑꯗꯨꯃꯥꯏꯅ ꯍꯥꯏꯔꯨꯅꯨ, ꯁꯥꯔ꯫ ꯀꯥꯎꯏꯅꯦ ꯍꯥꯏ꯫ ꯅꯪꯕꯨ ꯀꯔꯤꯅꯣ, ꯏꯃꯥꯅ ꯄꯣꯛꯄꯗ ꯁꯤꯒꯨꯝꯕ ꯀꯦꯁ ꯀꯥꯁꯦ ꯊꯦꯡꯅꯗ꯭ꯔꯤꯕꯅꯤꯅꯀꯣ꯫ ꯗꯣꯛꯇꯔ ꯁꯥꯍꯦꯕ, ꯐꯅꯤ, ꯁꯥꯔ꯫ ꯃꯥꯒꯤ ꯄꯣꯁꯃꯣꯔꯇꯦꯝꯒꯤ ꯔꯤꯄꯣꯔꯠꯇꯨ ꯁꯤꯗ ꯂꯩꯔꯦ꯫ ꯁꯥꯔ, ꯃꯥꯁꯤ ꯔꯦꯞꯀꯨꯝꯕ ꯆꯠꯊꯈꯤꯕ ꯂꯩꯇꯦ꯫ ꯀꯔꯤ? ꯔꯦꯞ ꯆꯠꯊꯈꯤꯗꯦꯕ? ꯑꯣ, ꯑꯣ, ꯑꯣ꯫ ꯑꯗꯨꯒ ꯃꯍꯥꯛꯁꯤ, ꯁꯥꯔ, ꯃꯁꯛ ꯈꯪꯗꯅꯅꯕ ꯃꯍꯥꯛꯄꯨ ꯍꯥꯠꯂꯕ ꯃꯇꯨꯡꯗ ꯃꯃꯥꯏꯁꯤ ꯃꯩ ꯊꯥꯔꯝꯕꯅꯤ꯫ ꯀꯔꯤꯅꯣꯅꯦ ꯍꯥꯏꯁꯤꯕꯣ? ꯃꯩ ꯊꯥꯏ, ꯀꯣꯟꯅ ꯊꯥꯏ ꯀꯥꯏꯁꯤꯅ ꯏꯕꯨꯡꯉꯣ ꯀꯔꯝꯍꯥꯏꯅ ꯈꯪꯕꯤꯔꯨ ꯁꯤꯕꯣ? ꯁꯥꯔ, ꯃꯁꯤꯒꯤ ꯃꯔꯝ ꯂꯩ꯫ ꯍꯤꯡꯅ ꯃꯩ ꯊꯥꯕ ꯑꯣꯏꯔꯒꯗꯤ ꯃꯩ ꯆꯥꯛꯄ ꯃꯇꯝꯗ ꯃꯗꯨꯒꯤ ꯃꯩꯈꯨ ꯑꯗꯣ ꯁꯣꯔ ꯍꯣꯟꯕꯗ ꯌꯥꯎꯔꯒ ꯂꯪꯁꯇ ꯆꯨꯒꯅꯤ꯫ ꯑꯗꯨꯕꯨ ꯃꯍꯥꯛꯀꯤ ꯂꯪꯁꯇ ꯀꯔꯤꯒꯨꯝꯕ ꯃꯩꯈꯨ ꯑꯃꯠꯇ ꯆꯨꯔꯝꯗꯦ꯫ ꯃꯁꯤꯅ ꯇꯥꯛꯄꯗꯤ ꯃꯤ ꯑꯗꯨ ꯁꯤꯔꯕ, ꯁꯣꯔ ꯍꯣꯟꯗ꯭ꯔꯕ ꯃꯇꯝꯗ ꯃꯃꯥꯏ ꯑꯗꯨ ꯃꯩ ꯊꯥꯕꯅꯤꯅ ꯍꯛꯆꯥꯡ ꯃꯅꯨꯡꯗ ꯃꯩꯈꯨ ꯆꯪꯗꯕꯅꯤ꯫ ꯀꯔꯤꯅꯣꯅꯦ? ꯌꯥꯝꯅ ꯈꯪꯕꯖꯥꯠꯅꯤ ꯗꯣꯛꯇꯔꯁꯤꯡꯁꯦ꯫ ꯃꯥꯗꯤ ꯄꯣꯁꯃꯣꯔꯇꯦꯝꯒꯤ ꯍꯥꯏꯁꯦ ꯀꯔꯤꯅꯣꯅꯦ? ꯊꯕꯥꯛ ꯃꯅꯨꯡꯗ ꯂꯪꯁꯀꯗ ꯑꯗꯨ ꯃꯩꯈꯨ ꯀꯥꯏꯅ ꯇꯧꯔꯤ, ꯃꯅꯨꯡꯗ ꯗꯨꯔꯕꯤꯟ ꯊꯥꯜꯂ ꯌꯦꯡꯉꯤꯕ꯭ꯔꯥ ꯅꯪꯕꯨ ꯁꯤꯕꯣ? ꯁꯥꯔ, ꯑꯗꯨꯃꯥꯏꯅ ꯍꯥꯏꯔꯨꯅꯨ꯫ ꯀꯔꯤ? ꯖꯣꯏꯀꯨꯃꯥꯔ, ꯁꯤꯁꯨ ꯍꯥꯏꯕ ꯌꯥꯗꯕ꯭ꯔꯥꯅꯦ? ꯁꯥꯔ, ꯃꯁꯥꯁꯤ ꯊꯥꯡꯅ ꯄꯨꯝꯅꯃꯛ ꯂꯦꯜꯂꯒ ꯃꯅꯨꯡꯒꯤ ꯄꯥꯔꯠꯁꯤꯡꯁꯨ ꯂꯣꯏꯅ ꯌꯦꯡꯉꯤꯕꯅꯤ꯫ ꯀꯔꯤꯅꯣꯅꯦ? ꯑꯩꯗꯤ ꯏꯃꯥꯅ ꯄꯣꯛꯄꯗꯤ ꯎꯗ꯭ꯔꯤ꯫ ꯑꯩꯈꯣꯏꯅ ꯊꯅꯥ ꯑꯣꯏꯅꯤꯒ ꯇꯧꯔꯤꯁꯤꯗꯤ ꯀꯔꯤ ꯃꯄꯥꯟꯗ ꯅꯣꯡꯃꯩ ꯄꯥꯏꯔ ꯑꯗꯨꯝ ꯂꯦꯞꯄꯅꯤꯗꯣ꯫ ꯃꯣꯏꯅ ꯃꯅꯨꯡꯗ ꯆꯪꯉ ꯁꯤꯒꯨꯝꯕ ꯀꯦꯁ ꯀꯥꯏꯁꯤꯗꯤ ꯑꯝꯇ ꯀꯔꯤꯅꯣ, ꯑꯣꯐꯤꯁꯥꯔꯁꯤꯡ ꯇꯧꯕꯗꯨꯁꯨ ꯅꯥꯀꯟꯗ ꯈꯩꯅꯤ ꯅꯣꯏꯔ ꯆꯥꯔꯒ, ꯑꯩ ꯈꯨꯕꯥꯛ ꯈꯨꯔꯒ ꯐꯠ ꯃꯅꯨꯡꯗ꯫ ꯍꯧꯖꯤꯛꯁꯦ ꯌꯥꯝ ꯂꯨꯕꯖꯥꯠꯅꯤꯅꯦ ꯁꯤꯗꯤ꯫ ꯐꯔꯦ, ꯑꯗꯨꯝ ꯅꯨꯡꯉꯥꯏꯔꯤ ꯂꯩ꯫ ꯑꯇꯩꯗꯤ ꯀꯔꯤ ꯀꯔꯤ? ꯁꯦꯛꯁꯨꯑꯦꯂꯤ ꯑꯦꯛꯇꯤꯚꯇꯤ ꯑꯣꯏ꯫ ꯀꯔꯤ ꯍꯥꯏꯔꯤꯅꯣꯅꯦ, ꯖꯣꯏꯀꯨꯃꯥꯔ? ꯑꯁꯤꯅ ꯀꯔꯤ ꯃꯔꯣꯟꯅꯣꯅꯦ? ꯁꯥꯔ, ꯂꯩꯁꯥꯕꯤꯒꯨꯝꯕ ꯅꯠꯇꯕ, ꯃꯧꯒꯨꯝꯕ꯫ ꯂꯩꯁꯥꯕꯤ ꯑꯣꯏꯔꯒꯁꯨ ꯅꯨꯄꯥꯒ ꯐꯤꯖꯤꯀꯦꯜ ꯔꯤꯂꯦꯁꯟ ꯂꯩ ꯍꯥꯏꯕ꯫ ꯀꯔꯤꯅꯣꯅꯦ? ꯐꯤꯖꯤꯀꯦꯜ ꯏꯗꯨꯀꯦꯁꯟ ꯂꯩꯅꯩꯒ ꯍꯥꯏꯔꯤꯁꯤꯕꯣ? ꯀꯔꯤꯅꯣ, ꯁꯨꯄꯣ ꯅꯨꯄꯣ, ꯑꯗꯒꯤ ꯀꯔꯤꯅꯣ ꯍꯤꯁꯇ꯭ꯔꯤ, ꯁꯥꯏꯟꯁ, ꯀꯦꯃꯤꯀꯦꯜ, ꯐꯤꯖꯤꯛꯁ ꯀꯥꯏꯗꯣ ꯀꯔꯤꯅꯣꯅꯦ? ꯁꯔ, ꯀꯦꯃꯤꯀꯦꯜ ꯍꯥꯏꯕ ꯅꯠꯇꯦ, ꯀꯦꯃꯤꯁꯇ꯭ꯔꯤ ꯍꯥꯏꯕ꯫ ꯑꯩꯁꯨ ꯌꯥꯔꯦ ꯍꯩ, ꯈꯔ ꯃꯥꯜꯂ ꯂꯣꯏꯔꯦ, ꯀꯔꯤꯅꯣ ꯍꯩ? ꯀꯔꯤꯅꯣꯅꯦ ꯖꯣꯏꯀꯨꯃꯥꯔ? ꯑꯩ ꯖꯣꯏꯀꯨꯃꯥꯔ! ꯁꯔ, ꯁꯣꯝꯗ ꯃꯤꯅ꯫ ꯀꯔꯤꯅꯣ ꯍꯩ? ꯑꯩꯈꯣꯏ ꯃꯇꯝꯗꯗꯤ ꯇꯝꯁꯨ ꯇꯝꯃꯛꯇꯦ, ꯍꯥꯏꯁꯨ ꯍꯥꯏꯔꯛꯇꯦ꯫ ꯀꯔꯤꯅꯣ ꯐꯤꯖꯤꯀꯦꯜ ꯔꯤꯂꯦꯁꯟ, ꯀꯔꯤ ꯑꯗꯨ ꯃꯔꯤ ꯃꯔꯥꯡ ꯀꯥꯏꯗ, ꯀꯔꯤꯅꯣ ꯆꯨꯝꯅ ꯈꯪꯅꯕ ꯃꯩꯇꯩꯂꯣꯟ ꯍꯥꯏ ꯌꯥꯗ꯭ꯔꯅꯦ? ꯀꯔꯤꯅꯣ ꯍꯩ? ꯂꯣꯟ ꯆꯥꯎꯈꯠꯍꯟꯁꯤ, ꯆꯥꯎꯈꯠꯍꯟꯁꯦꯗꯤ ꯍꯥꯏ, ꯏꯪꯂꯤꯁꯅ ꯄꯉꯥꯡꯗ ꯉꯥꯡꯉꯤ꯫ ꯀꯔꯤꯅꯣ? ꯑꯁ, ꯑꯩꯈꯣꯏꯒꯤꯁꯨ ꯈꯔ ꯈꯜꯂꯨꯗ꯫ ꯁꯔ, ꯍꯥꯏꯕꯗꯤ ꯅꯨꯄꯤꯁꯤ ꯃꯧ ꯑꯣꯏꯔꯝꯕ ꯌꯥꯏ, ꯑꯗꯨꯒ ꯂꯩꯁꯥꯕꯤ ꯑꯣꯏꯔꯝꯕꯁꯨ ꯌꯥꯏ, ꯑꯗꯨꯕꯨ ꯃꯍꯥꯛꯀꯤ ꯑꯔꯣꯟꯕ ꯅꯨꯄꯥꯒ ꯃꯔꯤ ꯂꯩ ꯍꯥꯏꯕꯅꯤ, ꯁꯔ꯫ ꯑꯣ, ꯑꯣ, ꯀꯔꯤꯅꯣꯅꯦ? ꯑꯗꯨꯃꯥꯏꯅ ꯉꯁꯥꯏꯅꯁꯦ ꯀꯣꯛ ꯍꯥꯏꯔꯗꯤ ꯇꯥꯏꯕꯪꯄꯥꯟꯅ ꯈꯪꯅꯕ ꯂꯣꯟꯅꯤ꯫ ꯀꯣꯛ ꯍꯥꯏ ꯌꯥꯗ꯭ꯔꯦ ꯑꯗꯨꯃꯥꯏꯅ ꯉꯁꯥꯏꯅ ꯃꯍꯥꯆꯟꯗꯥ ꯅꯪꯕꯣ꯫ ꯁꯣꯔꯤ, ꯁꯣꯔꯤ, ꯗꯣꯛꯇꯔ꯫ ꯀꯔꯤꯅꯣ? ꯅꯣꯏ ꯃꯔꯣꯟ ꯃꯔꯤꯁꯤ ꯖꯥꯠ ꯖꯥꯠꯅꯤ꯫ ꯑꯇꯩꯗꯤ ꯀꯔꯤ ꯀꯔꯤ? ꯑꯗꯨꯒ ꯁꯔ, ꯃꯁꯥꯗ ꯄꯥꯜꯂꯤꯕ ꯅꯣꯡꯃꯩ ꯃꯔꯨ ꯃꯔꯤ, ꯊꯕꯥꯛꯇ ꯑꯅꯤ, ꯑꯗꯨꯒ ꯊꯕꯥꯛꯇ ꯄꯥꯜꯂꯤꯕ ꯑꯅꯤꯁꯤꯅ ꯍꯥꯔꯠꯇ ꯐꯥꯎꯔꯒ ꯆꯠꯈꯤꯕ, ꯑꯗꯨꯒ ꯄꯨꯛ ꯑꯣꯏꯗ ꯑꯃ, ꯄꯨꯛ ꯌꯦꯠꯇ ꯑꯃ, ꯑꯅꯤ ꯍꯛꯆꯥꯡ ꯃꯅꯨꯡꯒꯤ ꯀꯤꯗꯅꯤ ꯐꯥꯎꯗꯨꯅ ꯆꯠꯈ꯭ꯔꯦ꯫ ꯀꯔꯤꯅꯣꯅꯦ? ꯇꯤꯀꯅꯤ ꯍꯥꯏꯕ꯭ꯔꯥ, ꯀꯤꯠꯇꯅꯤ ꯍꯥꯏꯕ꯭ꯔꯥ, ꯀꯔꯤꯅꯣ ꯑꯗꯨ? ꯑꯗꯨꯒꯥꯏꯗꯣ ꯂꯣꯏ ꯃꯔꯤ ꯃꯔꯥꯡꯒ ꯂꯣꯏ ꯐꯣꯏꯗꯠꯂꯕ꯭ꯔꯅꯦ ꯍꯥꯏꯔꯤꯁꯤꯕꯣ? ꯀꯔꯤꯅꯣ ꯅꯣꯡꯃꯩ ꯀꯥꯞꯄꯤꯅꯦꯅ ꯇꯧꯔꯤꯗꯨꯕꯨ? ꯅꯣꯡꯃꯩ ꯀꯥꯞꯄ ꯃꯤꯗꯨꯕꯨ ꯀꯔꯤ ꯀꯤꯠꯇꯅꯤꯒꯥꯏꯗꯣ ꯂꯣꯏꯅ ꯎꯔ ꯀꯥꯞꯄ꯭ꯔꯅꯦ? ꯁꯔ, ꯀꯤꯗꯅꯤ ꯍꯥꯏꯕꯅꯤ, ꯁꯔ꯫ ꯑꯁ, ꯌꯥꯔꯦꯍꯦ, ꯖꯣꯏꯀꯨꯃꯥꯔ꯫ ꯀꯔꯤꯅꯣ ꯈꯔ ꯃꯥꯜꯂ ꯂꯣꯏꯔꯦ꯫ ꯀꯤꯗꯅꯤ, ꯇꯤꯀꯅꯤ ꯆꯞ ꯃꯥꯟꯅꯗ꯭ꯔꯣꯅꯦ? ꯈꯪꯅꯔꯦ, ꯑꯩꯅ ꯍꯥꯏꯔꯤꯁꯤ ꯅꯪ ꯀꯤꯗꯅꯤ ꯍꯥꯏꯕꯗꯣ ꯑꯗꯨꯝ ꯈꯪꯕ ꯅꯠꯇ꯭ꯔꯅꯦ? ꯇꯤꯀꯅꯤ, ꯀꯤꯗꯅꯤ ꯀꯔꯤꯅꯣ? ꯁꯔ, ꯋꯥꯔꯧꯕꯤꯕ ꯌꯥꯗꯦ꯫ ꯑꯩꯈꯣꯏ ꯁꯔꯁꯦ ꯃꯁꯥꯒꯤꯅꯤ꯫ ꯀꯔꯤꯁꯨ ꯀꯥꯏꯗꯦ꯫ ꯃꯁꯤꯅꯤ꯫ ꯍꯛꯆꯥꯡ ꯃꯅꯨꯡꯗ ꯄꯥꯜꯂꯤꯕ ꯅꯣꯡꯃꯩ ꯃꯔꯨ ꯃꯔꯤꯁꯤꯅ ꯃꯍꯥꯛ ꯃꯄꯨꯟꯁꯤ ꯃꯥꯡꯈꯤꯕꯅꯤ꯫ ꯃꯁꯤꯒꯤ ꯃꯇꯨꯡꯗ ꯃꯍꯥꯛ ꯃꯃꯥꯏꯗ ꯃꯩ ꯊꯥꯔꯒ ꯍꯥꯠꯄ, ꯑꯗꯨꯒ ꯃꯁꯥꯗꯁꯨ ꯐꯨꯕꯒꯤ ꯗꯥꯛꯐꯝ ꯀꯌꯥ ꯃꯔꯨꯝ ꯂꯩꯔꯝꯃꯤ꯫ ꯀꯔꯤꯅꯣꯅꯦ ꯍꯥꯏꯔꯤꯁꯤꯕꯣ? ꯐꯨꯕꯒꯤ ꯗꯥꯛꯐꯝ ꯎꯏ? ꯑꯗꯨ ꯐꯨꯕꯗꯣ ꯑꯗꯨꯗꯤ ꯅꯨꯄꯥꯔ ꯅꯨꯄꯤꯔ? ꯃꯥ ꯐꯨꯔꯤꯗꯨ ꯃꯁꯛ ꯀꯥꯏꯗꯤ ꯈꯪꯗꯖꯥꯠꯂꯣ? ꯑꯗꯨꯗꯤ ꯌꯦꯡꯕ ꯌꯥꯗ꯭ꯔꯅꯦꯍꯦ? ꯑꯗꯨꯒꯤ ꯃꯁꯛꯇꯨꯒ ꯈꯪꯉꯗꯤ ꯖꯦꯔꯣꯛꯁꯂ ꯀꯩꯅꯣ ꯀꯣꯄꯤ ꯑꯝꯇ ꯄꯤꯔꯛꯎꯅꯦ꯫ ꯃꯗꯨ ꯃꯊꯪ ꯃꯊꯪ ꯁꯣꯁꯤꯌꯦꯜ ꯃꯦꯗꯤꯌꯥ ꯊꯥꯒꯠꯂꯒ ꯃꯤꯗꯨ ꯐꯥꯅꯕ ꯇꯧꯒꯦꯅꯦ꯫ ꯑꯁ, ꯁꯔ, ꯑꯗꯨꯗꯤ ꯌꯥꯔꯣꯏ, ꯁꯔ꯫ ꯉꯥꯛꯄꯤꯒꯅꯤ, ꯁꯔ꯫ ꯃꯗꯨꯒꯤ ꯈꯨꯗꯣꯡꯆꯥꯕꯗꯤ ꯂꯩꯇ꯭ꯔꯦ꯫ ꯃꯁꯥꯗ ꯇꯥꯔꯤꯕ ꯗꯥꯛꯁꯤꯡ ꯑꯁꯤꯅ ꯃꯉꯣꯟꯗ ꯑꯣꯠ ꯅꯩꯔꯒ ꯐꯨꯏ ꯍꯥꯏꯕ ꯃꯗꯨꯃꯗꯤ ꯏꯔꯥꯏ ꯂꯥꯏꯅ ꯈꯪꯉꯤ꯫ ꯀꯔꯤꯅꯣꯅꯦ ꯇꯧꯔꯤꯁꯤꯕꯣ? ꯍꯥꯠꯄꯅ ꯃꯤꯅ ꯍꯥꯠꯂꯤ꯫ ꯎꯍꯧꯕꯗꯧꯅ ꯗꯣꯛꯇꯔꯅ ꯐꯖꯅ ꯁꯤꯠ ꯅꯥꯟꯅ ꯇꯪꯈꯥꯏ ꯑꯃ ꯈꯔ ꯍꯦꯟꯅ ꯇꯝꯊꯣꯛꯈ꯭ꯔꯦꯅꯦ꯫ ꯑꯗꯨ ꯀꯦꯁꯁꯤꯗꯤ ꯏꯔꯥꯏ ꯂꯥꯏ ꯐꯥꯗꯣꯔꯤꯅꯦ꯫ ꯃꯁꯛ ꯃꯃꯤꯡꯗꯨꯗꯒ ꯈꯪꯉꯝꯃꯗꯤ ꯀꯦꯁꯁꯦ ꯑꯗꯨꯝ ꯂꯣꯏꯁꯟꯕ ꯌꯥꯔꯕꯅꯤ, ꯖꯣꯏꯀꯨꯃꯥꯔ꯫ ꯁꯥꯔ, ꯖꯣꯏꯀꯨꯃꯥꯔ, ꯁꯥꯔ, ꯁꯥꯔ, ꯁꯤ ꯄꯤꯔꯛꯑꯦ, ꯁꯥꯔ꯫ ꯁꯤꯗ ꯂꯩꯖꯔꯦ, ꯁꯥꯔ꯫ ꯑꯧ꯫ ꯋꯥꯔꯧꯕ ꯌꯥꯗꯦꯀꯣ, ꯏꯕꯨꯡꯉꯣ꯫ ꯊꯥꯏꯅꯒꯤ ꯃꯤ ꯈꯔ ꯑꯣꯏꯗ꯫ ꯀꯔꯤꯅꯣ ꯍꯩ? ꯁꯤꯗꯒꯤꯗꯤ IB ꯃꯉꯥꯅ ꯀꯦꯁꯁꯤ ꯃꯊꯪ, ꯃꯊꯪ, ꯃꯊꯪ ꯆꯠꯊꯔꯛꯑꯦꯗꯅ ꯃꯤꯡ ꯍꯥꯏꯁꯤ ꯆꯠꯈꯠꯂꯛꯀꯗꯣꯔꯤꯕꯅꯤꯅ ꯍꯩ꯫ ꯂꯥꯎ, ꯃꯍꯥꯆꯟꯗ꯭ꯔ, ꯂꯥꯎꯅꯦ ꯍꯩ꯫ ꯁꯠ, ꯁꯠ, ꯆꯠꯁꯤ ꯂꯥꯎꯅꯦ꯫ ꯑꯁ, ꯁꯥꯔ, ꯃꯤ ꯃꯃꯥꯡꯗ ꯀꯔꯤ ꯇꯧꯔꯦ ꯍꯥꯏꯔꯨ ꯂꯥꯎꯅꯦ ꯍꯩ꯫ ꯃꯁꯤꯗꯤ, ꯂꯥꯎꯅꯦ ꯍꯩ, ꯆꯠꯁꯤ ꯂꯥꯎꯅꯦ꯫ ꯖꯣꯏꯀꯨꯃꯥꯔ ꯅꯪꯕꯣ꯫ ꯂꯥꯛꯆꯔꯤ, ꯁꯥꯔ꯫ ꯏꯟꯊꯣꯛꯄ ꯄꯨꯂꯤꯁ ꯑꯣꯐꯤꯁꯥꯔ ꯍꯥꯏꯕꯗꯨꯅꯤ꯫ ꯆꯍꯤꯁꯨ ꯌꯥꯝꯂꯦ꯫ ꯐꯔꯦ꯫ ꯁꯥꯔ, ꯁꯤꯒꯤ ꯃꯈꯣꯏ ꯕꯦꯒ ꯑꯃꯁꯨ ꯄꯤꯔꯛꯑꯦ꯫ ꯀꯔꯤꯅꯣ ꯍꯥꯏ ꯑꯗꯨꯅ? ꯁꯥꯔ, ꯅꯨꯄꯤꯗꯨꯅ ꯁꯦꯠꯂꯝ ꯆꯥꯔꯝꯕ ꯃꯍꯥꯛꯀꯤ ꯃꯐꯤ ꯃꯔꯣꯟꯁꯤꯡꯗꯨꯅꯤ, ꯁꯥꯔ꯫ ꯀꯔꯤꯅꯣ ꯍꯩ? ꯃꯤꯒꯤ ꯃꯐꯤ ꯃꯔꯣꯟꯗꯣ ꯑꯩꯈꯣꯏꯅ ꯁꯦꯠ ꯂꯣꯏ ꯄꯨꯔꯗꯤ ꯀꯔꯤ ꯑꯁꯤꯕꯗꯨꯗꯤ ꯀꯔꯤ ꯁꯦꯠꯂꯝꯗꯣꯔꯤ? ꯑꯩ ꯖꯣꯏꯀꯨꯃꯥꯔ, ꯀꯔꯤꯅꯣ ꯅꯪ ꯇꯧꯔꯤꯁꯤꯕꯣ? ꯑꯩ ꯃꯗꯨ ꯊꯝꯃꯝꯗꯧ ꯑꯣꯏꯔꯝꯒꯅꯤꯅꯦ꯫ ꯁꯥꯔ, ꯑꯁꯤꯕꯒꯤꯗꯤ, ꯁꯥꯔ, ꯃꯥꯒꯤ ꯇꯣꯉꯥꯟꯕ ꯃꯁꯥ ꯄꯨꯝꯅꯃꯛ ꯆꯦꯟ ꯄꯥꯟꯕ ꯐꯨꯔꯤꯠꯇꯨꯅ ꯂꯣꯏꯅ ꯀꯨꯞꯂꯒ꯫ ꯀꯔꯤꯅꯣꯅꯦ? ꯍꯧꯖꯤꯛ ꯃꯇꯝꯁꯤ ꯖꯥꯠ ꯖꯥꯠꯅꯤꯀꯣ꯫ ꯁꯤꯕ ꯃꯇꯝꯗꯁꯨ ꯆꯦꯟ ꯄꯥꯟꯕ ꯐꯨꯔꯤꯠ ꯂꯤꯠꯇꯣꯔꯤꯕ꯭ꯔꯥꯅꯦ? ꯂꯥꯎꯅꯦ, ꯁꯠ ꯁꯠ ꯂꯥꯎꯅꯦ, ꯍꯩ꯫ ꯑꯝꯇ ꯏꯟꯚꯦꯁꯇꯤꯒꯦꯁꯟ ꯇꯧꯁꯤ ꯂꯥꯎꯅꯦ꯫ ꯂꯥꯎꯅꯦ, ꯀꯥꯔꯒ ꯁꯠ ꯁꯠ ꯊꯧ ꯂꯥꯎꯅꯦ, ꯍꯩ꯫ ꯃꯤ ꯃꯃꯥꯡꯗ ꯈꯔ ꯃꯥꯜꯍꯜꯂꯨꯅꯦ꯫ ꯃꯁꯤꯗꯤ, ꯐꯅꯤ, ꯁꯥꯔ꯫ ꯊꯧꯔꯣꯅꯦ, ꯊꯧꯔꯣꯅꯦ꯫ ꯐꯅꯤ, ꯁꯥꯔ꯫ ꯀꯦꯁ ꯀꯌꯥꯅ ꯄꯣꯊꯥꯐꯝ ꯈꯪꯗ꯭ꯔꯕ ꯊꯃꯣꯏ ꯉꯁꯤꯗꯤ ꯑꯩꯒꯤ ꯃꯪꯂꯥꯟꯗ ꯇꯝꯐꯥꯁꯨ ꯎꯔꯝꯃꯤ꯫ ꯑꯩꯒꯤ ꯅꯥꯛꯁꯤꯗ ꯂꯥꯛꯀꯗꯕꯁꯨ ꯃꯥꯜꯂꯤ꯫ ꯂꯥꯛꯀꯗ꯭ꯔꯥ ꯍꯥꯏꯅ ꯑꯩꯅ ꯍꯪꯒꯗꯕꯁꯨ ꯑꯩꯅ ꯃꯉꯣꯟꯗ ꯍꯪꯗ꯭ꯔꯤ꯫ ꯑꯗꯨꯕꯨ ꯚꯣꯏꯁ ꯃꯦꯁꯦꯖ ꯑꯃꯇꯪ ꯊꯥꯖꯤꯜꯂꯒ ꯃꯥꯒꯤ ꯊꯃꯣꯏꯕꯨ ꯀꯥꯏꯍꯧꯕ ꯉꯝꯕ꯭ꯔꯥ ꯌꯦꯡꯒꯦ꯫ ꯇꯝꯐꯥ, ꯊꯃꯣꯏꯅ ꯃꯀꯥ ꯂꯥꯝꯖꯔꯦ꯫ ꯅꯪꯒꯤ ꯆꯤꯝꯕꯥꯟꯅ ꯃꯣꯃꯣꯟ ꯅꯣꯛꯂꯕ꯫ ꯇꯝꯐꯥ, ꯅꯪꯕꯨ ꯎꯔꯨꯕ ꯃꯤꯀꯨꯞ ꯈꯨꯗꯤꯡꯃꯛꯇ ꯅꯪ ꯊꯥꯖꯕ꯭ꯔꯥ? ꯑꯩꯒꯤ ꯊꯃꯣꯏꯁꯤꯅ ꯈꯖꯤꯛꯇꯪ ꯑꯣꯏꯔꯕꯁꯨ ꯄꯣꯊꯥꯖꯔꯤꯕꯅꯤ꯫ ꯃꯇꯝ ꯑꯃꯗ ꯑꯩꯅ ꯈꯟꯈꯤꯕ ꯑꯩꯒꯤ ꯃꯪꯂꯥꯟ ꯀꯌꯥ, ꯀꯩꯗꯧꯉꯩ ꯎꯅꯒꯗꯕ ꯅꯍꯥꯛꯀ ꯑꯩ ꯑꯩꯅ ꯀꯌꯥꯗ ꯋꯥꯈꯤꯕ꯫ ꯋꯥꯈꯜꯅ ꯂꯥꯝꯕ ꯐꯪꯂꯨꯗꯦ꯫ ꯃꯇꯝ ꯀꯌꯥ ꯅꯪꯒ ꯑꯩꯒ ꯂꯥꯞꯊꯣꯛꯅꯈꯤ꯫ ꯅꯤꯡꯁꯤꯡꯕ ꯊꯣꯛꯇꯅ ꯑꯃꯨꯛ ꯍꯟꯅ ꯑꯩꯒꯤ ꯄꯨꯟꯁꯤꯗ ꯂꯥꯛꯂꯔꯣꯏ ꯍꯥꯏꯗꯨꯅ ꯑꯩꯅ ꯈꯟꯈꯤꯕ꯫ ꯉꯁꯤꯗꯤ ꯐꯤꯖꯪ ꯃꯔꯨꯝꯗ ꯏꯅꯛ ꯅꯛꯅ ꯂꯩꯕꯒꯨꯝ ꯃꯥꯏꯊꯣꯡꯗ ꯇꯔꯥꯝꯕ ꯇꯉꯥꯡ ꯇꯉꯥꯡꯂꯕ ꯈꯖꯥꯏ, ꯅꯤꯡꯖꯣꯟ ꯌꯩꯔꯤꯕ ꯅꯪꯒꯤ ꯁꯝꯂꯥꯡ, ꯇꯅꯧꯔꯕꯤ ꯅꯪꯒꯤ ꯈꯨꯠꯁꯥꯁꯤꯡ ꯑꯗꯨꯅ ꯑꯩꯒꯤ ꯊꯃꯣꯏꯁꯤꯡ ꯑꯁꯤꯗꯤ ꯅꯨꯡꯉꯥꯏꯕꯒꯤ ꯊꯛꯍꯧꯔꯤ꯫ ꯊꯃꯣꯏꯅ ꯃꯔꯣꯜ ꯂꯣꯜꯂꯛꯂꯤꯌꯦ ꯇꯝꯐꯥ꯫ ꯀꯔꯤꯅꯣꯅꯦ ꯑꯩꯈꯣꯏꯒꯤ ꯁꯥꯔꯁꯤꯕꯨ? ꯁꯩꯔꯦꯡ ꯊꯤꯔꯤꯕ꯭ꯔꯥ ꯀꯔꯤꯅꯣ ꯃꯥꯁꯤꯕꯨ? 13 ꯑꯥꯒꯁꯀꯤ ꯀꯔꯤꯅꯣ ꯃꯥꯁꯤ? ꯁꯩꯔꯦꯡ ꯊꯤꯕ ꯌꯥꯎꯒꯗꯧꯔꯤꯕ꯭ꯔꯥ ꯀꯔꯤꯅꯣ? ꯁꯩꯔꯦꯡ ꯊꯤꯕꯒꯤ ꯃꯑꯣꯡꯅꯤꯅꯦ ꯃꯥꯅ ꯇꯧꯔꯤꯁꯦꯀꯣ꯫ ꯇꯨꯃꯤꯟꯅ ꯇꯥꯔꯒ ꯌꯦꯡꯒꯦꯀꯣ꯫ ꯑꯁ꯫ ꯈꯗꯥꯡꯒꯤ ꯁꯝꯕ꯭ꯔꯨꯗꯨꯅ ꯍꯦꯟꯅ ꯐꯖꯍꯜꯂꯤ꯫ ꯉꯧꯔꯕ ꯅꯪꯒꯤ ꯃꯥꯏꯊꯣꯡ ꯊꯝꯕꯥꯜ ꯎꯔꯨꯕꯗ ꯅꯤꯡꯉꯥꯎꯔꯣꯏꯗꯕ ꯀꯅꯥꯕꯨ ꯂꯩꯕꯒꯦ? ꯆꯥꯛꯂꯣꯏꯗꯕ ꯀꯅꯥꯕꯨ ꯂꯩꯕꯒꯦ? ꯀꯔꯤꯅꯣꯅꯦ ꯑꯩꯈꯣꯏꯒꯤ ꯁꯥꯔ ꯑꯩꯁꯤꯕꯨ ꯉꯁꯤꯗꯤ ꯃꯥꯅ ꯇꯧꯕꯁꯤꯕꯨ ꯀꯔꯤꯅꯣꯅꯦ ꯑꯩꯕꯨ? ꯏꯃꯥꯅ ꯄꯣꯛꯄꯗꯒꯤ ꯑꯁꯤ ꯑꯩ ꯎꯗ꯭ꯔꯤ꯫ ꯀꯔꯤꯅꯣꯅꯦ ꯃꯥꯅ ꯇꯧꯕꯁꯤꯕꯨ? ꯈꯤꯇꯪ ꯇꯥꯒꯦꯀꯣ꯫ ꯑꯁ, ꯃꯥꯒꯤ ꯐꯣꯟ ꯑꯁꯤꯗ ꯀꯔꯤꯅꯣ ꯃꯦꯗꯥꯝ ꯇꯝꯐꯥꯒꯤ ꯐꯣꯇꯣ ꯑꯃ ꯄꯨꯊꯣꯛꯇꯨꯅ ꯌꯦꯡꯂꯒꯅꯤꯅꯦ ꯃꯥꯅ ꯇꯧꯔꯤꯁꯦ꯫ ꯍꯥꯏꯐꯦꯠꯇꯪ ꯅꯣꯛꯄꯗ ꯌꯥꯇꯥꯕꯨ ꯂꯪꯇ꯭ꯔꯤꯛ ꯂꯪꯅ ꯎꯔꯤꯕꯤ꯫ ꯂꯨꯄꯥ ꯍꯨꯠꯅ ꯉꯧꯔꯕ ꯌꯥꯇꯣꯟꯒꯤ ꯄꯔꯦꯡ, ꯀꯨꯇꯛꯅ ꯇꯥꯔꯤꯕ ꯈꯖꯥꯏꯒꯤ ꯐꯖꯕ, ꯃꯨꯔꯕ ꯂꯨꯇꯨꯝꯒꯤ ꯁꯝꯂꯥꯡꯅ ꯅꯤꯡꯗꯨ ꯌꯩꯔꯤꯕ, ꯄꯨꯝꯕꯨꯝꯅ ꯇꯥꯔꯛꯄ ꯉꯧꯔꯕ ꯄꯥꯝꯕꯣꯝꯅ ꯊꯝꯕꯧ ꯃꯇꯥꯡꯒꯨꯝ ꯇꯉꯥꯡꯕꯤ ꯆꯤꯝꯕꯥꯜ ꯑꯗꯨꯅ ꯃꯣꯃꯣꯟ ꯅꯣꯛꯂꯛꯄꯗ ꯅꯪꯒꯤ ꯐꯖꯕ, ꯑꯩꯒꯤ ꯊꯃꯣꯏꯕꯨ ꯄꯨꯝꯅꯃꯛ ꯅꯪꯅ ꯀꯥꯏꯍꯧꯕꯤꯔꯤꯕꯅꯤ꯫ ꯅꯨꯡꯁꯤꯔꯕꯤ ꯅꯪꯒꯤ ꯃꯥꯏꯊꯣꯡ ꯊꯝꯕꯥꯜ ꯌꯦꯡꯂꯨꯕꯗ ꯉꯥꯎꯔꯣꯏꯗꯕ ꯀꯅꯥꯕꯨ ꯂꯩꯕꯒꯦ? ꯃꯥꯅꯤ, ꯅꯪꯗꯤ ꯑꯩꯒꯤ ꯑꯇꯥꯡꯕꯅꯤ, ꯇꯝꯐꯥꯅꯤ, ꯇꯝꯐꯥ꯫ ꯀꯔꯤꯅꯣꯅꯦ, ꯇꯝꯐꯥꯅꯦ, ꯇꯝꯐꯥ ꯀꯥꯏꯁꯨ ꯌꯥꯝꯅ ꯍꯥꯏꯔꯤꯅꯦ꯫ ꯃꯁꯤꯗꯤ ꯃꯥꯒꯤ ꯃꯑꯣꯡꯁꯦ ꯃꯥꯟꯗꯕꯒꯤ ꯃꯥꯅꯤꯀꯣ꯫ ꯃꯅꯨꯡꯗꯗꯤ ꯑꯗꯨꯝ ꯌꯥꯝꯅ ꯔꯣꯃꯥꯟꯇꯤꯛ ꯑꯣꯏꯕ ꯖꯥꯠꯅꯤꯅꯦꯀꯣ꯫ ꯑꯩꯅ ꯍꯥꯏꯔꯤꯕ ꯋꯥꯍꯩ ꯄꯨꯝꯅꯃꯛ ꯅꯪꯒꯤ ꯅꯐꯝꯗ ꯑꯩꯒꯤ ꯋꯥꯍꯩꯁꯤꯡ ꯑꯁꯤ ꯇꯥꯔꯒ ꯑꯉꯛꯄ ꯐꯥꯎꯒꯅꯤ꯫ ꯀꯔꯤꯒꯤ ꯀꯣꯜ ꯇꯧꯔꯛꯇꯨꯅ ꯍꯥꯏꯗ꯭ꯔꯤꯕꯅꯣ? ꯚꯣꯏꯁ ꯃꯦꯁꯦꯖ ꯑꯣꯏꯅ ꯀꯔꯤꯒꯤ ꯊꯥꯔꯛꯂꯤꯕꯅꯣ? ꯁꯣꯏꯗꯅ ꯍꯪꯂꯛꯀꯅꯤ꯫ ꯑꯩꯁꯨ ꯅꯨꯄꯥꯅꯤ, ꯊꯃꯣꯏ ꯄꯥꯜꯂꯤ꯫ ꯅꯪꯒꯤ ꯅꯨꯡꯁꯤꯕꯒꯤ ꯏꯊꯛ ꯏꯄꯣꯝꯅ ꯍꯧꯔꯤꯕ ꯑꯗꯨꯒ ꯅꯛꯅ ꯇꯥꯝꯅꯔꯕꯁꯨ ꯑꯩꯒꯤ ꯃꯤꯠꯃꯥꯡꯃꯛꯇꯗ ꯑꯗꯨꯃꯛ ꯎꯔꯛꯏ꯫ ꯃꯣꯃꯣꯟ ꯃꯤꯅꯣꯛꯀ ꯂꯣꯏꯅꯅ ꯄꯥꯔꯕ ꯅꯪꯒꯤ ꯍꯛꯆꯥꯡꯒꯤ ꯐꯤꯖꯣꯜꯗ ꯐꯨꯠ ꯂꯥꯎꯅ ꯐꯥꯎꯒꯠꯂꯛꯄꯒꯨꯝ ꯊꯦꯛꯅ ꯈꯣꯏꯅ ꯖꯒꯣꯏ ꯁꯥꯔꯕ ꯑꯩꯒꯤ ꯃꯪꯂꯥꯟ ꯑꯗꯨꯗ ꯃꯃꯤ ꯁꯥꯃꯤ ꯎꯕꯒꯨꯝ ꯃꯪ ꯅꯠꯇ꯭ꯔꯕꯁꯨ ꯑꯁꯦꯡꯕ ꯑꯩꯒꯤ ꯇꯥꯏꯕꯪꯁꯤꯗ ꯑꯩꯒꯤ ꯊꯃꯣꯏꯗ ꯐꯥꯎꯔꯛꯂꯤ ꯅꯪꯕꯨ ꯅꯨꯡꯁꯤꯕꯒꯤ ꯏꯊꯛ ꯑꯁꯦ꯫ ꯑꯁ, ꯀꯔꯤꯅꯣꯗ, ꯈꯥꯡꯕ ꯉꯝꯗ꯭ꯔꯦꯗ꯫ ꯁꯥꯔ, ꯑꯗꯨꯕꯨ ꯀꯔꯝꯕ ꯏꯁꯩꯒꯤꯅꯣ, ꯁꯥꯔ? ꯒꯝꯒꯩ, ꯀꯩꯅꯣ ꯅꯪ ꯀꯌꯥꯝ ꯀꯨꯏꯔꯒꯦ? ꯀꯔꯤꯁꯨ ꯇꯧꯗꯦꯗ, ꯁꯥꯔ꯫ ꯁꯥꯔꯅ ꯉꯁꯥꯏꯗꯒꯤ ꯃꯀꯣꯛꯇꯒꯤ ꯁꯩꯔꯦꯡ ꯊꯤꯕꯗꯣ, ꯑꯗꯨꯒꯤ ꯃꯇꯝꯗꯨꯗꯒꯤ ꯁꯨꯝ ꯃꯨꯔꯨꯝ ꯃꯨꯔꯨꯝ ꯁꯣꯟꯕꯗꯨꯗ ꯑꯩꯅ ꯊꯪꯅꯕꯁꯤꯗ ꯁꯥꯔ ꯑꯩꯅ ꯗ꯭ꯌꯨꯇꯤ ꯇꯧꯗꯨꯅ ꯂꯩꯕꯗꯨꯗꯀꯣ, ꯁꯥꯔ꯫ ꯑꯁ, ꯁꯥꯔꯁꯦ ꯍꯟꯗꯛ ꯀꯔꯤꯅꯣ, 13 ꯑꯥꯒꯁꯁꯨ ꯂꯣꯏꯈ꯭ꯔꯦ, ꯑꯗꯣ ꯀꯔꯤꯅꯣ, 2nd ꯑꯣꯛꯇꯣꯕꯔꯒꯤ ꯁꯥꯔ ꯁꯩꯔꯦꯡ ꯊꯤꯒꯗꯣꯔꯤꯔꯣ, ꯁꯥꯔ? ꯒꯥꯡꯃꯩ, ꯑꯣꯟꯊꯣꯛꯄꯅꯤꯗꯀꯣ ꯒꯥꯡꯃꯩ꯫ ꯑꯩ ꯁꯨꯝ ꯐꯖꯕ ꯋꯥꯍꯩ ꯑꯃꯅꯤꯈꯛ ꯏꯁꯩ ꯑꯃ ꯁꯦꯝꯒꯦꯅ ꯁꯨꯝ ꯇꯧꯔꯝꯕꯅꯤꯗ꯫ ꯀꯔꯤꯅꯣꯅꯦ? ꯅꯍꯥꯟꯃꯨꯛꯀꯤ ꯏꯁꯩ ꯐꯖꯕꯗꯣ, "ꯌꯦꯅꯤꯡ ꯍꯣ ꯂꯥꯛꯂꯦ, ꯑꯩꯒꯤ ꯊꯃꯣꯏꯁꯦ"꯫ ꯑꯁ, ꯑꯗꯨ ꯑꯃꯨꯛ ꯉꯥꯎꯗꯅ ꯂꯩꯔꯤꯉꯩꯗ ꯑꯅꯧꯕ ꯏꯁꯩ ꯑꯃꯁꯨ ꯑꯃꯨꯛ ꯂꯩꯒꯗꯧꯔꯕꯀꯣ꯫ ꯑꯗꯨꯒꯤꯗꯤ ꯑꯩꯈꯣꯏꯗꯤ ꯌꯥꯝ ꯅꯨꯡꯉꯥꯏꯗ꯫ ꯃꯊꯪ ꯏꯁꯩ ꯔꯤꯂꯤꯁ ꯇꯧꯕ ꯅꯨꯃꯤꯠꯇ, ꯁꯥꯔ, ꯑꯍꯥꯎꯕ ꯆꯥꯛꯂꯦꯟ ꯑꯃꯁꯨ ꯁꯤꯟꯗꯣꯏꯕ ꯅꯠꯇ꯭ꯔꯣ, ꯁꯥꯔ? ꯆꯥꯛꯂꯦꯟꯗꯣ ꯁꯤꯜꯂꯗꯤ, ꯁꯥꯔ, ꯌꯦꯟꯗꯦꯝꯒ ꯀꯔꯤ ꯈꯣꯡꯗ꯭ꯔꯨꯝꯒꯗꯤ ꯊꯣꯡꯗꯧ ꯃꯥꯟꯗꯦꯀꯣ, ꯁꯥꯔ꯫ ꯒꯥꯡꯃꯩ, ꯅꯈꯣꯏꯕꯨ ꯆꯥꯕ ꯊꯛꯄ ꯏꯌꯥ ꯌꯥꯗ꯭ꯔꯕ꯭ꯔꯅꯦ? ꯑꯁ, ꯁꯥꯔ, ꯌꯥꯕꯗꯤ ꯑꯗꯨꯝ ꯌꯥꯕꯀꯣ꯫ ꯀꯔꯤꯅꯣ, ꯃꯦꯁ ꯄꯥꯏꯕꯁꯦ ꯑꯩꯈꯣꯏ ꯁꯤꯗ ꯂꯩꯕꯁꯦ ꯑꯃꯨꯛ ꯑꯃꯨꯛ ꯄꯥꯏꯅꯁꯦꯅ ꯑꯩꯈꯣꯏ ꯃꯁꯦꯟ ꯄꯥꯏꯕꯗꯨꯗꯗꯤ, ꯁꯥꯔ, ꯑꯁ, ꯄꯤꯁꯛꯅ ꯄꯥꯏꯕ ꯅꯨꯃꯤꯠꯇꯗꯤ, ꯁꯥꯔ, ꯑꯁ, ꯌꯣꯠꯄ ꯈꯣꯠꯄꯒ ꯑꯃꯠꯇ ꯌꯥꯗꯦꯗ꯫ ꯀꯔꯤꯅꯣ, ꯃꯌꯨꯝꯗꯒꯤ ꯃꯈꯣꯏꯒꯤ ꯏꯇꯩꯃꯅ ꯁꯦꯝꯕ ꯑꯆꯥꯔ ꯈꯔ ꯄꯨꯔꯛꯑꯦ, ꯑꯃ ꯈꯔ ꯄꯨꯔꯛꯑꯦ, ꯎ ꯃꯣꯔꯣꯛꯀ ꯉꯥꯔꯤꯒꯗꯕꯗꯨꯕꯨ, ꯑꯁ, ꯎ ꯃꯣꯔꯣꯛ 53ꯒ ꯉꯥꯔꯤꯒ ꯉꯧꯔꯒ ꯄꯨꯔꯛꯑꯦ, ꯁꯥꯔ꯫ ꯍꯥꯎꯕꯅ, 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 ꯁꯥꯔ꯫ ꯑꯁ, ꯑꯗꯨꯒ ꯃꯕꯨꯛꯇꯤ ꯁꯥꯕꯅꯤꯅꯀꯣ, ꯑꯁ, ꯑꯍꯤꯡꯗꯤ ꯕꯥꯔꯇꯤꯟ ꯄꯥꯏꯔꯒ ꯀꯣꯏꯆꯦꯟ ꯆꯦꯟꯕꯅꯤ, ꯁꯨꯡꯇꯨꯝ ꯇꯨꯝꯗꯦ, ꯁꯥꯔ꯫ ꯍꯥꯎꯗꯧꯕꯨ ꯃꯥꯜꯂꯤꯅꯦ꯫ ꯂꯩꯍꯧꯔꯤꯕ꯭ꯔꯣ? ꯑꯁ, ꯌꯥꯝꯅ ꯍꯥꯎꯕꯖꯥꯠꯅꯤꯗ, ꯁꯥꯔ꯫ ꯃꯈꯣꯏꯒꯤ ꯏꯇꯩꯃꯗꯨꯗꯤ ꯑꯩꯈꯣꯏꯒꯤ ꯄꯤꯁꯛꯀꯨꯝꯅ, ꯁꯥꯔ, ꯃꯔꯩꯗꯨꯁꯨ ꯑꯗꯨꯝ ꯇꯠꯇꯅ ꯂꯩꯔꯝꯕꯒꯤ ꯋꯥꯅꯤꯗ, ꯁꯥꯔ꯫ ꯃꯥꯁꯨ ꯃꯔꯩ ꯇꯠꯂꯝꯃꯕ? ꯑꯗꯨꯗꯤ ꯃꯈꯣꯏ ꯑꯅꯤ ꯋꯥ ꯉꯥꯡꯅꯕ ꯇꯥꯕꯗ ꯑꯣꯟꯊꯣꯛꯅ ꯅꯨꯡꯉꯥꯏꯔꯅꯤꯗ꯫ ꯁꯥꯔ, ꯃꯈꯣꯏ ꯑꯅꯤ ꯋꯥ ꯉꯥꯡꯅꯕ ꯉꯝꯗꯗꯅꯀꯣ, ꯃꯔꯛꯇ ꯑꯩꯅ ꯂꯦꯞꯄꯦ꯫ ꯑꯩꯉꯣꯟꯗ ꯁꯤ ꯍꯥꯏꯕꯤꯌꯨ ꯑꯃꯨꯛ ꯍꯥꯏ, ꯑꯩꯅ ꯑꯃꯨꯛ ꯑꯃꯗ ꯑꯃꯨꯛ ꯇꯝꯃꯤ, ꯑꯩꯅ ꯑꯃꯗ ꯑꯃꯨꯛ ꯇꯝꯃꯤ꯫ ꯑꯁ, ꯃꯈꯣꯏꯒꯤ ꯃꯔꯛꯇ ꯂꯩꯕꯗ ꯀꯨꯝꯍꯩ ꯇꯥꯕꯅꯤꯅꯦ, ꯁꯥꯔ꯫ ꯑꯗꯨ, ꯁꯥꯔ, ꯍꯧꯖꯤꯛꯀꯤ ꯏꯁꯩ ꯑꯃ ꯍꯥꯏꯕꯗꯨ, ꯁꯥꯔ, ꯑꯗꯨ ꯀꯔꯝ ꯀꯥꯟꯗ ꯂꯩꯒꯗꯣꯏꯅꯣ, ꯁꯥꯔ? ꯌꯥꯝꯅ ꯐꯖꯩꯌꯦ, ꯐꯖ ꯐꯖꯕ ꯋꯥꯍꯩ ꯃꯌꯥꯝ ꯍꯥꯏ꯫ ꯄꯨꯝꯕꯨꯝ ꯇꯥꯕꯤ, ꯀꯔꯤ ꯁꯝꯂꯥꯡꯗꯨꯅ, ꯀꯔꯤ ꯊꯝꯕꯧꯒꯨꯝꯅ ꯇꯪꯉꯧ ꯇꯪꯉꯧꯕꯤ, ꯀꯔꯤ ꯀꯔꯤꯅꯣ ꯊꯔꯣ ꯃꯥꯟꯕꯤ, ꯑꯗꯨ ꯃꯥꯟꯕꯤ, ꯂꯥꯏꯖ ꯃꯥꯟꯕꯤ, ꯀꯔꯤ ꯇꯧꯕꯤ, ꯁꯝꯂꯥꯡ ꯄꯥꯏꯈꯠꯄꯤ, ꯑꯗꯨ ꯇꯧꯕꯤ, ꯃꯌꯥꯝ ꯍꯥꯏꯕꯁꯤꯡꯗꯨ, ꯁꯥꯔ, ꯍꯌꯦꯡ ꯏꯁꯩꯗ ꯍꯥꯏꯗꯣꯏꯔꯥ, ꯁꯥꯔ? ꯒꯥꯡꯃꯩ, ꯍꯥꯏꯇꯥꯔꯦꯗꯅ, ꯏꯁꯩꯗꯣ ꯇꯥꯔꯀꯥꯟꯗ ꯁꯣꯏꯗꯅ ꯈꯪꯅꯤ꯫ ꯁꯣꯏꯗꯅ ꯏꯁꯩꯗꯣ ꯇꯥꯍꯟꯒꯦꯕ꯫ ꯌꯥꯝ ꯅꯨꯡꯉꯥꯏꯖꯔꯦꯗꯀꯣ, ꯁꯥꯔ꯫ ꯁꯥꯔ, ꯑꯗꯨꯗꯤꯀꯣ, ꯑꯩꯈꯣꯏ ꯆꯤꯡꯒꯤ ꯂꯐꯨ ꯑꯉꯧꯕꯗꯣ, ꯁꯥꯔ, ꯑꯗꯨ ꯐꯔ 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 ꯇꯣꯏꯔꯒ ꯑꯂꯨ ꯀꯔꯤ ꯀꯔꯤ ꯍꯥꯞꯄꯒ ꯐꯖꯅ ꯇꯧꯔꯒ, ꯁꯥꯔ, ꯉꯥ ꯑꯌꯥꯏꯕꯒ ꯍꯥꯞꯄꯒ ꯐꯖꯅ ꯏꯔꯣꯟꯕ ꯑꯃꯗꯤ ꯇꯧꯁꯤꯀꯣ, ꯁꯥꯔ꯫ ꯍꯣꯏ, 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 ꯀꯅꯥꯅ ꯂꯣꯜꯍꯟꯁꯦ ꯍꯥꯏꯅꯣ? ꯁꯥꯔ, ꯑꯗꯨꯗꯤ ꯑꯩꯈꯣꯏ ꯃꯦꯗꯥꯝ ꯇꯝꯐꯥꯅ ꯂꯣꯜꯂꯁꯨ ꯑꯗꯨꯝ ꯌꯥꯏꯗ꯫ ꯑꯗꯨꯒ, ꯁꯥꯔ, ꯇꯤꯜꯍꯧ ꯃꯌꯥꯝ ꯁꯣꯏꯔꯒꯀꯣ, ꯁꯧꯒ꯭ꯔꯤ ꯑꯃ ꯇꯧꯔꯁꯨ ꯌꯥꯒꯅꯤꯌꯦ, ꯁꯥꯔ꯫ ꯑꯗꯨꯒ ꯌꯥꯝꯗꯤ ꯌꯥꯝꯗꯕꯗ, ꯁꯥꯔ, ꯑꯩꯒꯤꯗꯤ, ꯁꯥꯔ, ꯉꯥꯅꯨ ꯑꯃꯅ ꯑꯗꯨꯝ ꯌꯥꯏꯗ꯫ ꯃꯌꯥꯝꯒꯤꯗꯤ ꯀꯔꯤꯅꯣ ꯀꯔꯤꯅꯣ ꯑꯇꯩ ꯑꯇꯩ ꯆꯥꯅꯤꯡ ꯆꯥꯅꯤꯡꯕ ꯆꯥꯔꯒꯁꯨ, ꯁꯥꯔ꯫ ꯒꯥꯡꯃꯩ, ꯁꯣꯏꯗꯅꯃꯛꯀꯤ ꯆꯥꯁꯤꯗ꯫ ꯉꯁꯤ ꯉꯔꯥꯡꯗꯤ ꯀꯦꯁꯁꯨ ꯂꯥꯛꯇ꯭ꯔꯕꯅꯤꯅ ꯋꯥꯈꯜꯁꯤ ꯈꯔ ꯅꯨꯡꯉꯥꯏꯔꯦ꯫ ꯑꯗ ꯑꯩꯁꯨ ꯏꯁꯩ ꯑꯃꯇꯪ ꯁꯨꯝ ꯉꯪꯁꯤꯔꯥ ꯍꯥꯏꯗꯅ, ꯃꯦꯗꯥꯝ ꯇꯝꯐꯥ ꯅꯤꯡꯁꯤꯡꯂꯒ ꯏꯁꯩ ꯑꯃꯇꯪ ꯁꯨꯝ ꯉꯪꯂꯝꯕꯅꯤꯗ꯫ ꯍꯣꯏꯅꯦ, ꯁꯥꯔ, ꯅꯣꯡ ꯐꯥꯗꯣꯛꯁꯨ ꯈꯔ ꯈꯔ ꯉꯥꯡꯕ ꯐꯩ꯫ ꯄꯥꯈꯪ ꯃꯥꯜꯂꯛꯇꯕ ꯑꯃ ꯁꯨꯝ ꯌꯥꯎꯕꯁꯤꯗ, ꯁꯥꯔ꯫ ꯀꯔꯤ? ꯍꯥꯏꯗꯦ, ꯁꯥꯔ꯫ ꯄꯥꯈꯪ ꯍꯥꯏꯗꯨꯗꯤ, ꯁꯥꯔ, ꯏꯈꯪꯗ ꯈꯪꯒꯗꯕꯅꯦ, ꯁꯥꯔ꯫ ꯏꯁꯩ ꯁꯛꯑꯁꯨ ꯈꯪꯒꯗꯕꯅꯦ, ꯋꯥ ꯉꯥꯡꯉꯁꯨ ꯈꯪꯒꯗꯕꯅꯦ, ꯅꯨꯄꯤꯒ ꯂꯦꯞꯃꯤꯟꯅꯔꯁꯨ ꯑꯗꯨꯝ ꯈꯪꯒꯗꯕꯅꯦ꯫ ꯄꯥꯈꯪꯗ ꯈꯪꯉꯦꯅ ꯄꯥꯈꯪ ꯍꯥꯏꯕꯅꯤꯅꯦ, ꯁꯥꯔ꯫ ꯑꯗꯨ ꯐꯥꯎꯕ ꯈꯪꯗꯕ ꯃꯥꯜꯂꯦꯗ ꯑꯩꯈꯣꯏ ꯁꯥꯔꯁꯦ꯫ ꯒꯥꯡꯃꯩ, ꯉꯁꯤꯗꯤ ꯄꯨꯛꯅꯤꯡꯁꯦ ꯇꯦꯟꯁꯟ ꯈꯔ ꯐꯔꯦ꯫ ꯃꯔꯛ ꯃꯔꯛꯇꯁꯨ ꯁꯨꯃꯥꯏꯅ ꯇꯧꯕ ꯐꯩ꯫ ꯀꯦꯁ ꯃꯌꯥꯝꯁꯤꯒꯅꯦ ꯈꯥꯡꯕ ꯉꯝꯗ꯭ꯔꯦ, ꯄꯨꯛꯅꯤꯡ ꯋꯥꯈꯜꯁꯦ ꯄꯨꯡꯋꯥ ꯋꯥꯗꯅ꯫ ꯌꯥꯝ ꯅꯨꯡꯉꯥꯏꯖꯔꯦ, ꯁꯥꯔ꯫ ꯑꯗꯨꯗꯤꯀꯣ, ꯑꯩ ꯁꯨꯝ ꯁ꯭ꯋꯥꯏꯐꯥꯎꯗꯪ ꯁꯨꯝ ꯊꯣꯛꯆꯔꯨꯒꯦ, ꯁꯥꯔ꯫ ꯍꯣꯔꯦꯟ ꯀꯔꯤꯅꯣ, ꯀꯦꯁꯀ ꯂꯥꯛꯑꯁꯨ, ꯁꯥꯔ, ꯑꯗꯨꯝ ꯍꯥꯏꯐꯦꯠꯇꯪ ꯀꯧꯕꯤꯔꯛꯄ ꯌꯥꯏꯀꯣ, ꯁꯥꯔ? ꯌꯥꯏꯗ, ꯌꯥꯏꯗ꯫ ꯑꯩ ꯁ꯭ꯋꯥꯏꯗ ꯄꯤꯁꯛ ꯈꯣꯏꯒ ꯀꯔꯤ ꯈꯣꯏꯒ ꯃꯥꯅ ꯃꯦꯁ ꯇꯥꯔꯗꯤ ꯎ ꯃꯣꯔꯣꯛꯀ ꯀꯔꯤ ꯉꯥꯔꯤꯒ ꯉꯧꯕꯗꯣ ꯈꯔ ꯄꯨꯔꯛꯑꯣꯅ ꯁꯥꯔꯇꯤ ꯑꯩ ꯍꯥꯏꯔꯨꯈꯤꯒꯦ꯫ ꯍꯣꯏ, ꯍꯣꯏ, ꯍꯣꯏ꯫ ꯄꯨꯔꯛꯑꯗꯤꯅꯦ ꯑꯩꯒꯤ ꯈꯔ ꯄꯨꯔꯛꯑꯣ꯫ ꯐꯅꯤ, ꯁꯥꯔ꯫ ꯑꯁ, ꯀꯔꯤꯅꯣꯅꯦ, ꯊꯣꯛꯄꯒ ꯒꯥꯔꯤ ꯂꯥꯛꯑꯦꯅꯦ꯫ ꯑꯁ, ꯁꯥꯔ, ꯒꯥꯔꯤ ꯑꯃ ꯂꯥꯛꯑꯦ꯫ ꯃꯤꯆꯝ ꯂꯥꯛꯄ ꯃꯥꯜꯂꯦ, ꯁꯥꯔ꯫ ꯀꯦꯁ ꯃꯥꯜꯂꯦꯗ, ꯁꯥꯔ꯫ ꯑꯣ, ꯍꯪꯉꯣ ꯀꯅꯥꯅꯣ ꯀꯔꯤꯅꯣ ꯍꯪꯉꯣ꯫ ꯆꯪꯍꯜꯂꯣ꯫ ꯐꯒꯅꯤ, ꯁꯥꯔ꯫ ꯑꯣꯖꯥ, ꯀꯔꯤ ꯂꯩꯕꯅꯣ? ꯏꯟꯁꯄꯦꯛꯇꯔ ꯂꯩꯕꯤꯕ꯭ꯔꯥ? ꯂꯩ, ꯂꯩ꯫ ꯑꯗꯨꯗꯤ ꯑꯩ ꯋꯥꯐꯝ ꯑꯝꯇ ꯇꯥꯟꯅꯖꯒꯦ꯫ ꯂꯥꯛꯄꯤꯌꯨ, ꯂꯥꯛꯄꯤꯌꯨ, ꯁꯣꯝꯗ ꯂꯥꯛꯄꯤꯌꯨ꯫ ꯁꯥꯔ, ꯆꯪꯍꯟꯖꯔꯛꯀꯦ, ꯁꯥꯔ꯫ ꯒꯥꯡꯃꯩ, ꯆꯪꯍꯜꯂꯣ꯫ ꯁꯥꯔ, ꯑꯩ ꯑꯃꯨꯛꯇ ꯆꯪꯖꯔꯛꯀꯦ꯫ ꯆꯪꯕꯤꯔꯣ, ꯆꯪꯕꯤꯔꯣ꯫ ꯐꯝꯕꯤꯌꯨ, ꯐꯝꯕꯤꯌꯨ꯫ ꯀꯔꯤ ꯂꯩꯕꯤꯔꯦ? ꯁꯥꯔ, ꯑꯩꯒꯤ ꯏꯆꯥꯅꯨꯄꯤ ꯔꯥꯅꯤꯇꯥ ꯃꯐꯝ ꯁ꯭ꯋꯥꯏꯗ ꯃꯌꯨꯝ ꯄꯥꯟꯕꯅꯤ꯫ ꯑꯗꯨꯕꯨ ꯍꯧꯈꯤꯕ ꯅꯨꯃꯤꯠ ꯈꯔꯅꯤ ꯑꯁꯤꯗ ꯃꯍꯥꯛ ꯌꯨꯝꯗꯁꯨ ꯂꯥꯛꯇꯦ, ꯑꯗꯨꯒ ꯃꯍꯥꯛ ꯃꯄꯨꯔꯣꯏꯕꯒꯤ ꯃꯌꯨꯝꯗꯁꯨ ꯂꯩꯇꯦ꯫ ꯃꯍꯥꯛꯀꯤ ꯃꯣꯕꯥꯏꯜꯁꯨ ꯁ꯭ꯋꯤꯆ ꯑꯣꯐ ꯂꯩꯕ ꯉꯁꯤꯒ 4ꯅꯤ ꯁꯨꯔꯦ꯫ ꯃꯍꯥꯛꯀꯤ ꯃꯋꯥ ꯃꯄꯨꯔꯣꯏꯕꯗ ꯑꯩꯅ ꯍꯪꯕꯗꯁꯨ ꯃꯍꯥꯛ ꯈꯪꯗꯦ꯫ ꯃꯉꯣꯟꯗꯁꯨ ꯇꯥꯛꯂꯝꯗꯅ ꯌꯨꯝꯗꯒꯤ ꯊꯣꯛꯈꯤꯕꯅꯤ ꯍꯥꯏꯕ ꯋꯥꯐꯝ ꯑꯁꯤ꯫ ꯑꯗꯨꯕꯨ ꯃꯔꯤ ꯃꯇꯥꯁꯤꯡꯅꯁꯨ ꯂꯣꯏꯅ ꯍꯪꯉꯤ꯫ ꯍꯪꯕ ꯌꯥꯕ, ꯊꯤꯕ ꯌꯥꯕ ꯊꯤꯔꯦ꯫ ꯑꯗꯨꯕꯨ ꯀꯔꯤꯒꯨꯝꯕ ꯑꯃꯠꯇ ꯑꯩꯈꯣꯏꯅ ꯈꯪꯕ ꯂꯩꯇ꯭ꯔꯦ꯫ ꯑꯗꯨꯗꯤ ꯇꯥꯗ, ꯁꯨꯃꯥꯏꯅ ꯇꯧꯕꯤꯔꯣ꯫ ꯃꯄꯨꯔꯣꯏꯕꯒꯤ ꯃꯃꯤꯡ ꯀꯔꯤ? ꯏꯕꯨꯡꯉꯣ, ꯁꯨꯕꯝ꯫ ꯑꯣ, ꯁꯨꯕꯝꯒꯤ ꯕꯤꯖꯤꯅꯦꯁꯇꯤ ꯀꯔꯤ ꯇꯧꯕꯤꯕ? ꯏꯕꯨꯡꯉꯣ, ꯃꯥꯁꯦ ꯀꯥꯔ ꯑꯇꯥꯡ ꯑꯇꯥꯡꯕ ꯁꯤꯖꯤꯟꯅꯔꯨꯕꯁꯤꯡ ꯑꯁꯦ ꯁꯦꯀꯦꯟ ꯍꯦꯟ ꯑꯣꯏꯅ ꯌꯣꯟꯕꯒꯤ ꯀꯔꯕꯥꯔ ꯇꯧꯏ꯫ ꯑꯗꯨꯕꯨ ꯁꯦꯜ ꯊꯨꯝ ꯌꯥꯝꯅ ꯄꯥꯏ꯫ ꯑꯋꯥꯠꯄ ꯑꯃꯠꯇ ꯂꯩꯇꯦ꯫ ꯃꯈꯣꯏꯒꯤ ꯒꯦꯔꯦꯖ ꯑꯗꯨꯗ ꯃꯤꯒꯤ ꯃꯤ ꯉꯥꯛꯇꯅꯤ꯫ ꯃꯈꯣꯏꯒꯤ ꯊꯕꯛꯅꯦꯕꯨ ꯍꯥꯏꯔꯕꯗꯤ ꯃꯤ ꯑꯋꯥꯠꯄ ꯑꯃꯠꯇ ꯂꯩꯇꯦ꯫ ꯑꯩꯒꯤ ꯏꯆꯥꯅꯨꯄꯤꯁꯨ ꯃꯈꯣꯏꯒꯤ ꯏꯃꯨꯡꯗ ꯃꯌꯨꯝ ꯄꯥꯜꯂꯤꯕꯁꯦ ꯑꯩꯅ ꯑꯃꯠꯇ ꯋꯥꯠꯇꯅ ꯃꯥꯒꯤꯗꯃꯛꯇ ꯑꯩꯅ ꯄꯤꯕ ꯌꯥꯕ ꯄꯤ꯫ ꯑꯩꯒꯤꯁꯨ ꯌꯥꯝꯅ ꯂꯩꯕ ꯅꯠꯇ꯭ꯔꯕꯁꯨ ꯏꯆꯥꯅꯨꯄꯤ ꯃꯊꯟꯇꯅꯤ꯫ ꯑꯩ ꯃꯤꯃꯥꯡꯗ ꯆꯣꯞꯇꯅꯅꯕ ꯑꯃꯠꯇ ꯋꯥꯠꯇꯅ ꯄꯤꯕꯅꯤ꯫ ꯑꯗꯨꯕꯨ ꯃꯈꯣꯏ ꯑꯅꯤꯒꯤ ꯃꯔꯤꯁꯦ ꯀꯌꯥ ꯑꯐꯕꯗꯤ ꯑꯣꯏꯗꯦ꯫ ꯑꯣ, ꯃꯈꯣꯏ ꯑꯅꯤꯒꯤ ꯃꯔꯤ ꯐꯠꯇꯦ ꯍꯥꯏꯕꯤꯔꯤꯕꯁꯦ ꯑꯇꯣꯞꯄ ꯀꯔꯤ ꯀꯔꯤ ꯄ꯭ꯔꯣꯕ꯭ꯂꯦꯝ ꯂꯩꯕꯒꯦ? ꯍꯥꯏꯕꯗꯤ ꯅꯨꯄꯤ ꯑꯉꯥꯡꯒꯤ ꯃꯔꯤ, ꯁꯦꯜ ꯊꯨꯝꯒꯤ, ꯅꯠꯇ꯭ꯔꯒ ꯅꯨꯄꯤꯗ ꯆꯤꯡꯅꯕ ꯂꯩꯕ, ꯅꯨꯄꯥꯗ ꯆꯤꯡꯅꯕ ꯂꯩꯕ, ꯀꯔꯤ ꯊꯧꯗꯣꯛꯀ ꯃꯔꯤ ꯂꯩꯅꯒꯦ? ꯏꯟꯁꯄꯦꯛꯇꯔ, ꯃꯗꯨꯒꯤ ꯃꯇꯥꯡꯗꯨꯗꯤ ꯑꯩꯅ ꯀꯥ ꯍꯦꯟꯅ ꯈꯪꯕꯗꯤ ꯅꯠꯇꯦ꯫ ꯑꯗꯨꯕꯨ ꯏꯆꯥꯅꯨꯄꯤꯅ ꯑꯩꯈꯣꯏꯒꯤ ꯌꯨꯝꯗ ꯂꯥꯛꯄ ꯃꯇꯝꯗ ꯃꯍꯥꯛꯅ ꯇꯝꯕꯗ, ꯃꯍꯥꯛꯀꯤ ꯃꯄꯨꯔꯣꯏꯕꯒꯤ ꯃꯍꯥꯛꯀꯤ ꯂꯝꯆꯠ ꯁꯥꯖꯠ ꯈꯔꯗꯤ ꯌꯥꯅꯤꯡꯗꯕꯒꯤ ꯋꯥꯐꯝꯗꯤ ꯇꯝꯃꯤ꯫ ꯑꯩꯁꯨ ꯋꯥꯐꯝ ꯑꯁꯦ ꯑꯩ ꯀꯥ ꯍꯦꯟꯅ ꯏꯟꯇꯔꯦꯁ ꯂꯧꯗꯕꯅꯤ꯫ ꯌꯨꯝ ꯄꯥꯅꯤ ꯍꯥꯏꯅ ꯄꯥꯜꯂꯕꯗꯤ ꯉꯝꯅꯕ ꯄꯥꯜꯂꯨ꯫ ꯃꯗꯨꯅ ꯋꯥꯊꯣꯛ ꯑꯣꯏꯍꯟꯒꯅꯨ꯫ ꯌꯥꯁꯤꯟꯅꯅꯕ ꯍꯣꯠꯅꯧ꯫ ꯌꯥꯗ꯭ꯔꯕꯁꯨ ꯌꯥꯅꯅꯕꯒꯤ ꯈꯔ ꯈꯥꯡꯕ ꯇꯝꯃꯨ꯫ ꯑꯗꯨꯒ ꯃꯥꯅꯁꯨ ꯌꯥꯅꯕ, ꯅꯪꯅ ꯍꯥꯏꯕꯗꯁꯨ ꯃꯥꯅ ꯌꯥꯅꯅꯕꯒꯤ ꯅꯈꯣꯏ ꯑꯅꯤ ꯑꯃꯅ ꯑꯃꯕꯨ ꯏꯀꯥꯏ ꯈꯨꯝꯅꯔꯒ ꯑꯃꯅ ꯑꯃꯒꯤ ꯑꯄꯥꯝ ꯄꯥꯝꯗ ꯈꯪꯉꯒ ꯍꯤꯡꯅꯕ ꯍꯣꯠꯅꯧ ꯍꯥꯏꯗꯅ ꯑꯩꯅ ꯃꯉꯣꯟꯗ ꯍꯥꯏꯗꯨꯅꯇ ꯂꯥꯛꯄꯅꯤ꯫ ꯑꯗꯨꯕꯨ ꯍꯧꯈꯤꯕ ꯅꯨꯃꯤꯠ 4ꯅꯤ ꯑꯁꯦ ꯅꯨꯃꯤꯗꯥꯡꯗ ꯆꯥꯛ ꯇꯣꯛꯂꯛꯄ ꯃꯇꯝꯗ ꯏꯆꯥꯅꯨꯄꯤ ꯀꯧꯕꯅꯤꯅ ꯅꯨꯡꯁꯤꯕꯅꯤꯅ ꯆꯥꯛ ꯆꯥꯔꯕ꯭ꯔꯥ, ꯇꯨꯝꯗꯧꯔꯕ꯭ꯔꯥ ꯐꯣꯟ ꯍꯦꯛ ꯍꯦꯛ ꯇꯧꯕꯅꯤ꯫ ꯑꯩꯅ ꯅꯠꯇ꯭ꯔꯕꯁꯨ ꯃꯃꯥꯅ ꯇꯧꯕꯅꯤ꯫ ꯑꯗꯨꯕꯨ ꯐꯣꯟ ꯑꯗꯨ ꯃꯉꯣꯟꯗ ꯇꯧꯔꯨꯕꯗ ꯃꯥꯒꯤ ꯅꯝꯕꯔꯗꯨ ꯁ꯭ꯋꯤꯆ ꯑꯣꯐ ꯂꯩꯔꯛꯄꯅꯤ꯫ ꯃꯩ ꯌꯥꯎꯗꯕꯒꯤ ꯊꯕꯛ ꯆꯤꯟꯕꯒꯤ ꯇꯨꯝꯈ꯭ꯔ ꯃꯥꯜꯂꯦ ꯍꯥꯏꯅ ꯈꯜꯂꯕꯁꯨ, ꯃꯊꯪꯒꯤ ꯅꯨꯃꯤꯠꯇꯁꯨ ꯐꯣꯟ ꯑꯗꯣ ꯑꯌꯨꯛꯇꯁꯨ ꯍꯥꯡꯗꯦ꯫ ꯃꯊꯪꯒꯤ ꯅꯨꯃꯤꯠꯇꯁꯨ ꯅꯨꯃꯤꯗꯥꯡ ꯐꯥꯎꯕ ꯑꯗꯨꯝ ꯍꯥꯡꯈꯤꯗꯦ꯫ ꯃꯗꯨꯗꯒꯤ ꯆꯤꯡꯅꯗꯅ ꯃꯥꯒꯤ ꯃꯄꯨꯔꯣꯏꯕꯗ ꯍꯪꯕ ꯃꯇꯝꯗ ꯅꯤꯡꯊꯤ ꯅꯨꯡꯉꯥꯏꯅ ꯈꯨꯝꯃꯛꯇꯦ꯫ ꯌꯨꯝꯗ ꯂꯩꯔꯝꯒꯅꯤ, ꯃꯥ ꯈꯪꯗꯦ, ꯃꯍꯥꯛꯇꯤ ꯊꯕꯛ ꯂꯥꯛꯏ꯫ ꯑꯗꯨꯕꯨ ꯃꯥꯒꯤ ꯃꯑꯣꯡ ꯃꯇꯧ ꯑꯗꯨꯗꯁꯨ ꯑꯁꯨꯝ ꯊꯧꯋꯥ ꯁꯥꯔꯛꯇꯕꯗꯨꯗ ꯌꯨꯝꯗ ꯆꯠꯂꯒ 3ꯅꯤ ꯁꯨꯕ ꯅꯨꯃꯤꯠꯇ ꯍꯪꯉꯨꯕꯗ ꯌꯨꯝꯗ ꯂꯩꯔꯝꯗꯦ, ꯃꯉꯣꯟꯗꯁꯨ ꯀꯔꯤꯃꯠꯇ ꯍꯥꯏꯔꯝꯗꯦ꯫ ꯌꯨꯝ ꯊꯥꯗꯣꯛꯇꯨꯅ ꯆꯠꯈ꯭ꯔꯦ ꯍꯥꯏꯕꯁꯤꯅꯤ꯫ ꯑꯩꯈꯣꯏꯗꯤ ꯃꯄꯥꯝꯗ ꯆꯠꯈ꯭ꯔꯕ꯭ꯔꯥ ꯍꯥꯏꯅ ꯈꯜꯂꯤ, ꯑꯗꯨꯕꯨ ꯀꯗꯥꯏꯗ ꯆꯠꯂꯤꯕꯅꯣ ꯍꯥꯏꯕ ꯈꯪꯗꯦ꯫ ꯃꯋꯥ ꯃꯄꯨꯔꯣꯏꯕꯗꯁꯨ ꯍꯥꯏꯔꯝꯗꯦ ꯍꯥꯏꯗꯨꯅ, ꯏꯕꯨꯡꯉꯣ, ꯃꯁꯤꯅꯤꯅꯦ ꯃꯈꯣꯏꯅ ꯅꯥꯟꯊꯣꯛꯂꯤꯕꯁꯦ꯫ ꯑꯣ, ꯇꯥꯗꯒꯤ ꯋꯥꯐꯝꯁꯤꯅ ꯑꯁꯦꯡꯕ ꯑꯣꯏꯔꯕꯗꯤ ꯑꯩꯈꯣꯏ ꯊꯤꯒꯠꯅꯅꯕ ꯇꯧꯖꯒꯦ꯫ ꯑꯗꯨꯒ ꯑꯗꯣꯝꯒꯤ ꯏꯆꯥꯅꯨꯄꯤ ꯂꯧꯕ ꯅꯨꯄꯥ ꯁꯨꯕꯪꯒꯤ ꯅꯝꯕꯔ ꯑꯝꯇ ꯁꯤꯗ ꯏꯕꯤꯔꯝꯃꯨ꯫ ꯀꯣꯂꯣꯝꯁꯤ ꯂꯩꯖꯔꯦ꯫ ꯐꯅꯤ, ꯐꯅꯤ꯫ ꯑꯗꯨꯒ ꯑꯗꯣꯝꯒꯤ ꯏꯆꯥꯅꯨꯄꯤꯒꯤ ꯃꯍꯥꯛꯀꯤ ꯐꯣꯇꯣ ꯌꯥꯎꯔꯕꯗꯤ ꯄꯤꯕꯤꯔꯝꯃꯣ꯫ ꯑꯗꯨꯒ ꯐꯣꯟꯗ ꯌꯥꯎꯔꯒꯅ ꯃꯗꯨ ꯑꯩꯈꯣꯏꯒꯤ ꯐꯣꯟꯗ ꯀꯥꯞꯁꯤꯟꯕꯤꯔꯝꯃꯣ꯫ ꯒꯥꯡꯃꯩ꯫ ꯁꯔ꯫ ꯇꯥꯗꯒꯤ ꯃꯥꯒꯤ ꯁꯤꯗꯒꯤ ꯐꯣꯇꯣꯗꯣ ꯑꯝꯇ ꯂꯧꯁꯤꯜꯂꯣ꯫ ꯐꯅꯤ, ꯁꯔ꯫ ꯀꯗꯥꯏꯅꯣ? ꯑꯍꯟꯒꯤ ꯐꯣꯟꯗꯨ ꯀꯗꯥꯏ ꯑꯣꯏꯕꯤꯔꯕꯅꯣ? ꯏꯕꯨꯡꯉꯣ, ꯁꯤꯗ ꯂꯩꯔꯦ꯫ ꯑꯣ, ꯑꯩ ꯑꯝꯇ ꯂꯧꯊꯣꯛꯆꯒꯦꯀꯣ꯫ ꯐꯅꯤ, ꯐꯅꯤ, ꯏꯕꯨꯡ꯫ ꯇꯥꯗ, ꯑꯗꯣꯝꯒꯤ ꯏꯆꯥꯅꯨꯄꯤꯒꯤ ꯐꯣꯇꯣ ꯑꯁꯤ ꯃꯥꯒꯤ ꯃꯃꯤꯡ ꯃꯊꯥꯒ ꯂꯣꯏꯅꯅ ꯑꯩꯈꯣꯏ ꯃꯤꯁꯤꯡ ꯔꯤꯄꯣꯔꯠꯁꯤꯃ ꯑꯩꯈꯣꯏ ꯃꯐꯝ ꯑꯁꯤꯗ ꯂꯩꯔꯕꯅꯤꯅ, ꯃꯐꯝ ꯀꯗꯥꯏ ꯀꯗꯥꯏꯗ ꯃꯍꯥꯛ ꯆꯠꯈ꯭ꯔꯕꯒꯦ ꯍꯥꯏꯕꯗꯨ ꯃꯍꯥꯛ ꯈꯣꯡꯒꯨꯜ ꯂꯤꯕ ꯇꯥꯕꯅꯤ꯫ ꯑꯗꯨꯒ ꯄꯨꯂꯤꯁ ꯁ꯭ꯇꯦꯁꯟ ꯈꯨꯗꯤꯡꯃꯛꯇ ꯍꯥꯏꯔꯤꯕ ꯅꯨꯄꯤ ꯑꯁꯤ ꯃꯥꯡꯈ꯭ꯔꯦ ꯍꯥꯏꯗꯅ ꯐꯣꯇꯣꯒ ꯀꯣꯟꯅꯅ ꯃꯃꯤꯡ ꯃꯊꯥ ꯑꯃꯗꯤ ꯃꯍꯥꯛꯀꯤ ꯗꯤꯇꯦꯜꯁꯤꯡ ꯑꯁꯤ ꯍꯥꯞꯄꯒ ꯑꯩꯈꯣꯏ ꯊꯥꯒꯠꯆꯈ꯭ꯔꯦ꯫ ꯃꯁꯤ ꯈꯛꯇ ꯅꯠꯇꯦ, ꯁꯣꯁꯤꯌꯦꯜ ꯃꯦꯗꯤꯌꯥꯗꯁꯨ ꯍꯥꯏꯔꯤꯕ ꯅꯨꯄꯤ ꯑꯁꯤ ꯌꯨꯝꯗꯒꯤ ꯊꯣꯛꯈꯤꯕ ꯃꯇꯝꯗ ꯍꯜꯂꯛꯇ꯭ꯔꯦ ꯍꯥꯏꯕ ꯋꯥꯐꯝꯁꯤ, ꯑꯗꯨꯒ ꯀꯅꯥꯒꯨꯝꯕꯅ ꯊꯦꯡꯅꯕꯤꯔꯕꯗꯤ ꯃꯅꯥꯛ ꯅꯛꯄ ꯄꯨꯂꯤꯁ ꯁ꯭ꯇꯦꯁꯟ, ꯑꯗꯨꯒ ꯑꯗꯣꯝꯒꯤ ꯃꯣꯕꯥꯏꯜ ꯅꯝꯕꯔ꯫ ꯐꯅꯤ, ꯐꯅꯤ, ꯏꯕꯨꯡꯉꯣ꯫ ꯐꯔꯦ, ꯑꯗꯨꯗꯤ ꯇꯥꯗ, ꯀꯔꯤꯒꯨꯝꯕ ꯃꯥꯒꯤ ꯂꯤꯈꯨꯟ ꯐꯪ ꯇꯥꯔꯒꯗꯤ ꯑꯩꯈꯣꯏ ꯁꯣꯏꯗꯅ ꯇꯥꯗꯒꯤ ꯅꯝꯕꯔꯁꯤꯗ ꯀꯣꯜ ꯇꯧꯖꯔꯛꯀꯦ꯫ ꯍꯧꯖꯤꯛꯀꯤꯗꯤ ꯇꯥꯗ ꯆꯠꯄꯤꯕ ꯌꯥꯔꯅꯤ꯫ ꯐꯅꯤ, ꯐꯅꯤ, ꯏꯕꯨꯡꯉꯣ꯫ ꯑꯗꯨꯒ ꯇꯥꯗ, ꯏꯆꯥꯅꯨꯄꯤꯁꯤ ꯃꯍꯥꯛꯀꯤ ꯃꯄꯨꯔꯣꯏꯕ ꯅꯠꯇꯕ, ꯍꯧꯈꯤꯕ ꯄꯨꯟꯁꯤꯗ ꯃꯍꯥꯛꯀꯤ ꯈꯪꯅ ꯆꯥꯟꯅꯕ ꯃꯔꯨꯞ ꯃꯄꯥꯡ, ꯅꯨꯡꯉꯥꯏꯅꯈꯤꯗꯕ, ꯆꯦꯟ ꯆꯣꯡꯕꯒꯤ ꯊꯕꯛꯇ ꯑꯄꯟꯕ ꯄꯤꯈꯤꯕ, ꯅꯠꯇ꯭ꯔꯒ ꯆꯦꯟ ꯆꯣꯡꯗ꯭ꯔꯤꯉꯩꯗ ꯂꯩꯁꯥꯅ ꯂꯩꯔꯤꯉꯩ ꯃꯇꯝꯗ ꯊꯧꯗꯣꯛ ꯋꯥꯊꯣꯛ ꯊꯣꯛꯈꯤꯕ ꯑꯇꯩ ꯑꯇꯩ, ꯃꯈꯣꯏꯒꯤ ꯃꯃꯤꯡ ꯃꯊꯥ ꯆꯤꯡꯅꯕ, ꯈꯠꯅ ꯆꯩꯅꯕ꯫ ꯏꯕꯨꯡꯉꯣ, ꯑꯗꯨꯒꯨꯝꯕ ꯑꯃꯠꯇ ꯂꯩꯇꯦ꯫ ꯑꯩꯒꯤ ꯏꯆꯥꯅꯨꯄꯤ, ꯑꯩꯅ ꯃꯥꯕꯨ ꯂꯝꯀꯦꯠ ꯂꯝꯍꯥꯏꯅ ꯌꯣꯛꯂꯛꯈꯤꯗꯦ꯫ ꯆꯞ ꯆꯥꯕꯤ ꯅꯨꯄꯤ ꯑꯃ ꯑꯣꯏꯅ ꯏꯃꯨꯡ ꯑꯃꯒꯤ ꯃꯧ ꯑꯣꯏꯕ ꯃꯇꯝꯗ ꯃꯗꯣ ꯑꯩꯅ ꯃꯥꯕꯨ ꯇꯥꯛꯄꯤ ꯇꯝꯕꯤꯈꯤ, ꯃꯃꯥꯅꯁꯨ ꯃꯥꯕꯨ ꯇꯥꯛꯄꯤ ꯇꯝꯕꯤꯈꯤ꯫ ꯑꯩꯗꯤ ꯑꯩꯒꯤ ꯏꯆꯥꯅꯨꯄꯤꯅ ꯙꯔꯃ ꯀꯥꯏꯔꯝꯒꯅꯤ ꯍꯥꯏꯕ ꯑꯩ ꯊꯥꯖꯕ ꯉꯝꯗꯦ꯫ ꯏꯆꯥꯅꯤ ꯍꯥꯏꯗꯨꯅ ꯑꯩꯅ ꯀꯟꯈꯠꯆꯕꯒꯤ ꯋꯥ ꯅꯠꯇꯦ꯫ ꯃꯍꯩ ꯃꯁꯤꯡꯁꯨ ꯍꯩ, ꯃꯁꯛ ꯃꯇꯧꯁꯨ ꯐꯖꯩ, ꯆꯤꯡꯈꯣꯟ ꯅꯥꯎꯈꯣꯜꯂꯤ꯫ ꯐꯔꯦ ꯏꯕꯨꯡꯉꯣ, ꯃꯐꯝ ꯑꯃꯗ ꯋꯥꯔꯧꯗꯨꯅ ꯃꯍꯥꯛ ꯂꯩꯕ ꯑꯣꯏꯔꯝꯗꯅ ꯊꯣꯔꯛꯂꯕꯗꯤ ꯌꯥꯝꯅ ꯐꯒꯅꯤ꯫ ꯑꯩꯒꯤ ꯊꯝꯃꯣꯏ ꯑꯁꯤꯗ ꯅꯣꯡꯃ ꯅꯣꯡꯃꯒꯤ ꯆꯤꯡꯅꯕ ꯍꯦꯟꯒꯠꯂꯛꯂꯤ꯫ ꯏꯕꯨꯡꯉꯣ, ꯌꯥꯔꯒꯗꯤ ꯄꯥꯎ ꯄꯤꯕꯤꯌꯨ꯫ ꯐꯅꯤ, ꯐꯅꯤ꯫ ꯑꯗꯨꯗꯤ ꯇꯥꯗ, ꯇꯥꯗ ꯌꯧꯕ ꯌꯥꯔꯅꯤ꯫ ꯐꯔꯦ, ꯐꯔꯦ, ꯏꯕꯨꯡ꯫ ꯒꯥꯡꯃꯩ, ꯐꯣꯇꯣꯗꯨ ꯂꯣꯏꯅꯃꯛ ꯄꯨꯂꯤꯁ ꯁ꯭ꯇꯦꯁꯟꯁꯤꯡꯗ ꯊꯥꯈꯣ꯫ ꯑꯗꯨꯒ ꯃꯥꯡꯈꯤꯕ ꯇꯥꯡ, ꯅꯨꯄꯤꯗꯨꯒꯤ ꯃꯃꯤꯡ, ꯑꯄꯣꯛꯄꯒꯤ ꯃꯃꯤꯡ, ꯑꯗꯨꯒ ꯃꯄꯨꯔꯣꯏꯕꯒꯤ ꯃꯃꯤꯡ ꯂꯣꯏꯅꯃꯛ ꯌꯥꯎꯍꯟꯈꯣ꯫ ꯐꯒꯅꯤ, ꯁꯥꯔ꯫ ꯑꯗꯨꯒ ꯁꯟꯇꯣꯁꯁꯨ ꯀꯧꯔꯣ꯫ ꯅꯝꯕꯔꯁꯤꯡ ꯑꯁꯤꯒꯤ call details record, last location, ꯃꯗꯨ ꯄꯨꯝꯅꯃꯛ ꯌꯦꯡꯅꯕ ꯇꯧꯁꯤ꯫ ꯃꯥꯡꯈꯤ ꯍꯥꯏꯕꯅꯤꯅ ꯃꯥꯒꯤ ꯂꯣꯀꯦꯁꯟ ꯇ꯭ꯔꯦꯛ ꯇꯧꯕ, ꯑꯗꯨꯒ ꯅꯝꯕꯔ ꯑꯁꯦ ꯁꯔꯚꯤꯂꯦꯟꯁꯇ ꯊꯝꯕꯒꯤ ꯇꯉꯥꯏꯐꯗꯕꯁꯨ ꯂꯩ꯫ ꯐꯒꯅꯤ, ꯁꯥꯔ꯫ ꯀꯔꯤꯅꯣꯅꯦ? ꯚꯣꯏꯁ ꯃꯦꯁꯦꯖꯀ ꯊꯥꯔꯛꯏꯁꯤꯅ? ꯇꯌꯥꯏꯁꯤ ꯀꯩꯅꯣ? ꯉꯁꯤꯗꯤ ꯀꯔꯤ ꯈꯜꯂꯖꯥꯠꯅꯣ? ꯑꯝꯇ ꯇꯥꯔꯒ ꯌꯦꯡꯒꯦ꯫ ꯇꯝꯐꯥ, ꯊꯃꯣꯏꯅ ꯃꯀꯥ ꯂꯥꯝꯖꯔꯦ꯫ ꯅꯪꯒꯤ ꯆꯤꯝꯕꯥꯟꯅ ꯃꯃꯣꯟ ꯅꯣꯛꯂꯕ ꯅꯪꯕꯨ ꯎꯔꯨꯕꯗ ꯑꯩꯒꯤ ꯊꯃꯣꯏꯁꯤꯅ ꯈꯖꯤꯛꯇꯪ ꯑꯣꯏꯔꯕꯁꯨ ꯄꯣꯊꯥꯖꯔꯤꯕꯅꯤ꯫ ꯃꯇꯝ ꯑꯃꯗ ꯑꯩꯅ ꯈꯟꯈꯤꯕ ꯑꯩꯒꯤ ꯃꯪꯂꯥꯟ ꯀꯌꯥ, ꯀꯩꯗꯧꯉꯩ ꯎꯅꯒꯗꯕ ꯅꯍꯥꯛꯀ ꯑꯩꯅ ꯀꯌꯥꯗ ꯋꯥꯈꯤꯕ꯫ ꯇꯌꯥꯏ꯫ ꯋꯥꯈꯜꯅ ꯂꯥꯝꯕ ꯐꯪꯂꯨꯗꯦ꯫ ꯃꯇꯝ ꯀꯌꯥ ꯅꯪꯒ ꯑꯩꯒ ꯂꯥꯞꯊꯣꯛꯅꯈꯤ꯫ ꯍꯣꯏ꯫ ꯅꯤꯡꯁꯤꯡꯕ ꯊꯣꯛꯇꯅ ꯑꯃꯨꯛ ꯍꯟꯅ ꯑꯩꯒꯤ ꯄꯨꯟꯁꯤꯗ ꯂꯥꯛꯂꯔꯣꯏ ꯍꯥꯏꯗꯨꯅ ꯑꯩꯅ ꯈꯟꯈꯤꯕ꯫ ꯇꯌꯥꯏ꯫ ꯉꯁꯤꯗꯤ ꯐꯤꯖꯪ ꯃꯔꯨꯝꯗ ꯏꯅꯛ ꯅꯛꯅ ꯂꯩꯕꯒꯨꯝ ꯃꯥꯏꯊꯣꯡꯗ ꯇꯔꯥꯝꯕ ꯇꯉꯥꯡ ꯇꯉꯥꯡꯂꯕ ꯈꯖꯥꯏ꯫ ꯌꯥꯝꯅ ꯃꯥꯟꯗꯤꯌꯦ꯫ ꯅꯤꯡꯖꯣꯟ ꯌꯩꯔꯤꯕ ꯅꯪꯒꯤ ꯁꯝꯂꯥꯡ꯫ ꯇꯅꯧꯔꯕꯤ ꯅꯪꯒꯤ ꯈꯨꯠꯁꯥꯁꯤꯡ ꯑꯗꯨꯅ ꯋꯥꯎ꯫ ꯑꯩꯒꯤ ꯊꯃꯣꯏꯁꯤ ꯉꯁꯤꯗꯤ ꯅꯨꯡꯉꯥꯏꯕꯒꯤ ꯊꯛꯍꯧꯔꯤ꯫ ꯑꯁꯦꯡꯕꯗ ꯇꯌꯥꯏ꯫ ꯊꯃꯣꯏꯅ ꯃꯔꯣꯜ ꯂꯣꯜꯂꯛꯂꯤꯌꯦ ꯇꯝꯐꯥ꯫ ꯑꯁ꯫ ꯈꯗꯥꯡꯒꯤ ꯁꯝꯕ꯭ꯔꯨꯗꯨꯅ ꯍꯦꯟꯅ ꯐꯖꯍꯜꯂꯤ꯫ ꯉꯧꯔꯕ ꯅꯪꯒꯤ ꯃꯥꯏꯊꯣꯡ ꯊꯝꯕꯥꯜ ꯎꯔꯨꯕꯗ ꯉꯥꯎꯔꯣꯏꯗꯕ ꯀꯅꯥꯕꯨ ꯂꯩꯕꯒꯦ? ꯆꯥꯛꯂꯣꯏꯗꯕ ꯀꯅꯥꯕꯨ ꯂꯩꯕꯒꯦ? ꯇꯌꯥꯏ꯫ ꯑꯩ ꯈꯪꯉꯦ ꯇꯌꯥꯏꯅ ꯑꯩꯕꯨ ꯅꯨꯡꯁꯤꯕꯤ ꯍꯥꯏꯕ꯫ ꯇꯌꯥꯏ, ꯑꯩꯅ ꯍꯤꯡꯂꯤꯕꯁꯨ ꯇꯌꯥꯏꯒꯤꯗꯃꯛꯇꯅꯤ꯫ ꯑꯗꯨꯒ ꯇꯌꯥꯏꯅ ꯍꯤꯡꯂꯤꯕꯁꯨ ꯑꯩꯒꯤꯗꯃꯛꯇ ꯑꯣꯏꯍꯟꯕꯤꯌꯨꯀꯣ꯫ I love you, ꯇꯌꯥꯏ꯫ Love you so much. ꯁꯨꯃꯥꯏꯅ ꯃꯔꯛ ꯃꯔꯛꯇ ꯊꯥꯔꯛꯑꯗꯤ ꯐꯩꯗꯅ꯫ ꯊꯕꯛ ꯆꯤꯜꯂꯤꯅꯦꯅ ꯀꯔꯤꯃꯠꯇ ꯍꯥꯏꯔꯛꯇ꯭ꯔꯦ꯫ ꯑꯗꯨꯗꯤ ꯑꯩꯁꯨ ꯄꯨꯛꯅꯤꯡꯁꯤ ꯌꯥꯝꯅ ꯋꯥꯏꯑꯦꯕ꯫ ꯀꯥꯟꯅꯗꯦ꯫ ꯍꯣꯔꯦꯟ ꯊꯕꯛ ꯂꯣꯏꯁꯤꯜꯂꯒ ꯉꯥꯏꯍꯥꯛꯇꯪ ꯆꯠꯂꯨꯁꯤꯔꯥ ꯈꯪꯗꯦ꯫ ꯑꯣꯀꯦ, ꯑꯩ ꯁꯦꯝ ꯁꯥꯔꯒꯦ꯫ ꯍꯣꯏ, ꯅꯣꯏ ꯀꯥꯏ ꯂꯩ? ꯀꯩꯗꯧꯔꯦ, ꯕꯣꯁ? ꯑꯩ ꯋꯥꯏꯒꯦ꯫ ꯁꯤꯇꯜꯒ ꯅꯈꯣꯏꯅꯤ ꯂꯥꯛꯑꯣ꯫ ꯑꯩꯈꯣꯏ ꯌꯨꯝꯗ ꯂꯥꯛꯀꯅꯨ꯫ ꯑꯩꯈꯣꯏꯒꯤ ꯐꯥꯔꯝ ꯍꯥꯎꯁꯇ ꯂꯥꯛꯑꯣ꯫ ꯑꯗꯨꯒ ꯋꯥꯔꯤ ꯀꯨꯞꯅ ꯁꯥꯟꯅꯁꯤ꯫ ꯀꯔꯝ ꯀꯥꯟꯗ? ꯍꯧꯖꯤꯛ ꯂꯥꯛꯑꯣꯅꯦ꯫ ꯊꯕꯛꯁꯤ ꯌꯥꯝꯅ ꯂꯨꯔꯕꯅꯤ꯫ ꯃꯐꯝ ꯑꯁꯤꯗꯒꯤ ꯑꯩꯈꯣꯏꯅ ꯇꯧꯒꯗꯕ ꯊꯕꯛꯁꯤꯡꯗꯣ ꯈꯟꯅꯕꯒꯤ ꯃꯇꯝ ꯌꯧꯔꯦ꯫ ꯇꯞꯊꯈ꯭ꯔꯕꯗꯤ ꯃꯤꯅ ꯈꯨꯗꯣꯡꯆꯥꯕ ꯂꯧꯒꯅꯤ꯫ ꯈꯔ ꯊꯨꯅ ꯂꯥꯛꯑꯣ꯫ ꯑꯧ, ꯂꯥꯛꯀꯦ, ꯕꯣꯁ꯫ ꯀꯩꯁꯨ ꯅꯠꯇꯕ ꯅꯪꯒꯤ ꯅꯄꯥꯅꯁꯨ ꯑꯩꯉꯣꯟꯗ ꯁꯤꯡꯅꯕ ꯍꯧꯔꯦ꯫ ꯑꯩ ꯀꯅꯥꯅꯣ ꯍꯥꯏꯕꯁꯤ ꯅꯈꯣꯏꯅ ꯈꯪꯗ꯭ꯔꯤ꯫ ꯑꯩ ꯁꯨꯕꯝ꯫ ꯁꯨꯕꯝ! ꯑꯗꯨꯒ ꯑꯩꯉꯣꯟꯗꯁꯨ ꯑꯩꯒꯤ ꯊꯕꯛ ꯈꯨꯗꯤꯡꯃꯛꯇ ꯌꯦꯠꯅꯕ ꯍꯣꯠꯅꯕ, ꯑꯗꯨꯒ ꯑꯩꯕꯨꯁꯨ ꯁꯤꯡꯅꯅꯕ, ꯑꯩꯒꯤ ꯃꯥꯌꯣꯛꯇ ꯂꯦꯞꯄ, ꯋꯥꯉꯥꯡ ꯀꯝꯖꯥꯎ ꯍꯨꯟꯕ, ꯑꯩꯕꯨ ꯀꯔꯤꯁꯨ ꯂꯩꯇꯅ ꯈꯜꯂꯒ ꯉꯥꯡꯕ꯫ ꯑꯩꯗꯤ ꯅꯪꯒ ꯋꯥ ꯉꯥꯡꯅꯗꯧ ꯁꯔꯨꯛꯄꯨꯗꯤꯅꯦ, ꯑꯩ ꯌꯨꯝꯁꯦ ꯊꯥꯗꯣꯛꯑꯒꯅꯦ ꯀꯣꯛ ꯆꯠꯈꯤꯕ꯫ ꯃꯁꯤꯗ ꯍꯦꯟꯅ ꯐꯕ ꯂꯩꯇꯦ꯫ ꯑꯩꯒꯤꯁꯨ ꯑꯩꯒꯤ ꯏꯄꯥꯝ ꯂꯩ꯫ ꯑꯗꯨꯒꯅꯦ, ꯅꯪꯅ ꯃꯐꯝ ꯑꯁꯤꯗ ꯅꯪꯅ ꯄꯩꯁꯥ ꯄꯥꯏꯔꯦꯒꯥꯏꯅ ꯇꯧꯖ ꯁꯥꯔꯤꯗꯨꯗꯤ ꯑꯩꯉꯣꯟꯗꯗꯤ ꯀꯩꯁꯨ ꯅꯠꯇꯦ꯫ ꯁꯦ, ꯅꯕꯦꯝꯃꯗꯤ ꯁꯨꯃꯥꯏꯅ ꯈꯨꯠꯅ ꯀꯥꯞꯄꯗ ꯀꯣꯛꯊꯣꯡ ꯑꯃ, ꯅꯪꯒꯨꯝꯕꯁꯦ ꯄꯔꯦꯡ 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 ꯂꯩꯍꯟꯕ ꯉꯝꯕ꯫ ꯅꯪꯅ ꯒꯥꯔꯤ ꯁꯦꯀꯦꯟ ꯍꯦꯟꯒꯤ ꯀꯔꯕꯥꯔ ꯇꯧꯔꯒ ꯉꯁꯤ ꯀ꯭ꯔꯣꯔꯄꯇꯤ ꯑꯣꯏꯔꯦ ꯁꯤꯅꯤ꯫ ꯑꯩꯉꯣꯟꯗ ꯃꯨꯛꯂꯤꯕ ꯅꯕꯦꯝꯃ ꯂꯩꯕꯗꯒꯤ꯫ ꯅꯕꯦꯝꯃꯅꯅꯦ ꯄꯩꯁꯥꯗꯣ ꯑꯣꯔꯣ ꯑꯣꯔꯣ ꯊꯥꯊꯔꯒ ꯃꯤ ꯑꯣꯏꯈꯤꯕꯅꯦ ꯍꯥꯏꯕꯁꯤ ꯅꯪ ꯀꯥꯎꯔ ꯃꯥꯜꯂꯦ꯫ ꯍꯣꯏ, ꯋꯥ ꯉꯥꯡꯕꯗ ꯆꯨꯝꯅ ꯉꯥꯡꯉꯨ꯫ ꯅꯪ ꯐꯔꯁꯨ ꯐꯠꯇ꯭ꯔꯁꯨ ꯑꯩꯒꯤ ꯅꯨꯄꯤꯅꯤ꯫ ꯅꯪꯒꯤ ꯅꯨꯄꯤꯅꯤ, ꯅꯪꯒꯤ ꯈꯣꯡꯈꯥꯗ ꯊꯝꯒꯦ, ꯅꯪꯒꯤ ꯃꯤꯅꯥꯏ ꯑꯣꯏꯌꯨ ꯁꯤꯅꯤꯅꯦ꯫ ꯑꯣ ꯏꯕꯨꯡꯉꯣ, ꯑꯗꯨꯗꯤꯅꯦ, ꯑꯩꯉꯣꯟꯗꯗꯤ ꯈꯜꯂꯨꯔꯅꯨ꯫ ꯔꯥꯅꯤꯇꯥ! ꯑꯩꯉꯣꯟꯗ ꯅꯪꯅ ꯁꯪꯒꯠꯇꯨꯅ ꯑꯣꯟꯈꯠꯇꯨꯅ ꯉꯥꯡꯉꯤꯗꯨ ꯀꯔꯤꯒꯤꯅꯣ? ꯀꯔꯤ ꯃꯔꯝꯒꯤꯅꯣ? ꯑꯩꯅ ꯇꯧꯔꯤꯕꯁꯦ ꯑꯩꯒꯤ ꯕꯤꯖꯤꯅꯦꯁꯀ ꯃꯔꯤ ꯂꯩꯅꯅ ꯇꯧꯔꯤ ꯊꯕꯛ ꯉꯥꯛꯇꯅꯤ꯫ ꯅꯪꯅ ꯑꯩꯉꯣꯟꯗ ꯑꯍꯤꯡ ꯅꯨꯡꯊꯤꯜ ꯅꯨꯃꯤꯗꯥꯡ ꯌꯦꯡꯁꯤꯟꯕꯒꯤ ꯃꯊꯧ ꯇꯥꯗꯦ꯫ ꯑꯩꯅ ꯇꯧꯔꯤꯕꯁꯦ ꯑꯩꯅ ꯑꯐ ꯐꯠꯇ ꯄꯨꯝꯅꯃꯛ ꯈꯪꯉꯤ꯫ ꯅꯪꯅ ꯈꯨꯠꯅ ꯂꯩꯔ ꯂꯩꯔ ꯎꯪꯉ ꯎꯪꯉꯒ ꯑꯩꯅ ꯆꯠꯀꯗꯕ ꯅꯠꯇꯦ꯫ ꯍꯣꯏ, ꯑꯩꯒꯤ ꯕꯤꯖꯤꯅꯦꯁ ꯍꯧꯔꯛꯄꯗ ꯅꯪꯅ ꯃꯇꯦꯡ ꯄꯥꯡꯈꯤ ꯍꯥꯏꯗꯨꯅ ꯃꯗꯣ ꯃꯤ ꯎꯗꯕ ꯃꯈꯩ ꯉꯥꯡꯕꯗꯨ ꯇꯧꯒꯅꯨ꯫ ꯅꯪꯅ ꯑꯩꯉꯣꯟꯗ ꯄꯩꯁꯥ ꯐꯅꯌꯥꯝ ꯍꯩꯊꯔꯕꯁꯨ ꯑꯩꯅ ꯅꯤꯌꯣꯝ ꯆꯨꯝꯅ ꯀꯔꯕꯥꯔ ꯇꯧꯗ꯭ꯔꯕꯗꯤ ꯄꯨꯝꯅꯃꯛ ꯃꯥꯡꯒꯅꯤ꯫ ꯑꯩꯅ ꯅꯪꯉꯣꯟꯗ ꯄꯩꯁꯥ ꯈꯔ ꯂꯧꯈꯤꯕꯗꯨꯗꯤ ꯅꯪꯅ ꯑꯩꯉꯣꯟꯗꯒꯤ ꯂꯧꯊꯣꯛꯂꯒ ꯁꯤꯖꯤꯟꯅꯔꯤꯕ ꯑꯃꯗꯤ ꯅꯪꯒꯤ ꯅꯄꯨꯟꯁꯤ ꯆꯨꯞꯄꯗꯣ, ꯅꯄꯨꯟꯁꯤ ꯆꯨꯞꯄꯗ ꯑꯩꯅ ꯊꯥꯛꯀꯗꯧꯔꯤꯕ ꯑꯃꯗꯤ ꯊꯥꯛꯂꯛꯂꯤꯕꯁꯤꯗꯤ ꯅꯪꯅ ꯀꯔꯤꯝꯇ ꯈꯪꯗꯦꯅꯦ꯫ ꯀꯔꯤ? ꯅꯪꯅ ꯊꯥꯛꯄ ꯍꯥꯏꯕ? ꯑꯩꯗꯤ ꯅꯪꯒꯤ ꯅꯔꯟꯗꯤ ꯀꯩꯗꯧꯕꯩ ꯆꯥꯗꯣꯔꯤꯕ? ꯑꯩ ꯋꯥꯗꯨ ꯉꯥꯡꯕꯗ ꯆꯨꯝꯅ ꯐꯖꯅ ꯉꯥꯡꯉꯨ꯫ ꯑꯩ ꯁꯥꯎꯔꯛꯂꯕꯗꯤ ꯑꯐꯕ ꯑꯣꯏꯔꯣꯏ꯫ ꯅꯪ ꯁꯥꯎꯔꯒ ꯀꯔꯤ ꯇꯧꯗꯣꯔꯤꯕ? ꯑꯩꯗꯤ ꯁꯨꯝ ꯌꯦꯡꯉꯒ ꯂꯩꯒꯗ꯭ꯔꯣ? ꯑꯩꯒꯤꯁꯨ ꯂꯥꯏꯁꯦꯟꯁ ꯒꯟ ꯂꯩ ꯍꯥꯏꯕꯁꯤ ꯅꯪ ꯈꯪꯗ꯭ꯔꯣ? ꯑꯩ, ꯃꯗꯨ ꯄꯨꯝꯅꯃꯛꯇꯣ ꯑꯩꯅ ꯆꯦꯟꯕꯤꯕꯗꯒꯤ ꯅꯪꯒꯤ ꯂꯥꯏꯁꯦꯟꯁ ꯒꯟ ꯂꯩꯕꯒꯤ ꯋꯥꯅꯤ꯫ ꯑꯗꯨꯕꯨ ꯅꯪ ꯈꯛꯇ ꯅꯠꯇꯦ, ꯑꯩꯁꯨ ꯂꯩ꯫ ꯑꯣ ꯏꯕꯨꯡꯉꯣ, ꯅꯪ ꯂꯩꯔꯕꯁꯨ ꯑꯩꯒꯤꯁꯨ ꯂꯩ ꯍꯥꯏꯕ ꯀꯥꯎꯒꯅꯨ꯫ ꯄꯨꯝꯅꯃꯛ ꯉꯁꯤ ꯅꯪꯅ ꯇꯧꯖꯔꯤꯕꯁꯤꯗꯤ ꯅꯕꯦꯝꯃ ꯑꯩ ꯂꯩꯕꯒꯤꯅꯤ꯫ ꯑꯩ ꯂꯩꯔꯝꯗ꯭ꯔꯕꯗꯤꯅꯦ, ꯅꯪ ꯉꯁꯤ ꯅꯃꯥꯏ ꯑꯁꯨꯛ ꯌꯥꯝꯅ ꯄꯥꯛꯑꯣꯏ꯫ ꯅꯪꯅ ꯀ꯭ꯔꯣꯔꯄꯇꯤ ꯑꯃ ꯑꯣꯏꯔꯁꯨ, ꯑꯩ ꯂꯩꯔꯝꯗ꯭ꯔꯕꯗꯤꯅꯦ, ꯚꯤꯈ꯭ꯌꯥ ꯅꯤꯔꯒ ꯆꯥꯒꯅꯤ, ꯚꯤꯈ꯭ꯌꯥ ꯅꯤꯔꯒ꯫ ꯍꯩ! ꯍꯩ! ꯀꯔꯤ? ꯅꯪꯅ ꯑꯩꯉꯣꯟꯗ ꯈꯨꯠ ꯊꯥꯕ? ꯅꯪ ꯈꯪꯉꯦꯕ ꯅꯪ? ꯅꯪ ꯈꯪꯉꯦꯕ ꯅꯪ? ꯀꯩꯗꯧꯗꯣꯏꯕ? ꯅꯪ ꯀꯩꯗꯧꯗꯣꯏꯕ? ꯅꯪ ꯑꯩꯒꯤ ꯅꯨꯄꯤ ꯅꯠꯇ꯭ꯔꯣ? ꯅꯪꯅ ꯃꯇꯝ ꯄꯨꯝꯅꯃꯛꯇ ꯑꯩꯕꯨ ꯑꯁꯨꯛ ꯌꯥꯝꯅ ꯌꯦꯡꯁꯤꯜꯂꯒ ꯑꯩꯒꯤ ꯊꯕꯛ ꯈꯨꯗꯤꯡꯃꯛꯇ ꯅꯪꯅ ꯈꯨꯔꯧ ꯊꯥꯡꯉꯤ ꯃꯔꯝ ꯀꯔꯤꯒꯤꯅꯣ? ꯁꯨꯚꯝ, ꯃꯗꯨ ꯑꯩꯒꯤ ꯍꯛꯅꯦ꯫ ꯑꯩ ꯅꯪꯒꯤ ꯅꯨꯄꯤꯅꯤ꯫ ꯅꯪꯕꯨ ꯌꯦꯡꯁꯤꯟꯕ ꯑꯃꯗꯤ ꯅꯪꯅ ꯀꯔꯤ ꯇꯧꯔꯤ, ꯅꯪꯅ ꯇꯧꯔꯤꯕꯗꯨꯗ ꯑꯩꯅ ꯄꯥꯝꯗꯕ ꯀꯔꯤꯅꯣ ꯍꯥꯏꯕꯗꯣ ꯑꯩꯅ ꯅꯉꯣꯟꯗ ꯍꯥꯏꯐꯝ ꯊꯣꯛꯇ꯭ꯔꯣ? ꯃꯁꯤ ꯄꯨꯝꯅꯃꯛ ꯑꯩꯅ ꯅꯪꯒꯤ ꯅꯊꯛꯇ ꯈꯨꯝꯂꯤꯕ, ꯑꯩꯅ ꯉꯥꯡꯂꯤꯕꯁꯤꯡ ꯑꯁꯦ ꯅꯪꯅ ꯉꯥꯡꯍꯟꯕ ꯉꯥꯛꯇ ꯅꯠꯇ꯭ꯔꯣ? ꯅꯪꯅ ꯑꯔꯣꯟꯕ ꯆꯠꯊꯔꯤꯕ, ꯑꯗꯨꯒ ꯅꯥꯀꯟ ꯑꯃꯗ ꯅꯪꯅ ꯍꯨꯟꯗꯣꯛꯂꯤꯕ ꯄꯩꯁꯥ ꯃꯌꯥꯝ, ꯅꯪꯅ ꯃꯤꯅꯨꯡꯁꯤ ꯆꯥꯎꯕ ꯁꯥꯗꯨꯅ ꯅꯪꯅ ꯇꯧꯔꯤꯕꯁꯤꯡꯗꯣ ꯑꯩ ꯈꯪꯉꯣꯏꯗꯕ ꯅꯤꯡꯕ꯭ꯔꯣ? ꯑꯩ ꯂꯣꯏꯅ ꯈꯪꯉꯦ꯫ ꯅꯪꯅ ꯃꯐꯝ ꯑꯁꯤꯗ ꯑꯩꯒꯤ ꯏꯅꯥꯛꯁꯤꯗ ꯂꯩꯕ ꯄꯥꯝꯗꯕꯗꯒꯤ ꯅꯪꯅ ꯒꯧꯍꯥꯇꯤꯗꯁꯨ ꯐ꯭ꯂꯦꯠ ꯑꯃ ꯑꯩ ꯈꯪꯗꯅ ꯂꯩꯔꯒ ꯊꯝꯕ, ꯑꯗꯨꯒ ꯐ꯭ꯂꯦꯠ ꯑꯗꯨꯗ ꯅꯪꯅ ꯀꯔꯤ ꯀꯨꯝꯍꯩ ꯁꯥꯟꯅꯔꯤ ꯍꯥꯏꯕ ꯑꯩ ꯂꯣꯏꯅ ꯈꯪꯉꯤ꯫ ꯊꯕꯛ ꯑꯁꯤꯗ ꯅꯪꯒꯤ ꯃꯇꯦꯡ ꯄꯥꯡꯕ ꯀꯅꯥ ꯀꯅꯥꯅ ꯃꯇꯦꯡ ꯄꯥꯡꯉꯤ ꯑꯩ ꯂꯣꯏꯅ ꯈꯪꯉꯤ꯫ ꯍꯥꯏꯔꯨꯔꯒ ꯃꯄꯥꯟ ꯂꯝꯗꯒꯤ ꯁꯦꯀꯦꯟ ꯍꯦꯟꯒꯤ ꯒꯥꯔꯤ ꯄꯨꯔꯛꯄꯗ ꯂꯩꯐꯝ ꯂꯩꯇꯕꯗꯒꯤ ꯃꯐꯝ ꯑꯗꯨꯗ ꯂꯩꯕꯅꯤ꯫ ꯒꯥꯔꯤ ꯊꯝꯐꯝ ꯂꯩꯇꯕꯗꯒꯤ ꯒꯥꯔꯤ ꯊꯝꯅꯕꯅꯤ꯫ ꯋꯥꯍꯩ ꯑꯁꯤ ꯍꯥꯏꯔꯒ ꯅꯪꯅ ꯈꯨꯗꯣꯡꯆꯥꯕ ꯂꯧꯕ, ꯃꯐꯝ ꯑꯗꯨꯗ ꯅꯪꯅ ꯁꯥꯟꯅꯩ ꯌꯨꯅꯩꯗꯨꯅ ꯃꯁꯛ ꯈꯪꯗꯕ ꯅꯨꯄꯤ ꯀꯌꯥ, ꯑꯗꯨꯒ ꯅꯪꯅ ꯆꯠꯊꯔꯤꯕ ꯀꯔꯕꯥꯔꯗꯣ ꯑꯩ ꯂꯣꯏꯅ ꯈꯪꯕꯖꯥꯠꯅꯤ꯫ ꯑꯩ ꯃꯗꯨ ꯄꯨꯝꯅꯃꯛꯇꯣ ꯑꯔꯥꯟꯕꯅꯤ꯫ ꯅꯪꯒꯤ ꯅꯄꯨꯔꯣꯏꯕ ꯅꯪꯅ ꯃꯁꯛ ꯈꯪꯗꯦ꯫ ꯋꯥꯍꯩ ꯈꯨꯗꯤꯡꯒꯤ ꯅꯪꯅ ꯑꯩꯕꯨ ꯁꯤꯡꯅꯕ, ꯎꯁꯤꯠ ꯊꯑꯣꯏꯗꯅ ꯉꯥꯡꯕ, ꯃꯗꯣ ꯃꯇꯨꯡꯗ ꯇꯧꯒꯅꯨ꯫ ꯉꯁꯤꯅ ꯑꯔꯣꯏꯕꯅꯤ꯫ ꯑꯗꯨꯒ ꯌꯨꯝ ꯑꯁꯤꯗ ꯅꯨꯡꯁꯤ ꯆꯥꯟꯅꯅ ꯂꯩꯃꯤꯟꯅꯁꯦ ꯍꯥꯏꯔꯗꯤ ꯑꯩꯒꯤ ꯑꯅꯤꯡꯕ ꯑꯄꯥꯝꯕꯗꯁꯨ ꯌꯦꯠꯇꯅꯕ ꯍꯣꯠꯅꯧ꯫ ꯅꯪꯅ ꯅꯪꯒꯤ ꯑꯄꯣꯛꯄꯒꯤ ꯋꯥ ꯈꯔ ꯇꯥꯔꯒ ꯑꯩꯕꯨ ꯎꯁꯤꯠꯇꯕ, ꯅꯪꯅ ꯑꯩꯒꯤ ꯆꯤꯟꯊꯛꯇ ꯈꯨꯝꯂꯤꯕ ꯄꯨꯝꯅꯃꯛ ꯅꯪꯒꯤ ꯑꯄꯣꯛꯄꯅ ꯇꯥꯛꯄꯗꯒꯤ ꯄꯨꯝꯅꯃꯛꯁꯦ ꯅꯪꯅ ꯉꯝꯂꯤꯕꯅꯤ꯫ ꯑꯩ ꯊꯣꯛꯈꯤꯒꯦ꯫ ꯁꯨꯚꯝ, ꯁꯨꯚꯝ, ꯑꯃꯨꯛꯇ ꯉꯥꯏꯈꯣ꯫ ꯅꯪꯅ ꯒꯨꯋꯥꯍꯥꯇꯤꯗ ꯂꯧꯔꯤꯕ ꯐ꯭ꯂꯦꯠ ꯑꯗꯣ, ꯃꯐꯝ ꯑꯗꯨꯗ ꯅꯪꯅ ꯒꯥꯔꯤ ꯊꯝꯕ ꯑꯣꯏꯔꯕꯗꯤ ꯑꯩꯈꯣꯏꯒꯤ ꯒꯥꯔꯤ ꯑꯆꯧꯕꯁꯤ ꯄꯨꯔꯒ ꯒꯨꯋꯥꯍꯥꯇꯤꯗ ꯆꯠꯁꯤ꯫ ꯑꯩ ꯃꯐꯝ ꯑꯗꯨꯗ ꯌꯦꯡꯒꯦ꯫ ꯑꯗꯨꯒ ꯅꯪꯅ ꯇꯧꯔꯤꯕ ꯊꯕꯛꯁꯤꯡ ꯑꯗꯣ ꯅꯪ ꯂꯥꯟꯗꯦ ꯍꯥꯏꯕꯗꯣ ꯑꯩꯉꯣꯟꯗ ꯃꯌꯦꯛ ꯁꯦꯡꯅ ꯇꯥꯛꯎ꯫ ꯀꯔꯤ? ꯅꯪ ꯃꯐꯝ ꯑꯗꯨ ꯌꯦꯡꯅꯤꯡꯉꯤꯁꯤꯔꯣ? ꯑꯗꯨꯗꯤ ꯐ꯭ꯂꯥꯏꯠꯇ ꯆꯠꯁꯤꯅ, ꯑꯗꯨꯒ ꯌꯦꯡꯁꯦ꯫ ꯅꯠꯇꯦ, ꯐ꯭ꯂꯥꯏꯠꯇ ꯆꯠꯂꯣꯏ, ꯃꯈꯥꯗ ꯆꯠꯀꯗꯕꯅꯤ꯫ ꯃꯈꯥꯗ ꯆꯠꯂꯒ ꯌꯦꯡꯒꯗꯕ꯫ ꯑꯣ, ꯐꯔꯦ, ꯐꯔꯦ꯫ ꯅꯪꯅ ꯊꯥꯖꯗ꯭ꯔꯕꯗꯤ ꯆꯠꯂꯒ ꯌꯦꯡꯕ ꯌꯥꯏ꯫ ꯅꯪ ꯁꯦꯝ ꯁꯥꯗꯨꯅ ꯂꯩꯌꯨ꯫ ꯅꯪ ꯁꯦꯝ ꯁꯥꯗꯨꯅ ꯂꯩꯌꯨ ꯆꯠꯅꯅꯕꯒꯤꯗꯃꯛ꯫ ꯑꯩ ꯃꯐꯝ ꯑꯗꯨꯗꯤ ꯏꯕꯥꯅꯤꯈꯛ ꯆꯠꯄꯗꯤ ꯅꯨꯡꯉꯥꯏꯔꯣꯏ꯫ ꯑꯗꯨꯒ ꯃꯤ ꯈꯔ ꯌꯥꯎꯔꯒ ꯆꯠꯄꯅ ꯐꯅꯤ꯫ ꯅꯠꯇ꯭ꯔꯕꯗꯤ ꯍꯌꯦꯡ ꯐꯠꯇ ꯅꯨꯡꯗ ꯊꯣꯛꯑꯒ ꯑꯩꯉꯣꯟꯗ ꯇꯥꯏꯅꯔꯛꯀꯅꯤ꯫ ꯔꯥꯅꯤꯊꯥ, ꯑꯩꯅ ꯅꯪꯕꯨ ꯅꯨꯡꯁꯤꯗꯕꯗꯤ ꯅꯠꯇꯦ, ꯑꯗꯨꯕꯨ ꯅꯪꯉꯣꯟꯗ ꯑꯩꯅ ꯅꯈꯣꯏꯒꯤ ꯏꯃꯨꯡꯗꯒꯤ ꯄꯩꯁꯥ ꯄꯥꯏꯈꯠꯂꯛꯄ ꯑꯃꯗꯤ ꯅꯪꯉꯣꯟꯗꯒꯤ ꯍꯦꯟꯅ ꯑꯩꯅ ꯂꯟ ꯊꯨꯝ ꯂꯩꯔꯛꯄꯗ ꯅꯪꯅ ꯀꯜꯂꯦ꯫ ꯑꯩꯒꯤ ꯏꯄꯨꯔꯣꯏꯕ ꯅꯨꯡꯉꯥꯏꯈꯤꯗꯧꯔꯦ꯫ ꯑꯇꯣꯞꯄ ꯂꯝꯕꯤ ꯑꯃꯗ ꯆꯠꯈ꯭ꯔꯅꯤ꯫ ꯑꯇꯣꯞꯄ ꯅꯨꯄꯤ ꯑꯃ ꯁꯣꯏꯗꯅ ꯊꯤꯈꯤꯒꯅꯤ꯫ ꯅꯪꯅ ꯅꯕꯨꯛꯆꯦꯜ ꯄꯤꯛꯁꯤꯟꯕꯅ ꯑꯩꯕꯨ ꯃꯇꯝ ꯄꯨꯝꯅꯃꯛꯇ ꯌꯦꯛꯅꯕꯒꯨꯝ ꯊꯛꯁꯤ ꯈꯥꯁꯤ ꯅꯥꯏꯗꯕ ꯅꯪꯒꯤ ꯋꯥꯉꯥꯡ, ꯑꯗꯨꯒ ꯑꯩꯉꯣꯟꯗ ꯐꯥꯎꯕ ꯅꯪꯅ ꯅꯪꯒꯤ ꯂꯥꯏꯁꯦꯟꯁ ꯒꯟ ꯎꯠꯄ, ꯅꯪꯒꯤ ꯂꯥꯏꯁꯦꯟꯁ ꯒꯟ, ꯅꯪ ꯅꯁꯥꯅ ꯂꯩꯖꯕ ꯅꯪꯒꯤ ꯂꯥꯏꯁꯦꯟꯁ ꯒꯟ, ꯅꯪ ꯅꯁꯥꯒꯤ ꯑꯣꯏꯔꯦꯗꯅ꯫ ꯅꯪꯒꯤ ꯑꯄꯣꯛꯄ ꯌꯦꯡꯕ ꯇꯥꯕꯅꯤ꯫ ꯑꯩꯒꯤ ꯏꯊꯛꯇ ꯀꯔꯤ ꯏꯔꯥꯟ ꯁꯤꯅꯅꯕ ꯍꯣꯠꯅꯔꯤꯕ? ꯄ꯭ꯂꯥꯟꯒꯤ ꯃꯇꯨꯡ ꯏꯟꯅ ꯌꯦꯡꯕ ꯇꯥꯕꯅꯤ꯫ ꯁꯔ, ꯑꯝꯇ ꯆꯪꯖꯔꯒꯦ, ꯁꯔ꯫ ꯑꯣ, ꯆꯪꯉꯣ, ꯁꯟꯇꯣꯁ꯫ ꯁꯟꯇꯣꯁ, ꯅꯝꯕꯔ ꯑꯗꯨꯒꯤ ꯂꯥꯁ ꯂꯣꯀꯦꯁꯟ꯫ ꯁꯔ, ꯃꯥꯒꯤ ꯂꯥꯁ ꯂꯣꯀꯦꯁꯟꯁꯤꯗꯤ, ꯁꯔ, ꯅꯨꯃꯤꯠ ꯑꯗꯨꯒꯤ ꯅꯨꯃꯤꯗꯥꯡ ꯄꯨꯡ 8:30 ꯇꯥꯔꯛꯄ ꯃꯇꯝꯗ, ꯁꯔ, ꯃꯌꯨꯝꯗꯒꯤ ꯈꯔ ꯂꯥꯞꯊꯣꯛꯄ ꯃꯐꯝ ꯑꯃꯗ ꯃꯍꯥꯛ ꯂꯥꯁ ꯂꯣꯀꯦꯁꯟ ꯑꯣꯏꯈꯤ꯫ ꯑꯗꯨꯒ, ꯁꯔ, ꯃꯁꯤꯗꯤ ꯗꯤꯃꯥꯄꯨꯔꯔꯣꯝ ꯆꯠꯄꯒꯤ ꯂꯝꯕꯤꯔꯣꯝꯗ꯫ ꯋꯥꯠ? ꯃꯥꯅꯤ, ꯁꯔ꯫ ꯑꯗꯨꯗꯤ ꯃꯥꯗꯤ ꯀꯗꯣꯝꯗ ꯆꯠꯂꯤꯕ? ꯁꯔ, ꯃꯗꯨꯅꯤ ꯆꯤꯡꯅꯔꯤꯕꯁꯤ, ꯁꯔ꯫ ꯑꯗꯨꯒ, ꯁꯔ, ꯃꯥꯒꯤ ꯃꯄꯨꯔꯣꯏꯕ ꯁꯨꯕꯝ ꯍꯥꯏꯔꯤꯁꯦ, ꯁꯔ, ꯃꯥꯗꯤ ꯅꯨꯃꯤꯠ ꯑꯗꯨꯗ ꯄꯨꯡ 8 ꯇꯥꯗ꯭ꯔꯤꯉꯩ 7ꯀ ꯃꯤꯅꯤꯠ 45ꯗ ꯃꯌꯨꯝꯗ ꯐꯣꯟ ꯑꯁꯤ ꯑꯗꯨꯃꯛ ꯃꯗꯨꯗꯒꯤ ꯂꯥꯁ ꯂꯣꯀꯦꯁꯟ ꯑꯣꯏꯈ꯭ꯔꯦ, ꯁꯔ꯫ ꯑꯣ, ꯑꯗꯨꯗꯤ ꯃꯥꯒꯤ ꯅꯨꯄꯥꯅ ꯌꯨꯝꯗ ꯂꯩꯍꯧꯕ, ꯑꯗꯨꯒ ꯐꯣꯟ ꯃꯨꯊꯠꯂꯤꯅ ꯀꯔꯤꯒꯤ? ꯁꯔ, ꯃꯗꯨꯃꯛꯅꯤ꯫ ꯕꯦꯇ꯭ꯔꯤ ꯂꯣꯏꯕꯒꯤ ꯃꯥꯒꯤ ꯅꯨꯄꯤꯅ ꯅꯨꯃꯤꯗꯥꯡ ꯌꯨꯝꯗꯒꯤ ꯊꯣꯛꯈ꯭ꯔꯕ ꯃꯇꯨꯡ, ꯃꯍꯥꯛꯅ ꯌꯨꯝ ꯑꯗꯨꯗ ꯐꯣꯟ ꯁ꯭ꯋꯤꯆ ꯑꯣꯐ ꯇꯧꯔꯤꯁꯤ ꯍꯥꯟꯅ ꯄ꯭ꯔꯤ ꯄ꯭ꯂꯥꯟ ꯇꯧꯕꯒꯨꯝꯕ ꯁꯣꯏꯗꯅ ꯑꯣꯏꯔꯝꯕꯁꯨ ꯌꯥꯏ꯫ ꯃꯈꯣꯏꯒꯤ ꯃꯔꯤꯁꯦ ꯀꯥ ꯍꯦꯟꯅ ꯐꯩ ꯍꯥꯏꯕꯁꯤ ꯑꯄꯣꯛꯄ ꯃꯄꯥꯒꯤ ꯁ꯭ꯇꯦꯠꯃꯦꯟꯗꯗꯤ ꯍꯥꯏꯗꯦ꯫ ꯃꯆꯥꯅꯨꯄꯤꯅ ꯃꯄꯥꯝꯗ ꯂꯥꯛꯑꯒ ꯁꯥꯔꯤꯕ ꯋꯥꯔꯤ ꯑꯗꯨꯗ ꯃꯃꯥ ꯅꯨꯄꯥꯒ ꯃꯔꯤ ꯑꯐꯕ ꯂꯩꯇꯦ ꯍꯥꯏꯕꯁꯦ ꯃꯄꯥꯅ ꯍꯥꯏꯔꯝꯃꯤ꯫ ꯑꯗꯨꯒ ꯁꯨꯚꯝꯒꯤ ꯐꯣꯟ ꯑꯁꯤ ꯅꯨꯃꯤꯗꯥꯡ ꯑꯣꯟ ꯑꯗꯨꯝ ꯇꯧꯗ꯭ꯔꯕ꯭ꯔꯥ? ꯁꯥꯔ, ꯐꯣꯟ ꯑꯁꯤꯗꯒꯤꯗꯤ ꯑꯣꯟ ꯇꯧꯗ꯭ꯔꯦ꯫ ꯑꯗꯨꯕꯨ ꯁꯥꯔ, ꯍꯧꯖꯤꯛꯀꯤ ꯃꯇꯝꯗꯤ ꯃꯤ ꯑꯃꯅ ꯐꯣꯟ ꯑꯅꯤ ꯅꯠꯇ꯭ꯔ ꯑꯍꯨꯝ, ꯐꯣꯟ ꯑꯇꯣꯞꯄ ꯑꯃꯅ ꯅꯨꯃꯤꯗꯥꯡ ꯑꯣꯄꯔꯦꯠ ꯇꯧꯔꯝꯒꯗ꯭ꯔꯥ? ꯑꯦꯅꯤꯋꯦ, ꯑꯗꯨ ꯑꯣꯏꯔꯕꯗꯤ ꯁꯟꯇꯣꯁ, ꯑꯁꯨꯝꯅ ꯇꯧ꯫ ꯔꯥꯅꯤꯇꯥꯒꯤ ꯅꯝꯕꯔꯗ ꯑꯇꯣꯞꯄ ꯅꯝꯕꯔ ꯑꯃ, ꯍꯥꯏꯕꯗꯤ ꯁꯨꯚꯝꯒꯤ ꯑꯇꯣꯞꯄ ꯅꯝꯕꯔ ꯑꯃꯅ ꯀꯣꯜ ꯇꯧꯔꯛꯈꯤꯕ ꯂꯩꯕ꯭ꯔꯥ ꯍꯥꯏꯕꯗꯨ ꯌꯦꯡꯉꯨ꯫ ꯑꯗꯨꯒ ꯍꯥꯏꯔꯤꯕ ꯅꯝꯕꯔꯗꯨ ꯑꯦꯛꯇꯤꯚ ꯑꯣꯏꯅ ꯑꯍꯤꯡꯗ ꯑꯃꯨꯛ ꯑꯇꯣꯞꯄ ꯃꯤꯒ ꯄꯥꯎ ꯐꯥꯎꯗꯣꯛ ꯐꯥꯎꯖꯤꯟ ꯇꯧꯕꯒꯤ ꯃꯗꯨ ꯌꯥꯎꯕ꯭ꯔꯥ ꯍꯥꯏꯕꯗꯨ ꯃꯗꯨ ꯀ꯭ꯔꯣꯁ ꯃꯦꯆꯤꯡꯗ ꯑꯝꯇ ꯌꯦꯡꯉꯨ꯫ ꯐꯒꯅꯤ ꯁꯥꯔ꯫ ꯑꯗꯨꯒ ꯈ꯭ꯋꯥꯏꯗꯒꯤ ꯂꯨꯔꯤꯕꯁꯦ, ꯍꯧꯖꯤꯛ ꯐꯥꯎꯕꯗ ꯔꯥꯅꯤꯇꯥꯒꯤ ꯃꯁꯥ ꯐꯪꯗ꯭ꯔꯤ꯫ ꯍꯥꯏꯕꯗꯤ ꯁꯤꯕ ꯑꯣꯏꯔꯒꯁꯨ ꯑꯁꯤꯕ ꯃꯁꯥ, ꯅꯠꯇ꯭ꯔꯒꯅ ꯃꯐꯝ ꯑꯁꯤ ꯊꯥꯗꯣꯛꯇꯨꯅ ꯑꯇꯣꯞꯄ ꯃꯐꯝ ꯑꯃꯗ ꯆꯠꯈ꯭ꯔꯕ꯭ꯔꯥ? ꯁꯥꯔ, ꯃꯥꯅ ꯗꯤꯃꯥꯄꯨꯔ ꯂꯝꯕꯤꯔꯣꯝꯗ ꯐꯣꯟꯁꯤ ꯑꯣꯐ ꯇꯧꯗꯨꯅ ꯂꯩꯈꯤꯕꯁꯤꯅ ꯁꯥꯔ, ꯃꯐꯝ ꯑꯁꯤꯗꯒꯤ ꯒꯥꯔꯤꯒ ꯇꯧꯔꯒ ꯑꯇꯣꯞꯄ ꯃꯤ ꯑꯃꯒ ꯑꯦꯛꯁꯇ꯭ꯔꯥ ꯃꯦꯔꯤꯇꯦꯜ ꯑꯦꯐꯤꯌꯔꯁ꯫ ꯅꯣ, ꯅꯣ, ꯁꯟꯇꯣꯁ꯫ ꯏꯃꯨꯡ ꯃꯅꯨꯡꯗ ꯍꯥꯏꯔꯝꯂꯤꯕ ꯋꯥꯐꯝ ꯑꯗꯨꯒꯗꯤ ꯃꯦꯔꯤꯇꯦꯜ ꯑꯦꯐꯤꯌꯔꯁꯀ ꯃꯥꯟꯗꯦ꯫ ꯃꯆꯥꯅꯨꯄꯤꯅ ꯐꯠꯇꯕꯒꯤ ꯃꯑꯣꯡ ꯑꯣꯏꯔꯗꯤ ꯃꯄꯥꯅ ꯁꯣꯏꯗꯅ ꯋꯥꯔꯤ ꯁꯥꯔꯝꯒꯅꯤ ꯈꯜꯂꯤ꯫ ꯍꯧꯖꯤꯛ ꯂꯩꯔꯤꯕ ꯋꯥꯐꯝꯁꯤꯗꯤ ꯃꯆꯥꯅꯨꯄꯤꯅ ꯃꯥꯒꯤ ꯅꯨꯄꯥꯕꯨ ꯊꯥꯖꯗꯕꯒꯤ ꯃꯑꯣꯡ꯫ ꯃꯔꯝ ꯑꯁꯤꯅ ꯔꯥꯅꯤꯇꯥꯅ ꯃꯄꯨꯔꯣꯏꯕ ꯍꯨꯟꯗꯣꯛꯑꯒ ꯀꯩꯗꯧꯉꯩꯗ ꯆꯠꯂꯣꯏ꯫ ꯑꯩꯈꯣꯏꯒꯤ ꯏꯟꯐꯣꯔꯃꯔ ꯊꯥꯗꯧ꯫ ꯃꯄꯨꯔꯣꯏꯕ ꯁꯨꯚꯝ ꯀꯗꯥꯏꯗꯒꯤ ꯀꯗꯥꯏꯗ ꯆꯠꯂꯦ ꯍꯥꯏꯕꯗꯨ ꯌꯦꯡꯉꯨ꯫ ꯍꯧꯖꯤꯛ ꯐꯥꯎꯕꯗ ꯃꯥꯒꯤ ꯅꯨꯄꯤ ꯃꯥꯡꯉꯒ ꯅꯨꯄꯤ ꯃꯥꯡꯉꯦ ꯍꯥꯏꯗꯨꯅ ꯃꯍꯥꯛꯅ ꯀꯝꯄ꯭ꯂꯦꯟ ꯃꯐꯝ ꯑꯁꯤꯗ ꯇꯧꯕ ꯂꯥꯛꯇ꯭ꯔꯒ ꯅꯨꯄꯤꯗꯨꯒꯤ ꯑꯄꯣꯛꯄ ꯃꯄꯥꯅ ꯂꯥꯛꯂꯤꯕꯒꯤ ꯃꯔꯝ ꯑꯁꯤꯁꯨ ꯌꯥꯝꯅ ꯂꯨꯕ ꯋꯥꯐꯝ ꯑꯃꯅꯤ꯫ ꯃꯔꯛ ꯑꯁꯤꯗ ꯃꯤ ꯊꯥꯗꯣꯛꯑꯒ ꯃꯥꯒꯤ ꯑꯦꯛꯇꯤꯚꯤꯇꯤꯁ ꯌꯦꯡꯉꯨ꯫ ꯀꯗꯥꯏꯗꯒꯤ ꯀꯗꯥꯏꯗ ꯆꯠꯂꯤ, ꯀꯗꯥꯏꯗꯒꯤ ꯀꯗꯥꯏꯗ ꯃꯍꯥꯛꯀꯤ ꯊꯕꯛꯁꯤꯡ ꯇꯧꯏ, ꯑꯗꯨꯒ ꯃꯍꯥꯛ ꯒꯥꯔꯤ ꯁꯦꯀꯦꯟ ꯍꯦꯟ ꯌꯣꯜꯂꯤ ꯍꯥꯏꯕꯁꯤꯅꯤ꯫ ꯑꯆꯧꯕ ꯒꯥꯔꯤꯒꯤ ꯐꯦꯛꯇꯔꯤ ꯑꯃꯁꯨ ꯂꯩ꯫ ꯃꯗ ꯃꯍꯥꯛꯀꯤ ꯃꯤ ꯋꯥꯠꯇꯅ ꯂꯩ ꯍꯥꯏꯔꯤ꯫ ꯃꯥꯒꯤ ꯅꯨꯄꯤꯅ ꯃꯥꯡꯈ꯭ꯔꯒ ꯃꯍꯥꯛꯅ ꯊꯕꯛ ꯇꯧꯗꯨꯅ ꯑꯗꯨꯝ ꯂꯩꯊꯣꯛꯂꯕꯗꯤ ꯅꯨꯄꯤꯁꯤ ꯁꯤꯔꯕꯁꯨ ꯆꯪꯉꯕꯁꯨ ꯃꯉꯣꯟꯗ ꯀꯔꯤꯃꯠꯇ ꯗꯔꯀꯥꯔ ꯂꯩꯇꯦ ꯍꯥꯏꯕꯅꯤ꯫ ꯑꯦꯅꯤꯋꯦ, ꯍꯧꯖꯤꯛ ꯑꯩꯈꯣꯏꯅ ꯌꯦꯡꯒꯗꯕꯁꯤ ꯁꯨꯚꯝ, ꯃꯍꯥꯛꯀꯤ ꯑꯦꯛꯇꯤꯚꯤꯇꯤꯁ ꯌꯦꯡꯒꯗꯕꯅꯤ꯫ ꯁꯥꯔ, ꯑꯝꯇ ꯆꯪꯖꯔꯛꯀꯦ, ꯁꯥꯔ꯫ ꯀꯩꯗꯧꯔꯦ, ꯒꯥꯡꯃꯩ? ꯁꯥꯔ, ꯁꯤꯒꯤ ꯁꯣꯁꯤꯌꯦꯜ ꯃꯦꯗꯤꯌꯥꯗ ꯁꯤꯗ ꯅꯨꯄꯤ ꯑꯃ ꯌꯥꯎꯕꯁꯦ, ꯁꯥꯔ, ꯌꯦꯡꯕꯤꯌꯨ, ꯁꯥꯔ꯫ ꯀꯔꯤꯅꯣ ꯁꯤꯗꯤ? ꯑꯣ, ꯅꯨꯄꯤ ꯑꯁꯤꯕ ꯑꯃ ꯐꯪꯂꯦ꯫ ꯃꯃꯥꯏꯗꯤ ꯃꯁꯛ ꯈꯪꯗ꯭ꯔꯦ꯫ ꯑꯣ ꯃꯥꯏ ꯒꯣꯗ꯫ ꯑꯗꯨꯒ ꯅꯣꯡꯃꯩ ꯃꯔꯨ ꯃꯔꯤ, ꯃꯁꯥꯗ ꯅꯣꯡꯃꯩ ꯃꯔꯨ ꯃꯔꯤ ꯄꯥꯜꯂꯦ ꯍꯥꯏꯔꯤ꯫ ꯑꯗꯨꯗꯤ ꯁꯤꯗꯤ ꯀꯔꯝꯕ ꯄꯨꯂꯤꯁ ꯁ꯭ꯇꯦꯁꯟ ꯑꯣꯏ? ꯁꯤꯒꯤ ꯃꯐꯝꯁꯤꯒ ꯍꯥꯏꯔꯗꯤ, ꯁꯟꯇꯣꯁ꯫ ꯁꯔ, ꯁꯤꯗꯤ ꯁꯔ ꯑꯥꯏ.ꯕꯤ. ꯃꯉꯥꯡꯒꯤ ꯃꯥꯒꯤ ꯑꯦꯔꯤꯌꯥꯅꯤ꯫ ꯑꯣ, ꯑꯗꯨꯗꯤ ꯑꯥꯏ.ꯕꯤ. ꯃꯉꯥꯡꯗ ꯀꯣꯜ ꯑꯝꯇ ꯇꯧ꯫ ꯅꯨꯄꯤꯗꯨꯒꯤ ꯑꯁꯤꯕ ꯍꯛꯆꯥꯡꯗꯨ ꯄꯣꯠꯂꯣꯏ ꯊꯣꯛꯈ꯭ꯔꯕ꯭ꯔꯥ, ꯅꯠꯇ꯭ꯔꯒ ꯃꯣꯔꯒꯇ ꯂꯩꯔꯤꯕ꯭ꯔꯥ, ꯀꯗꯥꯏꯗ ꯂꯩꯔꯤ ꯍꯥꯏꯕꯗꯨ꯫ ꯃꯁꯛ ꯈꯪꯗ꯭ꯔꯕꯁꯨ ꯅꯨꯄꯤ ꯑꯁꯤꯅ ꯐꯪꯂꯤꯕ ꯅꯨꯃꯤꯠ ꯑꯁꯤꯒ ꯔꯥꯅꯤꯇꯥꯅ ꯌꯨꯝꯗꯒꯤ ꯊꯣꯛꯈꯤꯕꯗꯒꯤ ꯊꯤꯕ ꯈꯪꯗ꯭ꯔꯤꯕ ꯅꯨꯃꯤꯠ ꯑꯁꯤꯒ ꯆꯞ ꯆꯥꯅꯔꯦ꯫ ꯑꯗꯨ ꯑꯣꯏꯔꯕꯗꯤ, ꯁꯟꯇꯣꯁ, ꯀꯣꯜ ꯇꯧꯔꯕ꯭ꯔꯥ? ꯁꯔ, ꯁꯤꯗ ꯂꯩꯔꯦ, ꯐꯣꯟ ꯄꯥꯏꯔꯦ꯫ ꯍꯜꯂꯣ ꯁꯔ, ꯑꯩ ꯏꯟꯁꯄꯦꯛꯇꯔ ꯇꯌꯥꯏꯅꯤ꯫ ꯀꯔꯤ ꯇꯧꯔꯒꯦ ꯍꯩ? ꯐꯣꯟꯒ ꯇꯧꯔꯛꯏꯁꯤꯕꯣ? ꯀꯔꯤꯅꯣ, ꯑꯩ ꯃꯅꯥ ꯄꯤꯅꯤ ꯀꯥꯏꯅ ꯍꯥꯏꯔꯕ꯭ꯔꯣꯅꯦ? ꯑꯁꯤꯕ ꯑꯃ, ꯀꯔꯤꯅꯣ ꯑꯩꯈꯣꯏꯅ ꯈꯨꯜꯂꯨꯕꯗꯣ? ꯍꯧꯖꯤꯛ ꯀꯅꯥꯝꯇ ꯀ꯭ꯂꯦꯝꯁꯨ ꯇꯧꯗ꯭ꯔꯤ꯫ ꯀꯔꯤꯅꯣ, ꯑꯩꯈꯣꯏ ꯃꯅꯥ ꯄꯤꯅꯤ ꯀꯥꯏꯅ ꯍꯥꯏꯔꯕ꯭ꯔꯣꯅꯦ? ꯁꯔ, ꯑꯗꯣꯝꯅ ꯐꯪꯕꯤꯔꯤꯕ ꯅꯨꯃꯤꯠ ꯑꯁꯤꯗ ꯅꯨꯄꯤꯗꯨꯒꯤ ꯃꯅꯥꯛꯇ ꯀꯔꯤ ꯀꯔꯤ ꯄꯣꯠꯂꯝꯁꯤꯡ ꯂꯩꯔꯝꯕꯒꯦ? ꯑꯩ, ꯀꯔꯤꯁꯨ ꯂꯩꯇꯦꯅ ꯍꯩ꯫ ꯃꯃꯥꯏꯗꯨ ꯃꯩ ꯊꯥꯗꯣꯛꯑꯝꯃꯦ, ꯕ꯭ꯂꯨ ꯂꯦꯝ ꯍꯥꯏꯕ ꯀꯔꯤꯅꯣ, ꯕ꯭ꯂꯨ ꯂꯦꯝ ꯍꯥꯏꯕ꯭ꯔꯥ ꯀꯩꯅꯣ, ꯑꯗꯨꯅ ꯀꯥꯝꯃꯦꯔꯒ ꯄꯨꯡꯀꯥ ꯀꯥꯔ ꯃꯃꯥꯏꯗꯨ ꯊꯝꯃꯝꯃꯦ꯫ ꯀꯔꯤꯅꯣ, ꯅꯨꯄꯤꯗꯨꯒꯤ ꯁꯑꯣꯡ ꯁꯥꯗꯥꯗꯨꯗꯤ ꯃꯁꯛ ꯐꯖꯕꯗꯤ ꯃꯥꯜꯂꯤꯅ ꯍꯩ꯫ ꯑꯗꯣ ꯀꯔꯤꯅꯣ, ꯅꯣꯡꯃꯩ ꯃꯔꯨ ꯃꯔꯤ ꯄꯥꯜꯂꯦ ꯈꯣꯠꯂꯦꯅ ꯗꯣꯛꯇꯔꯅ ꯂꯣꯏꯅ ꯀꯔꯤꯅꯣ, ꯃꯊꯤꯕꯣꯡ ꯃꯔꯤꯕꯣꯡ ꯀꯥꯏꯗꯨ ꯀꯔꯤꯅꯣ ꯂꯣꯏ ꯍꯣꯠꯇꯅ ꯈꯣꯠꯇꯅ ꯌꯦꯡꯉ ꯃꯥꯜꯂꯦꯅꯦ ꯍꯩ꯫ ꯃꯗꯨꯒꯤ ꯔꯤꯄꯣꯔꯠ ꯀꯥꯏꯗꯨ ꯂꯣꯏꯅ ꯂꯩꯔꯦꯅꯦ꯫ ꯁꯔ, ꯌꯥꯝꯅ ꯐꯔꯦ꯫ ꯑꯩꯈꯣꯏ ꯃꯐꯝ ꯑꯗꯨꯗ ꯏꯃꯨꯡ ꯃꯅꯨꯡꯒꯤ ꯃꯤꯑꯣꯏꯒ ꯂꯥꯛꯅꯅꯕ ꯍꯣꯠꯅꯒꯦ꯫ ꯑꯁ, ꯌꯥꯏꯅꯦ ꯍꯦ ꯏꯕꯨꯡꯉꯣ꯫ ꯀꯔꯤꯅꯣ, ꯆꯠ ꯂꯥꯛꯇꯣꯔꯗꯤ ꯁꯠ ꯁꯠ ꯂꯥꯛꯑꯣꯅꯦ ꯍꯦ꯫ ꯃꯣꯏꯒꯤ ꯃꯁꯥꯗꯨ ꯀꯔꯤꯅꯣ, ꯃꯣꯏ ꯃꯤꯔꯦꯟ ꯁꯪꯗ ꯂꯩꯔꯦ ꯍꯥꯏꯕꯅꯤꯅ, ꯃꯁꯛ ꯈꯪꯗ꯭ꯔꯗꯤ ꯈꯔ ꯂꯩꯔꯗꯤ ꯄꯣꯠꯂꯣꯏ ꯊꯣꯛꯀꯦ ꯑꯃꯨꯛ ꯍꯥꯏꯔꯛꯑꯅꯤ꯫ ꯐꯅꯤ, ꯐꯅꯤ ꯁꯔ, ꯑꯩꯈꯣꯏ ꯑꯊꯨꯕ ꯃꯇꯝꯗ ꯂꯥꯛꯅꯕ ꯇꯧꯔꯒꯦ꯫ ꯑꯁ, ꯀꯔꯤꯅꯣ ꯁꯔ, ꯃꯁꯤꯒꯤ ꯄꯨꯂꯤꯁꯁꯤꯅ ꯍꯔꯥꯎꯔꯤꯔꯥ ꯅꯨꯡꯉꯥꯏꯔꯤꯔꯥ ꯀꯔꯤꯅꯣ ꯃꯇꯥꯡ ꯆꯥꯗꯦ ꯃꯥꯒꯤ꯫ ꯀꯔꯤꯅꯣ ꯁꯤꯗꯒꯤ ꯁꯨꯡꯍꯦꯟ ꯍꯦꯟꯗꯕꯁꯤ ꯁꯔ? ꯃꯥꯁꯤꯕꯨ ꯍꯔꯥꯎꯔꯤꯔꯥ ꯀꯔꯤꯅꯣ ꯃꯥꯅ ꯇꯧꯕꯁꯤꯕꯣ? ꯒꯥꯡꯃꯩ, ꯃꯤ ꯃꯁꯥꯒꯤꯅꯤ꯫ ꯌꯥꯝꯅ ꯆꯝꯖꯕ ꯑꯍꯜꯅꯤ꯫ ꯑꯦꯅꯤꯋꯦ, ꯃꯐꯝ ꯑꯗꯨꯗ ꯑꯩꯈꯣꯏ ꯆꯠꯂꯒ ꯃꯗꯨꯒꯤ ꯗꯤꯇꯦꯜꯁ, ꯃꯥꯒꯤ ꯃꯐꯤ ꯃꯔꯣꯟ ꯄꯨꯝꯅꯃꯛꯇꯣ ꯄꯨꯂꯤꯁꯇ ꯂꯩꯔꯝꯒꯅꯤ꯫ ꯑꯗꯨꯒ ꯃꯣꯔꯒꯇ ꯆꯠꯂꯒ ꯏꯃꯨꯡ ꯃꯅꯨꯡꯒꯤ ꯄꯥꯎ ꯄꯤꯔꯒ ꯑꯁꯤꯕ ꯃꯁꯥꯗꯨ ꯔꯥꯅꯤꯇꯥꯒꯤꯔꯥ ꯍꯥꯏꯕꯗꯣ ꯃꯈꯣꯏꯒꯤ ꯃꯄꯥꯗ ꯄꯥꯎ ꯄꯤꯀꯣ, ꯁꯟꯇꯣꯁ꯫ ꯐꯅꯤ ꯁꯔ꯫ ꯑꯗꯨꯒ ꯃꯐꯝ ꯑꯗꯨꯗ ꯄꯨꯔꯒ ꯆꯠꯁꯤ꯫ ꯑꯗꯨꯒ ꯑꯩꯅ ꯍꯥꯏꯈꯤꯕ ꯁꯨꯕꯝ, ꯃꯍꯥꯛꯀꯤ ꯑꯦꯛꯇꯤꯚꯤꯇꯤꯁ ꯃꯨꯟꯅ ꯌꯦꯡꯁꯤꯜꯂꯨ꯫ ꯃꯍꯥꯛ ꯀꯔꯤ ꯀꯔꯤ ꯇꯧꯔꯤ ꯍꯥꯏꯕꯗꯣ ꯑꯩꯈꯣꯏ ꯈꯪꯅꯕ ꯍꯣꯠꯅꯒꯗꯕꯅꯤ꯫ ꯍꯧꯖꯤꯛ ꯐꯥꯎꯕꯗ ꯃꯍꯥꯛꯅ ꯃꯍꯥꯛꯀꯤ ꯅꯨꯄꯤꯕꯨ ꯃꯐꯝ ꯈꯪꯗꯅ ꯂꯩꯔꯒ ꯑꯩꯈꯣꯏꯗ ꯔꯤꯄꯣꯔꯠ ꯑꯃꯠꯇ ꯄꯤꯗꯕ, ꯃꯐꯝ ꯑꯁꯤꯗ ꯂꯥꯛꯇꯕ, ꯂꯣꯏꯅꯅ ꯔꯥꯅꯤꯇꯥꯒꯤ ꯃꯄꯥꯅ ꯍꯥꯏꯔꯝꯂꯤꯕ ꯋꯥꯐꯝꯁꯤꯡ ꯑꯗꯨꯒꯗꯤ ꯑꯩꯈꯣꯏꯅ ꯆꯤꯡꯅꯕ ꯌꯥꯝꯅ ꯂꯩ꯫ ꯑꯁꯦꯡꯕ ꯈꯪꯅꯅꯕ ꯍꯣꯠꯅꯁꯤ꯫ ꯀꯝ ꯑꯣꯟ, ꯈꯔ ꯊꯨꯅ ꯑꯩꯈꯣꯏ ꯆꯠꯅꯅꯕ ꯇꯧꯁꯤ꯫ ꯐꯒꯅꯤ, ꯁꯔ꯫ ꯂꯥꯛꯂꯦ, ꯂꯥꯛꯂꯦ꯫ ꯏꯔꯝꯗꯝ ꯑꯁꯤꯗ ꯂꯩꯔꯤꯕ ꯌꯨꯊꯁꯤꯡꯕꯨ ꯊꯕꯛ ꯁꯨꯕꯒꯤ ꯍꯩꯅꯕꯤ ꯊꯝꯕꯗ ꯌꯨꯊꯁꯤꯡꯕꯨ ꯃꯤꯀꯞ ꯊꯣꯛꯍꯜꯂꯁꯤ꯫ ꯅꯤꯡꯊꯦꯝ